ꯈꯣꯏꯔꯦꯟ ꯅꯤꯡꯊꯧꯅ ꯈꯨꯂꯦꯜ ꯂꯝꯗꯝ ꯑꯗꯣ ꯃꯕꯨꯛ ꯃꯔꯥ ꯇꯞꯅ ꯏꯪꯅ ꯄꯥꯟꯗꯨꯅ ꯂꯩꯔꯤꯉꯩ ꯃꯇꯝ ꯑꯃꯅꯤ꯫ ꯈꯣꯏꯔꯦꯟ ꯅꯤꯡꯊꯧ ꯑꯁꯤ ꯌꯥꯝꯅ ꯃꯇꯤꯛ ꯃꯊꯧꯅꯥ ꯂꯩꯕ ꯑꯃꯗꯤ ꯌꯥꯝꯅ ꯆꯝꯖꯕ, ꯑꯆꯝꯕ ꯄꯨꯟꯁꯤꯕꯨ ꯄꯥꯝꯖꯕ ꯅꯤꯡꯊꯧ ꯄꯥꯈꯪ ꯑꯃꯅꯤ꯫ ꯈꯨꯟ ꯑꯗꯨꯒꯤ ꯃꯇꯥꯏ ꯑꯣꯏꯔꯞꯅ ꯌꯨꯝ ꯑꯃꯈꯛ ꯂꯩ꯫ ꯌꯨꯝ ꯑꯗꯨꯗ ꯂꯩꯔꯤꯕ ꯑꯁꯦ ꯃꯈꯣꯏ ꯅꯨꯄꯤ ꯃꯃꯥ ꯃꯆꯥ ꯑꯅꯤꯇꯅꯤ꯫ ꯁꯈꯤ ꯑꯃꯗꯤ ꯁꯅꯥ, ꯃꯈꯣꯏ ꯑꯅꯤꯇ ꯂꯩꯖꯕ ꯌꯨꯝꯅꯤ꯫ ꯁꯈꯤꯒꯤ ꯃꯄꯨꯔꯣꯏꯕ ꯀꯨꯟꯖꯣ ꯑꯁꯤ ꯂꯥꯏꯕꯛ ꯊꯤꯕ ꯊꯧꯗꯣꯛ ꯑꯃꯗꯒꯤ ꯂꯩꯈꯤꯔꯝꯗꯦ꯫ ꯃꯗꯨꯗꯒꯤ ꯁꯈꯤꯅ ꯑꯉꯝ ꯑꯉꯝꯕ ꯊꯕꯛ ꯀꯌꯥ ꯑꯃ ꯁꯨꯕ ꯅꯣꯝꯕ ꯇꯧꯗꯨꯅ ꯃꯆꯥꯅꯨꯄꯤ ꯑꯁꯤꯕꯨ ꯆꯥꯎꯅꯕ ꯌꯣꯛꯂꯛꯄꯅꯤ꯫ ꯁꯈꯤ ꯑꯌꯨꯛ ꯑꯌꯨꯛꯀꯤ ꯃꯇꯝꯗꯅ ꯌꯨꯝꯗ ꯑꯣꯏꯅ ꯇꯟ ꯆꯥ ꯕꯣꯔꯥꯒꯤ ꯑꯣꯏꯅ ꯁꯪ ꯃꯆꯥ ꯑꯃ ꯁꯥꯔꯗꯨꯅ ꯐꯝꯃꯤ꯫ ꯑꯗꯨꯒ ꯅꯨꯡꯊꯤꯜ ꯅꯨꯃꯤꯠ ꯇꯥꯔꯛꯂꯕ ꯃꯇꯝꯗꯅ ꯈꯔꯦꯟ ꯃꯆꯥꯗ ꯍꯦꯛ ꯍꯦꯛ ꯍꯦꯟꯖꯥꯡ ꯅꯥꯄꯤ ꯌꯣꯟꯕ ꯊꯣꯛꯂꯛꯂꯝꯃꯤ꯫ ꯑꯗꯨꯝ ꯇꯧꯅ ꯃꯆꯥꯅꯨꯄꯤ ꯑꯁꯤꯕꯨ ꯌꯥꯝꯅ ꯋꯥꯅ ꯌꯣꯛꯂꯛꯄꯅꯤ꯫ ꯍꯧꯖꯤꯛꯇꯤ ꯁꯅꯥꯁꯨ ꯆꯥꯎꯕ ꯃꯄꯨꯡ ꯃꯔꯩ ꯐꯥꯔꯦ꯫ ꯑꯗꯨꯅ ꯃꯃꯥ ꯁꯈꯤꯒꯤ ꯊꯕꯛꯁꯤꯡꯗ ꯃꯇꯦꯡ ꯌꯥꯝꯅ ꯆꯥꯎꯅ ꯄꯥꯡꯂꯤ꯫ ꯑꯌꯥꯝꯕ ꯊꯕꯛ ꯃꯀꯨꯞ ꯃꯇꯥꯁꯤꯡꯗꯤ ꯃꯥꯅ ꯂꯣꯏꯅ ꯍꯩꯔꯦ꯫ ꯁꯈꯤꯒꯤ ꯃꯆꯥꯅꯨꯄꯤ ꯁꯅꯥ ꯑꯁꯦ ꯃꯁꯛ ꯃꯇꯧꯗ ꯋꯥꯠꯇꯕꯤ ꯅꯨꯄꯤ ꯃꯆꯥ ꯑꯃ ꯍꯥꯏꯕꯗꯣ ꯑꯣꯏꯔꯝꯃꯤ꯫ ꯃꯥꯒ ꯂꯣꯏꯅ ꯇꯤꯟꯅꯔꯤꯕ ꯃꯇꯥꯔꯣꯏꯁꯤꯡ ꯑꯗꯨꯒ ꯌꯦꯡꯅꯔꯨꯔꯗꯤ ꯁꯅꯥꯅ ꯄꯨꯝꯍꯦꯟ ꯍꯦꯜꯂꯤꯕ ꯑꯁꯦ꯫ ꯑꯗꯨꯝ ꯑꯣꯏꯅꯃꯛ ꯁꯅꯥ ꯃꯇꯝ ꯂꯩꯕ ꯈꯤꯕꯤꯛꯇ ꯄꯣꯡꯊꯣꯛꯄ ꯆꯥꯎꯊꯣꯛꯄ ꯍꯥꯏꯕꯗꯣ ꯃꯁꯥꯗ ꯑꯃꯠꯇ ꯂꯣꯏꯅꯗꯦ꯫ ꯊꯛꯁꯤ ꯈꯥꯁꯤ ꯌꯥꯝꯅ ꯈꯪꯕꯤ ꯅꯨꯄꯤ ꯃꯆꯥ ꯑꯃꯅꯤ ꯁꯅꯥ ꯑꯁꯦ꯫ ꯑꯗꯨꯒ ꯁꯅꯥꯒꯤ ꯐꯖꯕ ꯑꯃꯗꯤ ꯅꯤꯡꯊꯤꯕ ꯃꯇꯧꯗ ꯉꯥꯎꯅꯕ ꯅꯨꯄꯥ ꯄꯥꯈꯪ ꯃꯆꯥ ꯈꯔꯁꯨ ꯂꯩꯇꯕ ꯅꯠꯇꯦ ꯈꯨꯜ ꯂꯩꯀꯥꯏ ꯑꯗꯨꯗ꯫ ꯑꯍꯤꯡꯒꯤ ꯃꯇꯝꯅꯤ꯫ ꯁꯈꯤ ꯑꯃꯗꯤ ꯃꯆꯥ ꯁꯅꯥ ꯃꯈꯣꯏ ꯑꯅꯤꯗꯣ ꯆꯥꯛ ꯏꯁꯤꯡ ꯎꯅꯕ ꯂꯣꯏꯔꯗꯨꯅ ꯐꯝꯂꯒ ꯋꯥꯔꯤ ꯋꯥꯇꯥꯏ ꯇꯧꯔꯝꯃꯤ꯫ ꯁꯈꯤꯅ, "ꯏꯕꯦꯝꯃ ꯁꯅꯥ, ꯏꯃꯥꯅ ꯅꯍꯥꯟ ꯄꯨꯔꯛꯄ ꯍꯋꯥꯏ ꯃꯄꯨꯝꯁꯤꯡꯗꯣ ꯂꯩꯔꯤꯕ꯭ꯔꯣ? ꯃꯪꯒꯜꯁꯤꯡꯗꯣ?" ꯁꯅꯥꯁꯨ ꯈꯨꯝꯃꯤ, "ꯑꯣꯏ ꯂꯩꯔꯤꯌꯦ ꯏꯃꯥ, ꯈꯥꯎꯗ ꯑꯗꯨꯝ ꯌꯥꯎꯗꯨꯅ ꯂꯩꯔꯤꯅꯤ, ꯃꯆꯤ ꯂꯦꯡꯗꯕꯅꯦ꯫" "ꯑꯣ ꯑꯣ, ꯑꯗꯨꯗꯤ ꯐꯔꯦ꯫ ꯀꯗꯥꯏ, ꯅꯪ ꯑꯃꯨꯛꯇ ꯂꯧꯊꯣꯔꯛꯑꯣ꯫ ꯀꯗꯥꯏꯗ ꯊꯝꯒꯦ ꯅꯪꯕꯨ ꯃꯗꯣ?" "ꯏꯃꯥ, ꯇꯨꯝꯐꯝ ꯀꯥꯒꯤꯅꯦ ꯎꯄꯨꯗꯨꯗ ꯊꯝꯈꯤꯕꯅꯤ꯫ ꯍꯣꯏ, ꯅꯆꯥꯅꯦ ꯄꯨꯊꯣꯛꯆꯔꯛꯀꯦ꯫ ꯑꯗꯣ ꯏꯃꯥ, ꯀꯔꯤ ꯇꯧꯗꯣꯏꯅꯣ ꯍꯧꯖꯤꯛ ꯅꯨꯃꯤꯗꯥꯡꯁꯤꯗ? ꯃꯗꯨ ꯍꯪꯂꯤꯁꯤꯕꯨ ꯏꯃꯥꯅ?" ꯁꯈꯤꯅ, "ꯑꯇꯩꯒꯤ ꯅꯠꯇꯦꯅꯦꯍꯦ, ꯍꯧꯖꯤꯛ ꯏꯃꯥꯅꯅꯦ ꯃꯗꯨ ꯇꯤꯡꯁꯤꯜꯂꯝꯂꯒꯦ ꯇꯧꯅꯤꯅꯦ꯫ ꯍꯌꯦꯡ ꯅꯨꯃꯤꯠꯇꯤꯅꯦ ꯄꯣꯠꯐꯝ ꯐꯝꯕꯗ ꯇꯟꯒ ꯄꯥꯅꯕ ꯍꯋꯥꯏꯗꯣ ꯎꯇꯤ ꯑꯣꯏꯅ ꯊꯣꯡꯅꯕ ꯇꯧꯒꯦꯅ ꯏꯃꯥꯅ ꯑꯗꯨꯝ ꯈꯟꯕ꯫" "ꯑꯣ, ꯑꯗꯨꯒꯤ ꯑꯣꯏꯔꯦ꯫ ꯍꯣꯏ ꯏꯃꯥ, ꯑꯗꯨꯗꯤ ꯌꯥꯏꯌꯦ, ꯇꯤꯡꯁꯤꯜꯂꯁꯦ ꯑꯗꯨꯗꯤ꯫" "ꯏꯃꯥ, ꯑꯗꯨꯝ ꯐꯝꯂꯝꯃꯨꯀꯣ, ꯑꯩꯅ ꯑꯗꯨꯝ ꯇꯤꯡꯁꯤꯜꯂꯝꯃꯒꯦ꯫" "ꯍꯣ ꯍꯣ, ꯇꯧꯔꯣ ꯇꯧꯔꯣ, ꯏꯆꯥꯅ ꯊꯣꯛꯄꯗꯨꯗꯤ꯫ ꯇꯤꯡꯂꯤꯉꯩꯗꯅꯦ ꯈꯔ ꯌꯥꯝ ꯇꯤꯡꯁꯤꯜꯂꯨꯀꯣ꯫ ꯏꯃꯥꯒꯤ ꯁꯅꯥ, ꯅꯪꯒꯤ ꯈꯖꯤꯛ ꯈꯔꯥꯛ ꯆꯤꯔꯤ ꯆꯥꯔꯥ ꯇꯧꯕꯗꯣ ꯇꯧꯒꯅꯨ꯫" "ꯍꯣꯏ ꯏꯃꯥ, ꯇꯧꯔꯣꯏꯌꯦ꯫" "ꯇꯧꯔꯣ ꯇꯧꯔꯣ, ꯃꯗꯣ ꯇꯤꯡꯁꯤꯜꯂꯝꯃꯨ꯫" ꯁꯅꯥꯗꯣ ꯃꯃꯥ ꯁꯈꯤꯅ ꯍꯥꯏꯕꯒꯤ ꯃꯇꯨꯡ ꯏꯟꯅ ꯍꯋꯥꯏꯁꯤꯡꯗꯨ ꯄꯨꯔꯛꯇꯨꯅ ꯀꯣꯟ ꯄꯥꯇ꯭ꯔ ꯑꯃꯗ ꯏꯁꯤꯡ ꯃꯕꯨꯛ ꯊꯟꯅ ꯍꯩꯔꯕ ꯃꯇꯨꯡꯗ ꯍꯋꯥꯏꯁꯤꯡ ꯑꯗꯨ ꯇꯨꯡꯁꯤꯟꯈ꯭ꯔꯦ꯫ ꯃꯗꯨꯒ ꯑꯃꯨꯛꯈꯛ ꯒꯣꯔꯣ ꯂꯥꯎꯅ ꯑꯣꯠꯂꯝꯂꯒ ꯁꯅꯥ ꯃꯈꯨꯠꯇꯣ ꯐꯗꯤꯗ ꯇꯩꯊꯣꯛ ꯇꯩꯊꯣꯛꯅ ꯃꯃꯥꯒꯤ ꯃꯅꯥꯛꯇ ꯂꯥꯛꯇꯨꯅ ꯐꯝꯊꯔꯛꯂꯦ꯫ "ꯅꯪꯕꯨ ꯂꯣꯏꯔꯝꯂꯕ꯭ꯔꯣ ꯇꯤꯡꯕ?" "ꯂꯣꯏꯔꯝꯂꯦ ꯏꯃꯥ꯫" "ꯑꯣ, ꯐꯔꯦ ꯐꯔꯦ ꯑꯗꯨꯗꯤ꯫ ꯃꯗꯨꯅꯅꯦ ꯍꯌꯦꯡ ꯏꯃꯥ ꯏꯆꯥꯒꯤꯁꯨ ꯍꯦꯟꯖꯥꯡ ꯑꯣꯏꯔꯗꯧꯅꯤ꯫ ꯎꯇꯤ ꯆꯥꯈꯤꯗꯕ ꯀꯨꯏꯔꯦ ꯈꯟꯗꯅꯅꯦ ꯇꯧꯔꯤꯕꯅꯤ ꯏꯃꯥꯅ꯫" "ꯑꯁ, ꯑꯁꯦꯡꯃꯛꯁꯨ ꯏꯃꯥ, ꯌꯥꯝꯅ ꯀꯨꯏꯔꯦꯀꯣ ꯎꯇꯤ ꯑꯁꯪꯕꯒ ꯆꯥꯈꯤꯗꯕ꯫ ꯑꯗꯣ ꯏꯃꯥ, ꯎꯇꯤꯗꯣ ꯑꯁꯪꯕ ꯑꯣꯏꯅ ꯇꯧꯁꯤꯀꯣ?" "ꯇꯧꯁꯤ ꯇꯧꯁꯤ꯫ ꯑꯗꯨꯗꯤꯅꯦ ꯏꯃꯥꯅ ꯍꯌꯦꯡ ꯌꯥꯍꯧ ꯉꯟꯅ ꯍꯧꯗꯨꯅ ꯏꯃꯥꯅ ꯄꯣꯛꯐꯝ ꯃꯩ ꯍꯧꯒꯠꯂꯤꯉꯩꯗꯅꯦ ꯄꯥꯡꯈꯣꯛ ꯃꯅꯥ, ꯀꯝꯐꯣꯏ ꯃꯅꯥ, ꯀ꯭ꯋꯥꯛꯊꯥꯕꯤ ꯃꯅꯥ ꯃꯆꯜꯁꯤꯡꯗꯣ ꯍꯧꯅꯕꯅꯦ ꯍꯦꯛꯇ ꯅꯪꯅ ꯍꯦꯛꯂꯨꯔꯣꯀꯣ꯫" "ꯍꯣꯏ, ꯑꯗꯨꯒꯤꯗꯤ ꯑꯩ ꯂꯣꯏ ꯍꯦꯛꯂꯨꯒꯦꯕ ꯏꯃꯥ, ꯌꯥꯅꯤꯌꯦ꯫" "ꯑꯗꯨꯅꯤ ꯌꯥꯔꯦ ꯌꯥꯔꯦ꯫ ꯍꯌꯦꯡꯅꯦ ꯍꯥꯎꯅ ꯏꯃꯥꯅ ꯍꯦꯛꯇ ꯊꯣꯡꯂꯒꯦ ꯎꯇꯤ꯫" "ꯍꯣꯏ ꯏꯃꯥ, ꯌꯥꯝꯅ ꯆꯥꯗꯣꯏꯅꯤ꯫ ꯍꯌꯦꯡꯗꯤ ꯎꯇꯤ ꯑꯁꯪꯕꯗꯣ ꯄꯨꯛꯄꯦꯟꯕ ꯃꯈꯩ ꯆꯥꯗꯣꯏꯅꯤꯀꯣ ꯏꯃꯥ꯫" "ꯆꯥꯔꯣ ꯆꯥꯔꯣ, ꯏꯆꯥꯅ ꯄꯦꯟꯅꯕ꯫" "ꯍꯣꯏ ꯏꯃꯥ꯫" ꯑꯗꯨꯝꯅ ꯁꯈꯤ ꯃꯃꯥ ꯃꯆꯥ ꯃꯈꯣꯏ ꯑꯅꯤꯗꯣ ꯅꯨꯡꯁꯤꯅꯖꯅ ꯍꯔꯥꯎꯖꯅꯇ ꯃꯇꯝ ꯈꯨꯗꯤꯡꯗ ꯂꯩꯖꯔꯝꯃꯤ꯫ ꯃꯃꯥ ꯃꯆꯥ ꯃꯈꯣꯏ ꯑꯅꯤꯗꯣ ꯌꯥꯝꯅꯁꯨ ꯆꯥꯟꯅꯔꯝꯃꯤ꯫ ꯃꯤꯀꯨꯞ ꯈꯔ ꯃꯃꯥ ꯃꯆꯥ ꯑꯅꯤꯗꯣ ꯋꯥꯔꯤ ꯇꯧꯔꯕ ꯃꯇꯨꯡꯗ ꯇꯨꯝꯕ ꯆꯪꯂꯁꯦ ꯍꯥꯏꯅ ꯍꯥꯏꯅꯔꯛꯂꯦ꯫ ꯁꯈꯤꯅ, "ꯏꯃꯥꯒꯤ ꯁꯅꯥ, ꯀꯥꯟꯅꯗꯦ ꯂꯥꯎ, ꯇꯨꯝꯊꯣꯛꯅꯕ ꯇꯧꯔꯁꯤ꯫ ꯍꯌꯦꯡ ꯀꯣꯔꯧ ꯌꯦꯟꯗꯥ ꯑꯉꯟꯕꯗꯅꯦ ꯌꯥꯍꯧꯒꯗꯕꯅꯤ꯫ ꯑꯗꯨꯅꯅꯦ ꯉꯟꯅ ꯇꯨꯝꯅꯕ ꯇꯧꯔꯁꯤ꯫ ꯂꯥꯎ, ꯏꯃꯥꯒꯤ ꯁꯅꯥ꯫" "ꯍꯣꯏ ꯏꯃꯥ, ꯇꯨꯝꯊꯣꯛꯂꯁꯤ ꯑꯗꯨꯗꯤ꯫ ꯂꯥꯎ ꯂꯥꯎ, ꯐꯃꯨꯡꯗ ꯀꯥꯔꯁꯤ꯫ ꯐꯝꯂꯦꯞ ꯁꯦꯝꯂꯨꯔꯁꯤꯅꯦ ꯏꯃꯥꯒ꯫" ꯁꯅꯥꯁꯨ ꯈꯨꯝꯂꯛꯏ ꯑꯗꯨꯝ, "ꯍꯣꯏ ꯏꯃꯥ꯫" ꯃꯃꯥ ꯃꯆꯥ ꯃꯈꯣꯏ ꯑꯅꯤꯗꯣ ꯐꯝꯂꯝꯃꯤꯕ ꯑꯗꯨꯗꯒꯤ ꯍꯧꯒꯠꯇꯨꯅ ꯐꯝ ꯊꯥꯕ ꯇꯨꯝꯐꯝ ꯀꯥ ꯂꯩꯔꯤꯕ ꯑꯗꯣꯝꯗ ꯆꯪꯂꯛꯂꯤ꯫ ꯑꯗꯨꯒ ꯃꯃꯥ ꯏꯕꯦꯝꯃ ꯁꯈꯤꯅ ꯐꯝ ꯊꯥꯔꯗꯨꯅ ꯃꯈꯣꯏ ꯑꯅꯤꯗꯣ ꯐꯃꯨꯡ ꯀꯥꯔꯛꯂꯒ ꯍꯤꯞꯂꯕ ꯃꯇꯨꯡꯗ ꯇꯨꯝꯍꯟꯅꯕ ꯍꯣꯠꯅꯈ꯭ꯔꯦ꯫ ꯊꯪꯅꯕꯒꯤ ꯑꯌꯨꯛꯇꯨꯅꯤ꯫ ꯑꯌꯨꯛ ꯉꯟꯇꯥ ꯍꯧꯒꯠꯇꯨꯅ ꯁꯈꯤꯗꯨ ꯏꯔꯨ ꯃꯥꯏꯊ ꯇꯧꯈ꯭ꯔꯦ꯫ ꯑꯗꯨꯒ ꯃꯗꯨꯒꯤ ꯃꯇꯨꯡꯗ ꯃꯍꯥꯛ ꯃꯈꯣꯏꯒꯤ ꯊꯣꯡꯒꯥꯜ ꯃꯄꯥꯗꯨꯗ ꯁꯪꯇꯞ ꯃꯆꯥ ꯑꯃ ꯇꯧꯗꯨꯅ ꯁꯥꯔꯤꯕ ꯄꯣꯠꯐꯝ ꯑꯗꯨꯒꯤ ꯃꯅꯥꯛꯇ ꯂꯦꯞꯂꯗꯨꯅ ꯐꯨꯡꯒꯥ ꯃꯩ ꯍꯧꯒꯠꯄ ꯍꯧꯈ꯭ꯔꯦ꯫ ꯁꯅꯥꯁꯨ ꯏꯔꯨ ꯁꯦꯡꯅ ꯂꯨ ꯈꯣꯠꯄ ꯂꯣꯏꯔꯒ ꯊꯣꯔꯛꯂꯦ ꯃꯃꯥ ꯏꯕꯦꯝꯃꯒꯤ ꯃꯅꯥꯛ ꯇꯝꯅ꯫ ꯑꯗꯨꯒ, "ꯏꯃꯥ, ꯀꯗꯥꯏ ꯑꯗꯨꯗꯩ ꯍꯥꯞꯅꯕꯗꯣ ꯑꯗꯨ ꯑꯝꯇ ꯄꯤꯔꯣ꯫ ꯑꯩꯅꯦ ꯍꯦꯛꯂꯨꯔꯒꯦꯕ, ꯄꯥꯡꯈꯣꯛꯂꯥꯅꯦ, ꯀ꯭ꯋꯥꯛꯊꯕꯤ ꯃꯅꯥꯅꯦ, ꯀꯩ ꯀꯩꯅꯣ ꯃꯌꯥꯝꯗꯣ꯫" ꯁꯈꯤꯁꯨ ꯃꯆꯥꯅ ꯌꯦꯡꯂꯛꯂꯒ, "ꯍꯩꯃꯥ, ꯏꯆꯥꯕꯨ ꯏꯔꯨ ꯃꯥꯏꯊ ꯂꯣꯏꯔꯕꯣ?" "ꯍꯣꯏ ꯃꯥ, ꯂꯣꯏꯕꯒ ꯊꯣꯔꯛꯏꯁꯤꯅꯦ꯫" "ꯐꯔꯦ ꯑꯗꯨꯗꯤ꯫ ꯁꯦ, ꯁꯤꯒꯤꯅꯦ ꯄꯨꯟ ꯃꯆꯥꯁꯦ, ꯁꯤ ꯍꯦꯛ ꯄꯨꯔꯣ꯫ ꯑꯗꯨꯒ ꯍꯦꯛꯂꯣ ꯃꯆꯜ ꯃꯌꯥꯝꯗꯣ꯫ ꯀ꯭ꯋꯥꯛ ꯊꯥꯕꯤ ꯃꯅꯥꯁꯤꯡꯗꯣ ꯑꯗꯨꯝ ꯑꯣꯏꯅꯅꯦ ꯅꯝꯅ ꯍꯦꯛꯂꯣ꯫ ꯎꯇꯤ ꯊꯣꯡꯕꯒꯤꯗꯤꯅꯦ ꯃꯗꯨꯅ ꯍꯦꯟꯅ ꯆꯥꯅ ꯆꯨꯅꯅ ꯍꯥꯎꯕꯅꯤ, ꯃꯍꯥꯎ ꯑꯃ ꯌꯥꯎꯕꯅꯦ꯫" "ꯍꯣꯏ ꯏꯃꯥ, ꯍꯦꯛꯂꯛꯀꯦ꯫ ꯏꯇꯥ ꯊꯣꯏꯕꯤꯍꯣꯏꯒꯤ ꯃꯅꯤꯡꯗꯅꯦ ꯇꯦꯛꯊ ꯃꯈꯩ ꯌꯥꯝꯅ ꯄꯥꯟꯕꯅꯤ, ꯃꯌꯥꯝ ꯑꯃ꯫ ꯑꯗꯨꯗꯒꯤꯅꯦ ꯍꯦꯛꯇ ꯍꯦꯛꯂꯨꯔ ꯂꯣꯏꯔꯦ ꯑꯗꯨꯒꯤꯕꯨꯗꯤ꯫" "ꯆꯠꯂꯣ, ꯆꯠꯂꯣ, ꯍꯦꯛꯂꯨꯔꯣ꯫ ꯌꯥꯡꯅ ꯆꯠꯂꯨꯀꯣ, ꯊꯕꯛꯅ ꯀꯟꯖꯤꯜꯂꯛꯀꯅꯤ꯫" "ꯍꯣꯏ, ꯍꯧꯖꯤꯛ ꯍꯦꯛꯇ ꯆꯠꯂꯨꯔꯒꯦ, ꯏꯃꯥ꯫" "ꯍꯣ, ꯍꯣ, ꯍꯣ, ꯆꯠꯂꯨꯔꯣ, ꯆꯠꯂꯨꯔꯣ꯫" ꯁꯅꯥꯗꯣ ꯃꯃꯥ ꯏꯕꯦꯝꯃꯅ ꯍꯥꯏꯕ ꯄꯨꯟ ꯃꯆꯥ ꯃꯕꯨꯛ ꯂꯨꯕꯗꯣ ꯄꯨꯔꯛꯂꯗꯨꯅ ꯊꯣꯔꯛꯂꯦ, ꯎꯇꯤ ꯊꯣꯡꯅꯕꯒꯤꯅꯤ ꯍꯥꯏꯅ ꯃꯆꯜꯁꯤꯡ ꯊꯤꯕ꯫ ꯏꯍꯥꯟ ꯍꯥꯟꯕ ꯑꯣꯏꯅ ꯁꯅꯥꯗꯣ ꯃꯈꯣꯏꯒꯤ ꯊꯣꯡꯒꯥꯜ ꯃꯄꯥꯗꯨ ꯂꯥꯟꯊꯣꯔꯛꯂꯒ ꯂꯩꯔꯤꯕ ꯄꯨꯈ꯭ꯔꯤ ꯃꯆꯥꯗꯨꯒꯤ ꯃꯄꯥꯟꯗ ꯍꯧꯔꯤꯕ ꯄꯥꯡꯈꯣꯛ ꯃꯅꯥ ꯑꯁꯪꯕꯁꯤꯡ ꯑꯗꯣ ꯍꯦꯛꯅꯕ ꯍꯥꯏꯅ ꯆꯪꯁꯤꯜꯂꯦ꯫ "ꯁꯤꯗꯒꯤ ꯍꯦꯛꯇ ꯍꯦꯛꯂꯒꯦ ꯄꯥꯡꯈꯣꯛꯁꯤꯡꯁꯦ, ꯑꯗꯨꯒ ꯄꯨꯈ꯭ꯔꯤꯁꯤꯡꯁꯤꯗ ꯆꯥꯝꯕꯁꯨ ꯆꯥꯝꯊꯣꯔꯛꯂꯒꯦ ꯀꯥꯟꯗꯦ꯫" ꯁꯅꯥꯗꯣ ꯋꯥꯍꯩꯗꯣ ꯍꯥꯏꯅ ꯍꯥꯏꯅ ꯄ꯭ꯔꯞ ꯄ꯭ꯔꯞ ꯂꯥꯛꯂꯒ ꯄꯥꯡꯈꯣꯛ ꯃꯅꯥꯁꯤꯡ ꯑꯗꯣ ꯂꯣꯏꯅ ꯉꯝꯅ ꯍꯦꯛꯂꯝꯃꯤ꯫ ꯃꯗꯨꯒꯤ ꯃꯇꯨꯡꯗ ꯍꯦꯛꯂꯕ ꯄꯥꯡꯈꯣꯛ ꯃꯅꯥꯁꯤꯡ ꯑꯗꯣ ꯑꯃꯨꯛ ꯄꯨꯈ꯭ꯔꯤꯗꯨꯗ ꯂꯣꯏꯅ ꯆꯥꯝꯊꯣꯛꯂꯝꯃꯤ ꯃꯁꯥ ꯅꯥꯟꯅ꯫ "ꯌꯥꯔꯦ, ꯁꯤ ꯑꯣꯏꯔꯗꯤ ꯄꯥꯡꯈꯣꯛ ꯃꯅꯥꯁꯤꯡꯁꯦ ꯆꯥꯝꯕ ꯂꯣꯏꯔꯒ ꯏꯇꯥ ꯊꯣꯏꯕꯤ ꯍꯣꯏꯗ ꯍꯦꯛꯇ ꯆꯠꯂꯒꯦ꯫ ꯃꯣꯏꯒꯤ ꯀ꯭ꯋꯥꯛꯊꯥꯕꯤ ꯃꯅꯥ ꯃꯌꯥꯗꯣ ꯍꯦꯛꯎꯒꯦ꯫" ꯁꯅꯥꯗꯣ ꯄꯥꯡꯈꯣꯛ ꯃꯅꯥꯁꯤꯡ ꯑꯗꯣ ꯏꯟꯊꯤꯅ ꯆꯥꯝꯕ ꯂꯣꯏꯔꯕ ꯃꯇꯨꯡ, ꯃꯥꯒꯤ ꯄꯨꯟ ꯃꯆꯥ ꯑꯗꯨꯗ ꯍꯥꯞꯆꯤꯜꯂꯒ ꯂꯥꯛꯂꯦ, ꯃꯇꯥ ꯊꯣꯏꯕꯤꯈꯣꯏꯒꯤ ꯃꯌꯨꯝ ꯇꯝꯅ꯫ ꯊꯣꯏꯕꯤꯈꯣꯏꯒꯤ ꯃꯌꯨꯝ ꯌꯧꯔꯕꯗ ꯁꯨꯃꯥꯡ ꯑꯗꯨꯗ ꯂꯦꯞꯇꯨꯅ ꯃꯇꯥꯕꯨ ꯀꯧꯏ, "ꯏꯇꯥ! ꯍꯣ ꯏꯇꯥꯎ! ꯇꯥꯕ꯭ꯔꯣ?" ꯊꯣꯏꯕꯤꯕꯨ ꯀꯧꯕꯗꯣ ꯊꯣꯏꯕꯤꯒꯤ ꯃꯃꯥ ꯏꯕꯦꯝꯃ ꯂꯩꯃꯅ ꯇꯥꯔꯗꯨꯅ ꯊꯣꯔꯛꯏ꯫ "ꯑꯣ, ꯀꯅꯥꯅꯣ? ꯁꯅꯥꯔꯣ?" "ꯃꯥꯅꯦ ꯃꯥꯕꯣꯛ, ꯁꯅꯥꯅꯦ, ꯑꯩꯅꯦ꯫" "ꯑꯣ, ꯅꯪ ꯑꯣꯏꯔꯦ ꯁꯅꯥ꯫ ꯍꯧꯒꯠꯇ꯭ꯔꯤ, ꯍꯧꯒꯠꯇ꯭ꯔꯤ꯫ ꯅꯪꯒꯤ ꯅꯇꯥ ꯊꯣꯏꯕꯤꯈꯣꯏꯅꯦ, ꯑꯌꯨꯛꯀꯤ ꯌꯥꯀꯥꯏꯔꯣꯜ ꯇꯧꯗ꯭ꯔꯤꯅꯦ꯫" "ꯑꯁ, ꯌꯥꯍꯧ ꯌꯥꯝ ꯊꯦꯡꯂꯕ꯭ꯔꯣ ꯃꯥꯕꯨ ꯃꯥꯕꯣꯛ? ꯏꯇꯥ ꯊꯣꯏꯕꯤꯕꯣ?" ꯂꯩꯃꯅ, "ꯊꯦꯡꯂꯦ꯫ ꯏꯆꯥ ꯁꯅꯥꯗꯧꯅꯒ ꯇꯧꯗ꯭ꯔꯦ꯫ ꯃꯔꯝꯒ ꯃꯣꯛꯇ꯭ꯔꯦꯗ꯫ ꯂꯩꯁꯥꯕꯤ ꯐꯥꯔ ꯐꯥꯔꯒꯅꯤ ꯍꯦꯟꯅ ꯑꯉꯥꯡ ꯁꯥꯔꯛꯂꯦ ꯍꯥꯏꯗꯣ ꯇꯧꯔꯦ꯫" ꯁꯅꯥꯗꯣ ꯂꯩꯃꯒꯤ ꯋꯥꯗꯨꯅ ꯅꯣꯛꯏ꯫ ꯂꯩꯃ ꯃꯈꯥ ꯇꯥꯔꯛꯇꯨꯅ, "ꯑꯗꯨ ꯐꯔꯦ, ꯏꯆꯥꯕꯨ ꯀꯩ ꯍꯥꯏꯒꯦ ꯍꯥꯏꯕꯅꯣ? ꯅꯇꯥꯕꯨ ꯍꯪꯕꯗꯣ ꯑꯌꯨꯛ ꯉꯟꯇꯥꯁꯤꯗ?" ꯁꯅꯥꯅ, "ꯃꯥꯕꯣꯛ, ꯑꯩꯗꯣ ꯃꯥꯕꯣꯛꯍꯣꯏꯒꯤ ꯃꯅꯤꯡꯗ ꯍꯧꯕ ꯃꯌꯥꯝ ꯃꯔꯤ ꯆꯠꯂꯒ ꯂꯩꯕ ꯀꯣꯊꯕꯤ ꯑꯗꯨꯗꯣ, ꯃꯗꯨꯒꯤ ꯃꯅꯥꯗꯣ ꯈꯤꯇ ꯍꯦꯛꯀꯦ ꯍꯥꯏꯅ ꯍꯥꯏꯒꯦ ꯇꯧꯅꯦ꯫" "ꯑꯣ, ꯑꯗꯨꯒꯤ ꯑꯣꯏꯔꯦ꯫ ꯑꯗꯨꯗꯕꯨ ꯅꯪꯅ ꯑꯃꯨꯛ ꯀꯔꯤꯒꯤ ꯄꯟꯗꯅ ꯂꯩꯔꯤꯅꯣ? ꯀ꯭ꯋꯥꯛꯊꯥꯕꯤ ꯃꯅꯥꯗꯨꯗꯤꯅꯦ ꯎꯇꯤ ꯊꯣꯡꯒꯦ ꯍꯥꯏꯔꯤꯔꯣ?" "ꯃꯥꯅꯦ, ꯊꯣꯡꯗꯣꯏꯅꯦ ꯎꯇꯤ ꯑꯁꯪꯕ꯫ ꯑꯗꯨꯒꯤ ꯑꯩꯈꯣꯏ ꯃꯥꯅ ꯍꯦꯛꯂꯨꯆꯣ ꯍꯥꯏꯕ, ꯑꯗꯨꯒꯤꯅꯤ꯫" "ꯑꯣ, ꯍꯥꯎꯕꯅꯤ, ꯍꯥꯎꯕꯅꯤ꯫ ꯌꯥꯝꯅꯅꯦ ꯆꯥꯟꯅꯕꯅꯤ ꯎꯇꯤ ꯊꯣꯡꯕ ꯃꯁꯤꯒꯤ ꯀ꯭ꯋꯥꯊꯥꯕꯤ ꯃꯅꯥꯗꯣ꯫ ꯆꯣ, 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 ꯍꯦꯛꯎ, ꯍꯦꯛꯎ, ꯍꯦꯛꯇ ꯑꯗꯨꯝ꯫ ꯑꯩꯈꯣꯏꯒꯤꯗꯤꯅꯦ ꯀꯔꯤꯁꯨ ꯁꯤꯖꯤꯟꯅꯕ ꯇꯧꯗꯦ꯫ ꯏꯆꯥ ꯁꯅꯥꯅꯅꯦ ꯄꯦꯟꯗ꯭ꯔꯤꯐꯥꯎ ꯂꯣꯏꯅ ꯍꯦꯛꯇꯣꯛꯂꯨꯆꯣ꯫" "ꯍꯣꯏ꯫ ꯃꯥꯕꯣꯛ, ꯑꯗꯨꯗꯤ ꯑꯩ ꯍꯦꯛꯂꯨꯈꯤꯒꯦꯀꯣ꯫" "ꯍꯦꯛꯂꯨꯔꯣ, ꯍꯦꯛꯂꯨꯔꯣ꯫" ꯁꯅꯥꯗꯣ ꯃꯇꯥ ꯊꯣꯏꯕꯤꯈꯣꯏꯒꯤ ꯌꯦꯅꯈꯥꯂꯣꯝꯗ ꯆꯠꯈ꯭ꯔꯦ, ꯀ꯭ꯋꯥꯊꯥꯕꯤ ꯃꯅꯥ ꯍꯦꯛꯄ꯫ ꯁꯅꯥꯅ ꯆꯠꯈꯤꯕꯗꯨ ꯌꯦꯡꯂꯒ ꯂꯩꯃꯅ ꯁꯣꯟꯖꯩ ꯇꯞꯂꯤ ꯇꯞꯂꯤ, "ꯏꯆꯥ ꯁꯅꯥꯁꯦ ꯑꯣꯟꯊꯣꯛꯅꯁꯨ ꯃꯔꯝ ꯃꯣꯛꯏꯗ, ꯑꯣꯟꯊꯣꯛꯅꯁꯨꯅꯦ ꯃꯁꯛ ꯑꯁꯦ ꯏꯪꯅ ꯆꯪꯈꯣꯜꯂꯤꯗ꯫ ꯐꯖꯩꯗ ꯑꯣꯟꯊꯣꯛꯅ꯫ ꯂꯩꯕꯥꯛ ꯅꯤꯡꯊꯧꯒꯤ ꯃꯍꯥꯔꯥꯅꯤꯀꯗꯣ ꯑꯣꯏꯔꯗꯤ ꯏꯟꯊꯣꯛꯅ ꯄꯛꯆꯔꯅꯤꯗ, ꯑꯣꯟꯊꯣꯛꯅꯅꯦ ꯅꯨꯡꯁꯤꯈ꯭ꯔꯅꯤꯗꯀꯣ꯫ ꯏꯆꯥ ꯁꯅꯥꯁꯦ ꯌꯦꯡꯕꯒꯤ ꯍꯦꯛ ꯄꯦꯟꯗꯦ ꯇꯧꯔꯤꯁꯦ꯫" ꯂꯩꯃꯗꯣ ꯁꯅꯥꯒꯤ ꯃꯔꯝꯗ ꯃꯣꯟꯗ꯭ꯔꯪꯗ ꯇꯧꯖꯔꯤ ꯃꯗꯣꯝ꯫ ꯁꯣꯝꯗꯅ ꯁꯅꯥꯗꯣ ꯌꯦꯅꯈꯥꯗꯨꯗ ꯂꯥꯛꯇꯨꯅ ꯋꯥꯄꯟ ꯑꯅꯦꯝꯕꯁꯤꯡ ꯑꯗꯨꯗ ꯃꯔꯤ ꯆꯠ ꯆꯠꯇꯅ ꯂꯩꯔꯤꯕ ꯀ꯭ꯋꯥꯛꯊꯥꯕꯤ ꯃꯅꯥꯁꯤꯡ ꯑꯗꯨ ꯍꯦꯛꯂꯤ꯫ "ꯑꯁ, ꯁꯤꯗꯤ ꯃꯌꯥꯝ ꯍꯦꯟꯅ ꯍꯧꯔꯝꯃꯦ ꯍꯥꯟꯅꯗꯒꯤ꯫ ꯀꯥꯟꯗꯦ, ꯍꯦꯛꯀꯦ ꯈꯔ ꯌꯥꯝꯅ꯫ ꯏꯃꯥꯅ ꯍꯥꯏꯕꯗꯣ ꯁꯤꯅ ꯍꯦꯟꯅ ꯌꯥꯝꯕꯅꯁꯨ ꯌꯥꯝ ꯍꯥꯎꯏ ꯍꯥꯏꯅ ꯍꯥꯏꯕꯅꯤ꯫ ꯍꯦꯛꯆꯤꯟꯒꯦ ꯈꯔ꯫" ꯁꯅꯥꯗꯣ ꯃꯣꯃꯣꯟ ꯃꯣꯃꯣꯟ ꯅꯣꯛꯂꯗꯨꯅ ꯀ꯭ꯋꯥꯊꯥꯕꯤ ꯃꯅꯥ ꯃꯌꯥꯝꯁꯤꯡꯗꯣ ꯍꯦꯛꯂꯤ꯫ ꯑꯗꯨꯒ ꯃꯥꯗꯣ ꯁꯤꯡ ꯑꯗꯨ ꯍꯦꯛꯂꯕ ꯃꯇꯨꯡꯗ ꯏꯟꯊꯤꯅ ꯂꯣꯏꯔꯒ ꯊꯣꯔꯛꯂꯦ, ꯑꯃꯨꯛ ꯆꯠꯅꯕꯒꯤꯅꯤ ꯍꯥꯏꯅ꯫ ꯆꯠꯂꯝꯗꯥꯏ ꯑꯗꯨꯗ ꯁꯅꯥ, "ꯃꯕꯣꯛ, ꯃꯕꯣꯛ, ꯊꯣꯏꯕꯤꯗꯣ ꯑꯩꯅ ꯍꯣꯔꯦꯟ ꯎꯇꯤ ꯑꯁꯪꯕ ꯆꯥꯁꯤ ꯂꯥꯛꯑꯣ ꯍꯥꯏꯔꯝꯃꯦꯅ ꯈꯔ ꯇꯝꯕꯤꯌꯨꯀꯣ꯫" ꯂꯩꯃꯅ, "ꯍꯥꯏꯒꯦ, ꯍꯥꯏꯒꯦ꯫ ꯑꯗꯣ ꯅꯪꯕꯨ ꯍꯦꯛꯂꯕ꯭ꯔꯣ? ꯀꯌꯥꯝ ꯍꯦꯛꯂꯒꯦꯅꯦ ꯃꯅꯥꯗꯨꯕꯣ?" "ꯑꯗꯨꯝ ꯈꯔ ꯌꯥꯝ ꯍꯦꯛꯂꯦ, ꯃꯥꯕꯣꯛ꯫" "ꯑꯣ, ꯐꯔꯦ, ꯐꯔꯦ, ꯌꯥꯔꯦ ꯑꯗꯨꯗꯤ꯫ ꯍꯣꯏ, ꯑꯗꯣ ꯃꯥꯕꯣꯛ, ꯑꯩ ꯑꯃꯨꯛ ꯊꯣꯛꯂꯨꯈꯤꯒꯦ꯫ ꯏꯃꯥꯅ ꯉꯥꯏꯔꯝꯃꯅꯤ ꯍꯦꯟꯖꯥꯡ ꯎꯇꯤꯁꯦ ꯊꯣꯡꯅꯕ꯫" "ꯌꯥꯔꯦꯅꯦ, ꯌꯥꯔꯦꯅꯦ, ꯆꯠꯆꯔꯣ꯫" "ꯍꯣꯏ, ꯃꯥꯕꯣꯛ꯫" ꯁꯅꯥꯗꯣ ꯃꯣꯜꯂꯤ ꯃꯣꯜꯂꯤ, ꯃꯈꯣꯡ ꯃꯆꯥꯗꯣ ꯌꯥꯡꯂꯤ ꯌꯥꯡꯂꯤ ꯊꯥꯡꯂꯗꯨꯅ ꯃꯍꯥꯛ ꯃꯇꯥꯈꯣꯏꯗꯒꯤ ꯊꯣꯔꯛꯂꯦ꯫ ꯑꯗꯨꯒ ꯃꯍꯥꯛ ꯑꯇꯩ ꯑꯇꯣꯞꯄ ꯃꯆꯜ, ꯀꯝꯐꯣꯏ ꯃꯅꯥꯅꯆꯤꯡꯕ ꯈꯔ ꯏꯟꯊꯤꯅ ꯍꯦꯛꯂꯨꯔꯕ ꯃꯇꯨꯡꯗ ꯃꯍꯥꯛ ꯑꯃꯨꯛ ꯂꯥꯛꯂꯦ ꯃꯃꯥꯒꯤ ꯄꯣꯠꯐꯝ ꯁꯪ ꯃꯆꯥꯗꯨ ꯇꯝꯅ꯫ ꯁꯈꯤ ꯃꯆꯥꯕꯨ ꯌꯦꯡꯂꯛꯇꯨꯅ, "ꯍꯦꯛꯂꯕ꯭ꯔꯣ ꯏꯆꯥꯕꯣ? ꯄꯣꯠꯂꯝꯁꯤꯡꯗꯤ ꯑꯌꯥꯝꯕꯅ ꯂꯣꯏꯅ ꯁꯨꯔꯕ ꯅꯠꯇ꯭ꯔꯣ?" "ꯍꯣꯏ ꯏꯃꯥ, ꯁꯨꯔꯦ꯫ ꯀ꯭ꯋꯥꯊꯥꯕꯤ ꯃꯅꯥꯁꯨ ꯌꯥꯝ ꯌꯥꯎꯔꯕꯅꯤ꯫" "ꯐꯔꯦ, ꯐꯔꯦ꯫ ꯍꯩꯔꯦ, ꯍꯩꯔꯦ ꯌꯥꯝꯅ ꯏꯆꯥꯗꯤ ꯄꯣꯠꯆꯩ ꯊꯤꯕꯒꯁꯦ꯫" ꯁꯅꯥꯗꯣ ꯅꯣꯛꯃꯤ ꯅꯣꯛꯃꯤ ꯇꯧꯏ꯫ "ꯑꯗꯣ ꯏꯃꯥ, ꯑꯩꯅ ꯏꯇꯥ ꯊꯣꯏꯕꯤꯗꯣ ꯑꯩꯈꯣꯏꯗ ꯆꯥꯛ ꯆꯥꯁꯤ, ꯎꯇꯤ ꯑꯁꯪꯕ ꯊꯣꯡꯂꯦ ꯂꯥꯛꯑꯣꯅ ꯍꯥꯏꯅ ꯍꯥꯏꯔꯝꯕꯅꯤ꯫ ꯑꯗꯣ ꯆꯥꯃꯤꯟꯅꯒꯦꯀꯣ?" "ꯆꯥꯎ, ꯆꯥꯎ, ꯆꯥꯎ꯫ ꯍꯥꯎꯅꯅꯦ ꯍꯦꯛ ꯅꯈꯣꯏ ꯑꯅꯤꯅꯦ ꯄꯨꯟꯅ ꯆꯥꯃꯤꯟꯅꯔꯣ꯫" "ꯍꯣꯏ, ꯆꯥꯗꯣꯏꯅꯤ꯫ ꯑꯗꯣ ꯏꯃꯥ, ꯑꯩ ꯁꯤꯒꯤ ꯍꯦꯛꯂꯨꯔꯤꯕ ꯃꯆꯜ ꯃꯌꯥꯝꯁꯦ ꯆꯥꯝꯃꯛꯈꯤꯒꯦ꯫ ꯑꯗꯨꯒꯅꯦ ꯑꯃꯨꯛ ꯏꯃꯥꯒꯤ ꯑꯇꯣꯞꯄ ꯊꯕꯛ ꯃꯇꯦꯡ ꯇꯧꯔꯛꯑꯒꯦꯕ꯫" "ꯍꯣ, ꯍꯣ, ꯆꯣ, ꯆꯣ, ꯆꯣ꯫ ꯃꯗꯨ ꯍꯥꯟꯅꯅꯦ ꯆꯥꯝꯊꯣꯛꯂꯨꯔꯣ꯫ ꯏꯃꯥ ꯎꯇꯤ ꯊꯣꯡꯅꯕ ꯉꯥꯏꯔꯕꯅꯤ꯫" "ꯍꯣꯏ, ꯏꯃꯥ꯫" ꯁꯅꯥꯗꯣ ꯃꯍꯥꯛꯅ ꯍꯦꯛꯂꯨꯔꯤꯕ ꯄꯣꯠꯂꯝ, ꯎꯇꯤꯒꯤ ꯃꯆꯜꯁꯤꯡ ꯑꯗꯣ ꯍꯥꯟꯅ ꯅꯥꯟꯅ ꯑꯃꯨꯛ ꯆꯥꯝꯊꯣꯛꯂꯦ ꯏꯟꯊꯤꯅ꯫ ꯑꯗꯨꯒ ꯃꯗꯨꯁꯤꯡꯗꯨ ꯂꯣꯏꯔꯒ ꯄꯨꯟ ꯃꯆꯥꯗꯣ ꯃꯃꯥꯗ ꯄꯤꯁꯤꯟꯈ꯭ꯔꯦ꯫ ꯑꯗꯨꯒ ꯃꯗꯨꯒꯤ ꯃꯇꯨꯡꯗ ꯁꯅꯥꯗꯣ ꯃꯃꯥ ꯏꯕꯦꯝꯃ ꯁꯈꯤꯅ ꯇꯧꯔꯤꯕ ꯊꯕꯛꯁꯤꯡ ꯑꯗꯨꯗ ꯃꯇꯦꯡ ꯄꯥꯡꯕ ꯑꯣꯏꯅ ꯌꯥꯎꯁꯤꯟꯗꯨꯅ ꯂꯩꯈ꯭ꯔꯦ꯫ ꯁꯣꯝ ꯅꯤꯡꯊꯧ ꯁꯅꯥ ꯀꯣꯅꯨꯡꯗꯅꯤ꯫ ꯈꯣꯏꯔꯦꯟ ꯅꯤꯡꯊꯧꯒꯤ ꯃꯄꯥ ꯏꯕꯨꯡꯉꯣ ꯈꯣꯏꯔꯦꯟ ꯂꯥꯛꯄꯅ ꯃꯆꯥ ꯈꯣꯏꯔꯦꯟꯕꯨ ꯃꯥꯒꯤ ꯃꯅꯥꯛꯇ ꯀꯧꯁꯤꯜꯂꯗꯨꯅ ꯋꯥ ꯈꯔ ꯍꯥꯏꯔꯔꯦ꯫ ꯋꯥꯇꯥꯅꯔꯛꯂꯦ ꯃꯄꯥ ꯃꯆꯥ ꯑꯅꯤꯗꯣ꯫ ꯈꯣꯏꯔꯦꯟ ꯂꯥꯛꯄꯅ, "ꯏꯄꯥꯒꯤ ꯈꯣꯏꯔꯦꯜ, ꯏꯄꯥ ꯉꯁꯤꯗꯤ ꯏꯆꯥꯒꯤ ꯄꯨꯟꯁꯤꯒꯤ ꯃꯔꯝꯗ, ꯇꯨꯡꯒꯤ ꯂꯝꯒꯤ ꯃꯔꯝꯗꯅꯦ ꯋꯥ ꯈꯔ ꯇꯥꯟꯅꯁꯤ, ꯈꯟꯅꯁꯤ ꯏꯄꯥꯒꯤ ꯈꯣꯏꯔꯦꯟ꯫" ꯈꯣꯏꯔꯦꯟꯁꯨ ꯈꯨꯝꯂꯛꯏ ꯑꯗꯨꯝ, "ꯍꯣꯏ, ꯍꯥꯏꯕꯤꯌꯨ ꯏꯄꯥ ꯏꯕꯨꯡꯉꯣ, ꯀꯔꯤ ꯀꯔꯝꯕ ꯃꯇꯥꯡ ꯑꯣꯏꯔꯒꯗꯕꯅꯣ ꯍꯦꯛꯇ ꯑꯗꯨꯝ ꯍꯥꯏꯕꯤꯌꯨ, ꯇꯥꯛꯄꯤꯌꯨ ꯅꯆꯥꯗ꯫" ꯈꯣꯏꯔꯦꯟ ꯂꯥꯛꯄꯗ ꯇꯞꯅ ꯃꯈꯥ ꯇꯥꯔꯛꯏ ꯋꯥ꯫ "ꯏꯆꯥꯒꯤ ꯆꯍꯤꯁꯤ ꯏꯄꯥꯅ ꯁꯨꯝ ꯈꯨꯠ ꯊꯦꯛꯇꯨꯅ ꯄꯥꯔꯒ ꯌꯦꯡꯗꯨꯅ ꯂꯥꯛꯄꯗ, ꯌꯨꯝ ꯀꯩ ꯄꯥꯟꯗꯨꯅ ꯌꯨꯝꯂꯦꯞ ꯆꯔꯥ ꯍꯨꯟꯕꯒꯤ ꯃꯇꯥꯡ ꯃꯇꯝ ꯑꯁꯤ ꯆꯞ ꯆꯥꯔꯛꯂꯕ꯭ꯔꯥ ꯍꯥꯏꯅ ꯈꯜꯂꯤꯅꯦ꯫" "ꯍꯣꯏ ꯏꯄꯥ ꯏꯕꯨꯡꯉꯣ, ꯅꯆꯥꯁꯨ ꯃꯨꯟꯅ ꯋꯥꯈꯜ ꯇꯧꯖꯩ, ꯃꯨꯟꯅ ꯈꯪꯖꯩ ꯂꯣꯏꯅ꯫" "ꯑꯗꯨꯅꯤ, ꯑꯗꯨꯅꯤ꯫ ꯑꯗꯣ ꯏꯄꯥꯅ ꯅꯉꯣꯟꯗ ꯍꯥꯏꯅꯤꯡꯂꯤꯕꯗꯤ ꯑꯇꯩ ꯀꯔꯤꯁꯨ ꯅꯠꯇꯦ꯫" "ꯑꯗꯨꯝ ꯍꯥꯏꯕꯤꯌꯨ ꯍꯦꯛꯇ ꯏꯄꯥ ꯏꯕꯨꯡꯉꯣ꯫" "ꯏꯄꯥꯒꯤ ꯈꯣꯏꯔꯦꯟ, ꯅꯪ ꯍꯟꯗꯛꯀꯤ ꯆꯍꯤ ꯑꯁꯤꯗ ꯅꯪꯒꯤ ꯔꯥꯖꯀꯨꯃꯥꯔꯤ ꯊꯤꯖꯤꯟꯕ ꯈꯣꯠꯄꯒꯤ ꯊꯕꯛ ꯑꯁꯤ ꯄꯨꯝꯂꯣꯏ ꯂꯣꯏꯁꯤꯟꯅꯕ ꯇꯧꯁꯤ꯫ ꯃꯁꯤꯒꯤ ꯊꯕꯛ ꯑꯁꯤ ꯍꯟꯗꯛꯀꯤ ꯃꯇꯥꯡ ꯑꯁꯤꯗ ꯄꯨꯡꯊꯨꯞ ꯊꯨꯞꯆꯤꯟꯗꯨꯅꯅꯦ ꯊꯝꯂꯁꯤ, ꯏꯄꯥꯒꯤ ꯈꯣꯏꯔꯦꯟ꯫" ꯈꯣꯏꯔꯦꯟꯗꯣ ꯃꯄꯥ ꯅꯤꯡꯊꯧꯔꯦꯜ ꯈꯣꯏꯔꯦꯟ ꯂꯥꯛꯄꯅ ꯍꯥꯏꯔꯤꯕ ꯋꯥꯗꯨꯗ ꯃꯨꯟꯅ ꯇꯥꯔꯛꯏ꯫ ꯃꯤꯠꯌꯦꯡ ꯑꯗꯨꯅꯁꯨ ꯃꯄꯥꯗ ꯃꯨꯟꯅ ꯌꯦꯡꯂꯛꯏ꯫ ꯃꯆꯥꯒꯤ ꯃꯤꯠꯌꯦꯡ ꯑꯗꯨꯗ ꯈꯣꯏꯔꯦꯟ ꯂꯥꯛꯄꯅ ꯍꯟꯖꯤꯟꯅ ꯍꯥꯏꯔꯛꯏ, "ꯍꯥꯏꯌꯨ, ꯍꯥꯏꯌꯨ, ꯏꯄꯥꯗ, ꯏꯆꯥꯒꯤ ꯈꯪꯅꯖꯕꯤ, ꯏꯆꯥꯅ ꯈꯣꯏꯗꯥꯖꯕꯤ ꯂꯩꯕ꯭ꯔꯥ? ꯔꯥꯖꯀꯨꯃꯥꯔꯤ ꯀꯅꯥꯕꯨ ꯂꯩꯕꯒꯦ? ꯃꯗꯨ ꯁꯦꯡꯅ ꯏꯄꯥꯗ ꯍꯥꯏꯔꯣ, ꯃꯁꯛ ꯃꯨꯟꯅ ꯇꯥꯛꯂꯣ, ꯏꯄꯥꯒꯤ ꯈꯣꯏꯔꯦꯟ꯫" ꯈꯣꯏꯔꯦꯟ ꯅꯤꯡꯊꯧꯗꯣ ꯃꯨꯟꯅ ꯋꯥꯈꯜ ꯇꯧꯈ꯭ꯔꯦ, ꯑꯗꯨꯒ ꯇꯞꯅ ꯍꯥꯏꯔꯛꯏ, "ꯏꯄꯥ ꯏꯕꯨꯡꯉꯣ, ꯅꯆꯥꯅ ꯈꯣꯏꯗꯥꯕꯤ ꯂꯩꯔꯥꯡ ꯑꯃꯠꯇ ꯂꯩꯖꯗ꯭ꯔꯦ꯫ ꯄꯨꯛꯅꯤꯡꯅ ꯊꯤꯅꯤꯡꯕꯁꯨ ꯄꯣꯛꯂꯨꯗ꯭ꯔꯦ ꯃꯤꯀꯨꯞ ꯑꯁꯤꯒꯤ ꯑꯣꯏꯅ꯫ ꯑꯗꯨꯕꯨ ꯏꯄꯥ ꯏꯕꯨꯡꯉꯣꯅ ꯅꯆꯥꯗ ꯌꯥꯊꯪ ꯑꯗꯨ ꯇꯥꯛꯄꯤꯔꯕꯅꯤꯅ ꯃꯇꯝ ꯈꯖꯤꯛꯇ ꯅꯆꯥꯒꯤ ꯃꯐꯝꯗ ꯁꯤꯟꯅꯕꯤꯌꯨ꯫ ꯅꯆꯥ ꯃꯇꯝ ꯈꯔ ꯂꯧꯖꯗꯨꯅ ꯅꯆꯥꯒꯤ ꯄꯨꯛꯅꯤꯡꯅ ꯈꯣꯏꯗꯥꯖꯕꯤ ꯂꯩꯔꯥꯡ ꯑꯗꯣ ꯑꯃꯨꯛꯇ ꯊꯤꯖꯔꯨꯒꯦ, ꯄꯨꯛꯅꯤꯡꯅ ꯄꯥꯝꯅ ꯈꯣꯏꯗꯥꯖꯔꯨꯈꯤꯒꯦ, ꯏꯄꯥ ꯏꯕꯨꯡꯉꯣ꯫" ꯅꯤꯡꯊꯧꯔꯦꯟ ꯈꯣꯏꯔꯦꯟ ꯂꯥꯛꯄꯁꯨ ꯍꯥꯏꯔꯛꯏ, "ꯐꯔꯦ, ꯏꯄꯥꯒꯤ ꯈꯣꯏꯔꯦꯟ, ꯏꯄꯥꯅ ꯅꯉꯣꯟꯗ ꯃꯇꯝ ꯁꯥꯡꯅ ꯄꯤꯔꯒꯦ꯫ ꯑꯗꯨꯕꯨꯅꯦ, ꯆꯠꯂꯣ ꯅꯪ, ꯅꯪ ꯈꯨꯟ ꯈꯨꯗꯤꯡ ꯀꯣꯏꯕ ꯆꯠꯂꯨ, ꯂꯝ ꯀꯌꯥ ꯀꯣꯏꯕ ꯆꯠꯂꯨ, ꯏꯄꯥꯒꯤ ꯈꯣꯏꯔꯦꯟ꯫" "ꯀꯔꯤ ꯃꯔꯝꯒꯤ, ꯀꯔꯤꯒꯤ ꯑꯣꯏꯕꯤꯔꯕꯅꯣ ꯏꯄꯥ ꯏꯕꯨꯡꯉꯣ?" "ꯑꯇꯩ ꯀꯔꯤꯒꯤ ꯅꯠꯇꯦꯅꯦ ꯏꯄꯥꯒꯤ ꯈꯣꯏꯔꯦꯟ꯫ ꯂꯝ ꯊꯣꯛꯅ ꯀꯣꯏꯕ ꯆꯠꯂꯕꯗꯤ ꯂꯝꯒꯤ ꯂꯩꯔꯥꯡ ꯅꯤꯡꯊꯤꯕꯤ ꯀꯌꯥ ꯊꯦꯡꯅꯔꯛꯀꯅꯤ꯫ ꯃꯗꯨ ꯎꯔꯕꯗꯤ, ꯃꯗꯨꯁꯤꯡꯗꯨ ꯃꯌꯥꯝ ꯑꯃ ꯊꯦꯡꯅꯔꯛꯂꯕꯗꯤꯅꯦ, ꯁꯣꯏꯗꯅ ꯏꯆꯥꯒꯤ ꯄꯨꯛꯅꯤꯡ ꯋꯥꯈꯜꯁꯨ ꯑꯣꯜꯂꯛꯀꯅꯤ꯫ ꯄꯨꯛꯅꯤꯡꯅ ꯈꯣꯏꯗꯥꯗꯕꯤ, ꯋꯥꯈꯜꯅ ꯄꯥꯝꯖꯕꯤ ꯂꯩꯔꯥꯡ ꯃꯇꯥꯡ ꯃꯇꯝ ꯆꯥꯅ ꯑꯃꯇꯪ ꯑꯣꯏꯔꯕꯁꯨ ꯁꯣꯏꯗꯅ ꯐꯪꯂꯛꯀꯅꯤ, ꯊꯦꯡꯅꯒꯅꯤꯅꯦ ꯅꯪꯕꯣ꯫" ꯃꯄꯥ ꯏꯕꯨꯡꯉꯣꯗꯨꯅ ꯍꯥꯏꯔꯤꯗꯣ ꯇꯥꯔꯕꯗ ꯈꯨꯝꯂꯩ, "ꯍꯣꯏ, ꯐꯔꯦ, ꯏꯄꯥ ꯏꯕꯨꯡꯉꯣ꯫ ꯏꯄꯥ ꯏꯕꯨꯡꯉꯣꯅ ꯍꯥꯏꯕꯤꯔꯤꯕꯗꯨꯃꯛ ꯍꯦꯛ ꯇꯧꯖꯔꯒꯦ꯫ ꯃꯗꯨꯃꯛ ꯇꯧꯖꯔꯒꯦ, ꯅꯆꯥ꯫ ꯍꯌꯦꯡꯃꯛꯇꯒꯤ ꯍꯧꯗꯨꯅ ꯂꯝꯗꯝ ꯀꯌꯥꯗ ꯈꯨꯟ ꯈꯨꯅꯤꯡ ꯆꯠꯇꯨꯅ ꯅꯪꯒꯤ ꯄꯨꯛꯅꯤꯡꯅ ꯈꯣꯏꯗꯥꯖꯕꯤ ꯂꯩꯔꯥꯡ ꯈꯟꯕ ꯍꯧꯖꯔꯣ꯫" "ꯑꯍꯣꯏ, ꯐꯒꯅꯤ, ꯏꯄꯥ ꯏꯕꯨꯡꯉꯣ꯫ ꯏꯆꯥꯅ ꯄꯨꯛꯅꯤꯡꯅ ꯄꯥꯝꯅ ꯈꯣꯏꯗꯥꯔꯦ ꯍꯥꯏꯅ ꯈꯜꯂꯒ ꯈꯨꯗꯥꯡ ꯄꯥꯏꯗꯨꯅ ꯄꯨꯔꯛꯄ ꯂꯩꯔꯥꯡ ꯅꯨꯖꯥ ꯀꯅꯥꯗꯣ ꯑꯗꯨꯃꯛ ꯏꯄꯥꯅ ꯌꯥꯅ ꯂꯧꯁꯤꯟꯒꯅꯤ꯫ ꯃꯥꯕꯨ ꯅꯤꯡꯊꯧꯀꯣꯜ ꯑꯁꯤꯒꯤ ꯃꯍꯥꯔꯥꯅꯤ ꯐꯝꯕꯥꯜ ꯁꯣꯏꯗꯅ ꯂꯥꯡꯍꯟꯒꯅꯤ꯫ ꯏꯆꯥꯅ ꯄꯨꯔꯛꯂꯤꯕ ꯂꯩꯔꯥꯡ ꯑꯗꯣ ꯂꯥꯏꯔꯕꯤ ꯂꯩꯔꯥꯡ ꯑꯣꯏꯁꯅꯨ, ꯅꯣꯡꯂꯩ ꯃꯥꯌꯣꯛꯅꯔꯨꯔꯕꯤ ꯂꯩꯔꯥꯡ ꯑꯃ ꯑꯣꯏꯔꯕꯁꯨ, ꯏꯆꯥꯅꯕꯨ ꯈꯣꯏꯗꯥꯖꯅ ꯁꯅꯥ ꯀꯣꯅꯨꯡ ꯑꯁꯤꯗ ꯄꯨꯔꯛꯂꯕꯗꯤ ꯁꯣꯏꯗꯅ ꯏꯄꯥꯅ ꯂꯧꯁꯤꯟꯒꯅꯤ꯫ ꯁꯤꯡꯉꯦꯜ ꯅꯨꯖꯥ ꯑꯗꯨꯕꯨ ꯅꯪꯒꯤ ꯑꯣꯏꯒꯤ ꯇꯥꯡꯕꯟꯗ ꯐꯝꯍꯟꯗꯨꯅ ꯁꯤꯖ ꯃꯤꯡꯊꯣꯜ ꯍꯥꯞꯀꯅꯤ, ꯂꯩꯃ ꯐꯝꯗꯣꯟ ꯀꯥꯍꯟꯒꯅꯤ꯫" ꯃꯄꯥ ꯏꯕꯨꯡꯉꯣ ꯅꯤꯡꯊꯧꯔꯦꯜ ꯈꯣꯏꯔꯦꯜ ꯂꯥꯛꯄꯅ ꯍꯥꯏꯔꯤꯕ ꯃꯌꯥꯝꯁꯤꯡꯗꯣ ꯃꯨꯟꯅ ꯂꯣꯏꯅ ꯇꯥꯁꯤꯜꯂꯤ ꯈꯣꯏꯔꯦꯟꯁꯨ꯫ ꯑꯗꯨꯒ ꯇꯞꯅ ꯑꯃꯨꯛ ꯈꯨꯝꯂꯛꯏ ꯑꯁꯨꯝ, "ꯍꯣꯏ, ꯐꯒꯅꯤ ꯏꯄꯥ ꯏꯕꯨꯡꯉꯣ꯫ ꯅꯆꯥꯗ ꯑꯁꯤꯒꯨꯝꯕ ꯌꯥꯝꯅ ꯐꯖꯕ ꯄꯥꯎꯇꯥꯛ, ꯌꯥꯝꯅ ꯀꯥꯟꯅꯕ ꯈꯨꯗꯣꯡꯆꯥꯕ ꯑꯃ ꯄꯤꯕꯤꯕꯒꯤꯗꯃꯛ ꯅꯆꯥꯅ ꯏꯄꯥꯕꯨꯁꯨ ꯊꯥꯒꯠꯆꯔꯤ꯫ ꯅꯆꯥ ꯁꯣꯏꯗꯅ ꯅꯤꯡꯊꯧꯀꯣꯜ ꯑꯁꯤꯒꯤ ꯁꯤꯡꯉꯦꯜ ꯂꯩꯔꯥꯡ ꯃꯕꯦꯝꯃꯗꯣ ꯑꯊꯨꯕꯗ ꯊꯤꯅꯕ ꯄꯨꯔꯛꯅꯕ ꯍꯣꯠꯅꯔꯒꯦ꯫ ꯀꯣꯅꯨꯡ ꯑꯁꯤꯗ ꯄꯨꯔꯛꯂꯒꯦ꯫" "ꯍꯣꯠꯅꯔꯣ, ꯍꯣꯠꯅꯔꯣ꯫ ꯃꯗꯨ ꯅꯪꯒꯤ ꯅꯊꯧ ꯑꯣꯏꯖꯔꯣ, ꯏꯄꯥꯒꯤ ꯏꯕꯨꯡꯉꯣ꯫ ꯍꯌꯦꯡ ꯀꯣꯔꯣꯡꯅꯨꯡꯗꯒꯤ ꯍꯦꯛꯇ ꯍꯧꯗꯨꯅ ꯂꯝ ꯀꯣꯏꯕ ꯁꯤꯟꯕ ꯊꯨꯡꯅ ꯆꯠꯄ ꯍꯧꯔꯣ, ꯏꯄꯥꯒꯤ ꯈꯣꯏꯔꯦꯟ꯫" "ꯍꯣꯏ, ꯐꯒꯅꯤ, ꯏꯄꯥ ꯏꯕꯨꯡꯉꯣ꯫" ꯃꯄꯥ ꯏꯕꯨꯡꯉꯣ ꯈꯣꯏꯔꯦꯜ ꯂꯥꯛꯄꯒꯤ ꯋꯥꯍꯩꯁꯤꯡ ꯑꯗꯣ ꯂꯣꯏꯅ ꯃꯨꯟꯅ ꯇꯥꯁꯤꯜꯂꯕ ꯃꯇꯨꯡꯗ, ꯈꯣꯏꯔꯦꯟ ꯅꯤꯡꯊꯧ ꯑꯗꯣ ꯊꯣꯔꯛꯂꯤ ꯃꯐꯝ ꯑꯗꯨꯗꯒꯤ꯫ ꯑꯗꯨꯒ ꯃꯥꯒꯤ ꯐꯝꯐꯝꯂꯣꯡ ꯑꯗꯨꯗ ꯂꯥꯛꯂꯒ ꯐꯝꯂꯗꯨꯅ ꯏꯪꯅ ꯋꯥꯈꯜ ꯑꯃꯗ ꯇꯥꯎꯗꯨꯅ ꯂꯩꯈ꯭ꯔꯦ꯫ "ꯀꯥꯟꯅꯗꯦ꯫ ꯏꯄꯥ ꯏꯕꯨꯡꯉꯣ ꯃꯍꯥꯛꯅ ꯍꯥꯏꯁꯨ ꯍꯥꯏꯕꯅꯤ, ꯑꯩ ꯆꯠꯂꯒꯦ, ꯍꯦꯛꯇ ꯆꯠꯂꯒꯦ ꯂꯝ ꯀꯣꯏꯕ꯫ ꯂꯝ ꯁꯤꯟꯕ ꯊꯨꯡꯅ ꯀꯣꯏꯗꯨꯅ ꯑꯩꯒꯤ ꯇꯥꯂꯣꯏ, ꯑꯣꯏꯒꯤ ꯂꯝꯗꯥꯡ ꯑꯗꯣ ꯊꯤꯔꯒꯦ꯫ ꯑꯩꯅ ꯈꯣꯏꯗꯥꯕꯤ ꯂꯩꯔꯥꯡ ꯑꯗꯣ ꯑꯩ ꯊꯤꯕ ꯍꯧꯔꯒꯦ꯫ ꯑꯩ ꯊꯤꯕ ꯍꯧꯔꯒꯦ꯫" ꯅꯤꯡꯊꯧ ꯈꯣꯏꯔꯦꯜ ꯑꯗꯣ ꯋꯥꯍꯩ ꯈꯔꯗꯨ ꯇꯨꯃꯤꯟꯅ ꯁꯣꯟꯖꯔꯒ ꯃꯍꯥꯛ ꯃꯣꯃꯣꯟ ꯅꯣꯛꯅ ꯋꯥꯈꯜ ꯌꯥꯡꯅ ꯐꯝꯃꯗꯨꯅ ꯂꯩꯈ꯭ꯔꯦ ꯃꯥꯒꯤ ꯐꯝꯐꯝ ꯂꯥꯡ ꯑꯗꯨꯗ꯫ ꯑꯌꯨꯛꯀꯤ ꯃꯇꯝ ꯑꯃꯅꯤ꯫ ꯁꯅꯥ ꯑꯃꯗꯤ ꯁꯈꯤ ꯃꯈꯣꯏ ꯃꯃꯥ ꯃꯆꯥ ꯑꯅꯤꯗꯣ ꯃꯈꯣꯏꯒꯤ ꯆꯥ ꯇꯟ ꯌꯣꯟꯐꯝ ꯑꯗꯨꯗ ꯂꯩꯗꯨꯅ ꯊꯕꯛ ꯀꯟꯅ ꯇꯧꯔꯤ꯫ ꯁꯅꯥꯅ ꯃꯃꯥꯒꯤ ꯃꯇꯦꯡ ꯇꯧꯗꯨꯅ ꯂꯩꯔꯤꯕꯅꯤ꯫ ꯂꯩꯀꯥꯏꯒꯤ ꯅꯨꯄꯤ ꯈꯔ ꯁꯅꯥꯈꯣꯏꯒꯤ ꯆꯥꯛꯁꯪ ꯑꯗꯨꯗ ꯇꯝꯅ ꯂꯥꯛꯇꯨꯅ ꯐꯝꯂꯔꯤ꯫ ꯑꯗꯨꯒ ꯍꯥꯏꯔꯤ, "ꯑꯣ ꯏꯅꯦ, ꯏꯅꯦ ꯁꯈꯤ, ꯇꯟꯒ ꯆꯥꯒꯗꯣ ꯂꯨꯄꯥ 50, 50ꯒꯤꯗꯅꯦ ꯄꯤꯕꯤꯔꯣ꯫ ꯆꯥꯗꯣ ꯒ꯭ꯂꯥꯁ ꯃꯉꯥ ꯈꯛꯇꯒ ꯍꯥꯟꯅ ꯄꯤꯕꯤꯔꯣ꯫" ꯁꯈꯤꯅ, "ꯑꯣ, ꯑꯣ, ꯍꯣ, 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 ꯄꯤꯒꯦ, ꯄꯤꯒꯦ, ꯉꯥꯛꯇꯪ ꯉꯥꯏꯔꯣꯀꯣ꯫" "ꯍꯣꯏ ꯏꯆꯦꯃ, ꯉꯁꯤꯗꯤꯅꯦ ꯑꯩꯈꯣꯏ ꯂꯩꯀꯥꯏ ꯃꯧ ꯈꯔꯁꯦ ꯍꯦꯛꯇ ꯍꯧꯅꯔꯒ ꯏꯅꯦ ꯁꯈꯤꯒꯤ ꯇꯟ ꯆꯥ ꯆꯥꯔꯨꯁꯤ, ꯊꯛꯂꯨꯔꯁꯤ ꯍꯥꯏꯗꯅꯅꯦ ꯍꯦꯛꯇ ꯂꯥꯛꯂꯤꯅꯦ ꯃꯤ꯫" "ꯂꯥꯛꯎ, ꯂꯥꯛꯎ, ꯈꯔ ꯈꯔꯅꯦ ꯇꯣꯏꯅ ꯑꯗꯨꯝ ꯂꯥꯛꯎ꯫ ꯌꯥꯏꯌꯦ, ꯅꯈꯣꯏ ꯈꯔꯅ ꯂꯥꯛꯂꯒ ꯑꯁꯨꯝ ꯍꯥꯏꯅ ꯄꯣꯠꯆꯩꯒ ꯃꯌꯥꯝ ꯂꯩꯔꯤꯁꯦ ꯌꯥꯝ ꯅꯨꯡꯉꯥꯏꯈ꯭ꯔꯖꯥꯠꯅꯤ꯫" "ꯍꯣꯏ ꯏꯆꯦꯃ, ꯑꯗꯨꯕꯨꯗꯤ꯫" "ꯐꯝꯃꯨ, ꯐꯝꯃꯨ, ꯆꯥ ꯍꯥꯟꯅꯅꯦ ꯍꯩꯍꯜꯂꯛꯑꯒꯦꯀꯣ꯫" "ꯍꯣꯏ꯫" ꯁꯈꯤꯗꯣ ꯃꯆꯥꯅꯨꯄꯤ ꯁꯅꯥꯗ ꯂꯥꯛꯂꯤꯕ ꯅꯨꯄꯤꯁꯤꯡ ꯑꯗꯨꯒꯤ ꯆꯥꯗꯣ ꯍꯩꯗꯨꯅ ꯄꯤꯍꯜꯂꯤ꯫ ꯁꯅꯥꯒꯤ ꯃꯁꯛ ꯃꯇꯧꯗꯨ ꯎꯕꯗ ꯅꯨꯄꯤꯁꯤꯡ ꯑꯗꯣ ꯁꯅꯥꯗ ꯃꯃꯤꯠ ꯐꯥꯎꯕ ꯀꯨꯞꯇꯈꯩ ꯌꯦꯡꯗꯨꯅ ꯂꯩꯔꯦ꯫ ꯅꯨꯄꯤ ꯑꯃꯅ, "ꯍꯩꯃꯥ, ꯁꯤꯕꯨ ꯏꯆꯦꯃ ꯁꯈꯤꯒꯤ ꯅꯆꯥꯅꯨꯄꯤ ꯁꯅꯥ ꯍꯥꯏꯕꯤꯗꯣ ꯅꯠꯇ꯭ꯔꯣ?" ꯁꯈꯤꯅ, "ꯃꯥꯅꯤ, ꯃꯥꯅꯤ, ꯏꯆꯥꯅꯨꯄꯤꯗꯨꯅꯤ꯫" "ꯍꯩꯃꯥ, ꯀꯔꯤꯅꯣ ꯏꯆꯦ ꯁꯈꯤ, ꯃꯁꯛ ꯑꯁꯤ ꯑꯣꯟꯊꯣꯛꯅ ꯂꯨꯝ ꯂꯨꯝ ꯂꯥꯎꯅ ꯏꯪꯅ ꯍꯦꯛ ꯐꯖꯩꯗ꯫ ꯅꯠꯇꯦ, ꯑꯁ, ꯌꯥꯝꯅ ꯅꯨꯡꯁꯤꯌꯦ ꯋꯥꯅꯤ ꯏꯆꯦ, ꯃꯁꯛ ꯑꯁꯤ ꯅꯆꯥꯅꯨꯄꯤꯒꯤ꯫" ꯁꯈꯤꯗꯣ ꯃꯣꯃꯣꯟ ꯅꯣꯛꯏ꯫ ꯁꯅꯥꯗꯤ ꯏꯀꯥꯏꯔꯗꯨꯅ ꯅꯣꯛꯃꯤ ꯅꯣꯛꯃꯤ ꯆꯥꯗꯣ ꯄꯤꯔꯝꯂꯒ ꯂꯣꯠꯈ꯭ꯔꯦ ꯏꯀꯥꯏꯔꯗꯨꯅ꯫ ꯁꯈꯤꯅ, "ꯅꯈꯣꯏ ꯃꯌꯥꯝꯅꯅꯦ ꯄꯪꯊꯥ ꯃꯊꯥꯕꯤꯒꯠꯂꯦ ꯇꯧꯔꯤꯁꯦ꯫ ꯑꯩꯗꯤꯅꯦ ꯑꯩꯒꯤ ꯏꯆꯥ ꯑꯁꯤꯒꯤ ꯈꯟꯕꯗ ꯌꯥꯝꯕꯨ ꯋꯥꯔꯦꯗ ꯇꯧꯔꯤꯁꯦ꯫" "ꯍꯣꯏꯅꯦ, ꯆꯨꯝꯃꯤꯅꯦ ꯏꯆꯦꯃ꯫ ꯏꯕꯦꯝꯃ ꯁꯅꯥ ꯑꯁꯦ ꯃꯁꯛ ꯃꯇꯧꯁꯦ ꯊꯣꯏꯅ ꯆꯪꯈꯣꯟꯕ ꯐꯖꯕꯁꯦ ꯍꯦꯟꯃꯜꯂꯤ꯫ ꯃꯔꯝꯗꯨꯅꯅꯦ ꯆꯦꯛꯁꯤꯟꯕꯈꯩꯀꯣ, ꯒꯨꯟꯗꯥ ꯗꯥꯀꯨꯁꯤꯡꯅꯒ ꯑꯃꯨꯛ ꯑꯐꯥ ꯑꯐꯨꯟ ꯇꯧꯈꯤꯗꯨꯅ ꯇꯧꯔꯗꯤꯅꯦ ꯌꯥꯝ ꯅꯨꯡꯉꯥꯏꯔꯣꯏ꯫ ꯃꯁꯛ ꯑꯁꯦ ꯅꯨꯡꯁꯤꯕ ꯑꯃꯁꯨ ꯌꯥꯎꯔꯤꯌꯦ꯫" "ꯈꯪꯗ꯭ꯔꯦꯗ ꯇꯧꯔꯤꯁꯦ꯫ ꯑꯣ ꯏꯆꯦꯃ ꯁꯈꯤ, ꯏꯆꯦꯃꯒꯤꯅꯦ ꯏꯆꯥꯅꯨꯄꯤ ꯁꯅꯥꯁꯦ ꯃꯃꯧ ꯑꯣꯏꯅꯒ ꯐꯪꯖꯕ ꯃꯤꯗꯨꯗꯤꯅꯦ, ꯃꯔꯥꯏꯕꯛ ꯑꯣꯟꯊꯣꯛꯅ ꯐꯈ꯭ꯔꯅꯤꯗꯀꯣ, ꯑꯣꯟꯊꯣꯛꯅ ꯐꯈ꯭ꯔꯅꯤ꯫ ꯃꯔꯝꯅ ꯃꯣꯛꯏꯕ, ꯊꯕꯛ ꯏꯪꯈꯥꯡꯁꯨꯅꯦ ꯂꯣꯏꯅ ꯁꯨꯅ ꯍꯩꯔꯝꯒꯅꯤ ꯍꯥꯏꯅ ꯊꯥꯖꯩ꯫" ꯁꯈꯤꯅ, "ꯍꯩ, ꯍꯩ, ꯍꯩ, ꯑꯗꯨꯒꯤꯕꯨꯗꯤꯅꯦ ꯂꯣꯏꯅ ꯍꯩ꯫ ꯑꯣ, ꯏꯆꯦꯃꯒꯤ ꯏꯆꯥꯅꯨꯄꯤ ꯁꯤꯒꯨꯝꯕ ꯑꯃꯇꯪ ꯏꯆꯥꯔꯥ ꯏꯃꯧꯔꯥ ꯑꯣꯏꯅꯒ ꯐꯪꯖꯔꯗꯤꯅꯦꯀꯣ, ꯑꯣꯟꯊꯣꯛꯅ ꯅꯨꯡꯉꯥꯏꯈ꯭ꯔꯅꯤꯗꯀꯣ ꯄꯨꯟꯁꯤꯁꯦ꯫" "ꯏꯆꯦꯃ ꯁꯈꯤ, ꯅꯪꯒꯤ ꯆꯥꯛꯁꯪꯁꯦ ꯄꯣꯠꯆꯩ ꯑꯇꯩ ꯈꯔꯁꯨ ꯊꯝꯖꯤꯟꯕ ꯐꯕꯅꯤ꯫ ꯍꯦꯟꯖꯥꯡ ꯅꯥꯄꯤꯕꯨ ꯑꯣꯏꯔꯁꯨ ꯑꯇꯩ ꯄꯣꯠꯂꯝꯁꯨꯅꯅꯦ ꯊꯝꯖꯤꯟꯕ ꯑꯗꯨꯅ ꯐꯕꯅꯤꯗ꯫" "ꯊꯝꯒꯦ ꯍꯥꯏꯅꯗꯤ ꯈꯜꯂꯦ꯫ ꯑꯗꯣ ꯅꯨꯃꯤꯗꯥꯡ ꯋꯥꯏꯗꯗꯤ ꯈꯩꯔꯦꯜ ꯊꯣꯛꯄꯅꯤꯅꯅꯦ, ꯑꯗꯨꯅ ꯑꯩꯅ ꯁꯤꯗ ꯊꯝꯗꯕꯅꯤ꯫" "ꯍꯩꯃꯥ, ꯈꯩꯔꯦꯜ ꯊꯣꯛꯂꯒ ꯌꯣꯟꯗꯒꯩ ꯁꯔꯨꯛꯅꯦ ꯁꯤꯗ ꯑꯗꯨꯝ ꯌꯣꯜꯂꯣ ꯏꯆꯦꯃ, ꯑꯗꯨꯒ ꯑꯗꯨꯝ ꯌꯥꯔꯅꯤ ꯀꯩꯅꯣ ꯃꯉꯥꯏ꯫" "ꯍꯣ ꯍꯣꯏ, ꯍꯦꯛ ꯌꯦꯡꯂꯒꯦ ꯃꯑꯣꯡꯗꯣ꯫" "ꯌꯦꯡꯕ ꯅꯠꯇꯦ ꯏꯆꯦꯃ꯫" ꯁꯈꯤꯗꯣ ꯑꯃꯨꯛ ꯃꯆꯥꯅꯨꯄꯤ ꯁꯅꯥꯗ ꯑꯃꯨꯛ ꯑꯣꯟꯁꯤꯜꯂꯛꯂꯗꯨꯅ ꯍꯥꯏꯔꯛꯏ, "ꯁꯦ, ꯏꯕꯦꯝꯃ, ꯇꯟꯁꯤꯡꯁꯦ ꯑꯃꯨꯛ ꯄꯤꯔꯨꯔꯣ ꯅꯅꯦ ꯏꯟꯗꯣꯝꯆꯥꯁꯤꯡꯗꯨꯗ꯫" "ꯍꯣꯏ ꯃꯥ꯫" ꯁꯅꯥꯗꯣ ꯃꯃꯥꯅ ꯄꯤꯔꯛꯂꯤꯕ ꯇꯟ ꯑꯗꯨ ꯑꯃꯨꯛ ꯄꯥꯏꯔꯗꯨꯅ ꯅꯨꯄꯤꯁꯤꯡꯗꯨꯒꯤ ꯃꯅꯥꯛꯇ ꯄꯤꯕ ꯂꯥꯛꯂꯤ꯫ ꯁꯅꯥ ꯇꯟꯗꯣ ꯅꯨꯄꯤꯁꯤꯡ ꯑꯗꯨꯒꯤ ꯃꯅꯥꯛꯇ ꯇꯞꯅ ꯊꯝꯃꯤ꯫ ꯅꯨꯄꯤ ꯑꯃꯅ ꯍꯥꯏꯔꯛꯏ, "ꯏꯆꯥꯗꯤ ꯃꯁꯛꯅꯒ ꯃꯁꯛ ꯐꯖꯔꯤꯕ, ꯂꯩꯕꯥꯛꯁꯤꯒꯤ ꯅꯤꯡꯊꯧꯅꯒ ꯎꯈ꯭ꯔꯗꯤꯅꯦ, ꯃꯥꯒꯤ ꯔꯥꯖꯀꯨꯃꯥꯔꯤ ꯑꯣꯏꯖꯔꯒꯦ ꯀꯥꯏꯅꯒ ꯍꯥꯏꯔꯛꯂꯅꯤꯅꯦ ꯁꯣꯏꯗꯅ꯫" ꯅꯨꯄꯤ ꯑꯃꯅ ꯑꯃꯨꯛ, "ꯑꯗꯨꯅꯦ, ꯑꯗꯨꯅꯦ ꯏꯆꯦ, ꯑꯁꯨꯛ ꯆꯤꯡ ꯂꯦꯝꯕ ꯆꯪꯈꯣꯟꯕꯤ ꯅꯨꯄꯤ ꯃꯆꯥꯁꯦ ꯎꯗ꯭ꯔꯤꯀꯣ꯫ ꯃꯁꯛꯅ ꯃꯁꯛ ꯅꯨꯡꯁꯤꯔꯤꯕ, ꯐꯖꯔꯤꯕ, ꯌꯦꯡꯕꯩꯕꯨ ꯄꯦꯟꯕ ꯅꯥꯏꯗꯦ ꯋꯥꯅꯤ ꯇꯧꯔꯤꯕ꯫" "ꯑꯗꯨꯅꯦ, ꯑꯗꯨꯅꯦ ꯏꯆꯦꯃ꯫" ꯁꯅꯥꯗꯣ ꯂꯩꯀꯥꯏ ꯅꯨꯄꯤ ꯃꯌꯥꯝꯗꯨꯅ ꯃꯥꯕꯨ ꯄꯪꯊꯥꯗ ꯊꯥꯒꯠꯄꯤꯔꯛꯄꯗꯨꯗ ꯏꯀꯥꯏ ꯃꯜꯂꯛꯂꯗꯨꯅ ꯑꯃꯨꯛ ꯆꯪꯈ꯭ꯔꯦ ꯆꯥꯛꯁꯪ ꯑꯗꯨꯒꯤ ꯐꯨꯅꯥꯛ ꯃꯅꯥꯛꯇꯨꯗ꯫ "ꯏꯆꯦꯃꯗꯤ ꯏꯆꯥ ꯁꯅꯥꯒꯤ ꯍꯥꯛꯇꯛꯇ ꯌꯥꯏꯐ ꯅꯨꯡꯉꯥꯏꯅ ꯄꯥꯟꯗꯧꯔꯤꯀꯣ, ꯄꯥꯟꯗꯧꯔꯤ꯫" ꯁꯈꯤꯁꯨ ꯅꯣꯛꯇꯨꯅ ꯈꯨꯝꯃꯤ, "ꯅꯨꯡꯉꯥꯏꯕ ꯍꯥꯏꯗꯣ ꯍꯦꯛ ꯑꯣꯏꯖꯔꯒꯦ꯫ ꯑꯣꯏꯖꯔꯣ, ꯑꯣꯏꯖꯔꯣꯁꯦ꯫ ꯅꯨꯡꯉꯥꯏꯕ ꯌꯥꯏꯐꯕꯗꯣ ꯑꯣꯏꯖꯔꯣ, ꯏꯆꯦꯃ꯫" ꯑꯗꯣꯝꯅ ꯃꯣꯃꯣꯟ ꯃꯣꯃꯣꯟ ꯅꯣꯛꯇꯨꯅ ꯂꯩꯀꯥꯏ ꯅꯨꯄꯤꯁꯤꯡ ꯑꯗꯣ ꯇꯟ ꯆꯥꯕꯒ ꯂꯣꯏꯅ ꯁꯈꯤ ꯃꯃꯥ ꯃꯆꯥꯗꯨꯒ ꯋꯥꯔꯤ ꯀꯌꯥ ꯁꯥꯟꯅꯔꯤ꯫ ꯅꯣꯛꯃꯤꯟꯅꯔꯤ꯫ ꯃꯤꯀꯨꯞ ꯈꯔꯒꯤ ꯃꯇꯨꯡꯗ ꯂꯩꯀꯥꯏ ꯅꯨꯄꯤꯁꯤꯡꯗꯣ ꯑꯃꯨꯛ ꯊꯣꯛꯈ꯭ꯔꯦ, ꯆꯠꯅꯈ꯭ꯔꯦ ꯃꯌꯨꯝ ꯃꯌꯨꯝꯗ꯫ ꯅꯨꯃꯤꯗꯥꯡꯒꯤ ꯃꯇꯝ ꯑꯃꯅꯤ꯫ ꯁꯈꯤ ꯃꯃꯥ ꯃꯆꯥ ꯃꯈꯣꯏ ꯑꯅꯤꯗꯣ ꯆꯥꯛ ꯏꯁꯤꯡ ꯇꯣꯛꯂꯕ ꯃꯇꯨꯡꯗ ꯇꯨꯝꯕ ꯆꯪꯂꯛꯄꯒꯤ ꯃꯇꯝ ꯑꯗꯨꯗ ꯋꯥꯔꯤ ꯇꯧꯔꯤ꯫ ꯁꯈꯤꯅ, "ꯏꯃꯥꯒꯤ ꯁꯅꯥ꯫" "ꯀꯩ ꯍꯥꯏꯒꯦ ꯏꯃꯥ?" "ꯀꯔꯤꯁꯨ ꯍꯥꯏꯗꯦꯅꯦꯍꯦ, ꯏꯃꯥꯅ ꯁꯨꯝ ꯀꯧꯔꯤꯕꯅꯤ꯫ ꯑꯗꯨꯕꯨꯅꯦ ꯏꯃꯥꯒꯤ ꯁꯅꯥ, ꯅꯪ ꯑꯁꯤ ꯏꯃꯥꯒꯤ ꯃꯤꯠꯇꯗꯤ ꯑꯉꯥꯡ ꯑꯣꯏꯅ ꯑꯗꯨꯝ ꯎꯗꯨꯅ ꯂꯩꯔꯕꯁꯨ, ꯅꯪ ꯑꯁꯤ ꯃꯌꯥꯝꯒꯤ ꯃꯤꯠꯌꯦꯡꯗꯗꯤ ꯂꯩꯁꯥꯕꯤ ꯄꯨꯡꯀꯛ ꯍꯥꯏꯗꯣ ꯑꯣꯏꯔꯦꯅꯦ꯫" ꯁꯅꯥꯗꯣ ꯑꯗꯨꯝ ꯃꯨꯟꯅ ꯇꯥꯔꯤ ꯃꯃꯥ ꯏꯕꯦꯝꯃ ꯑꯗꯨꯅ ꯍꯥꯏꯔꯤꯕꯁꯤꯡ ꯑꯗꯣ꯫ "ꯑꯗꯨꯅꯅꯤ ꯏꯃꯥꯅ ꯍꯥꯏꯅꯤꯡꯕꯗꯤ, ꯂꯩꯁꯥ ꯄꯨꯡꯀꯛ ꯐꯥꯔꯛꯄ ꯍꯥꯏꯕꯁꯤꯗꯤ ꯉꯥꯎꯅꯤꯡꯕ ꯂꯥꯡꯅꯤꯡꯕ ꯃꯇꯝꯅꯤ꯫ ꯑꯗꯨ ꯑꯣꯏꯔꯕꯁꯨꯅꯦ, ꯏꯃꯥꯒꯤ ꯁꯅꯥ, ꯑꯁꯤꯒꯨꯝꯂꯕ ꯃꯇꯝ ꯑꯁꯤꯗꯅꯦ ꯌꯥꯝꯅ ꯆꯦꯛꯁꯤꯟ ꯈꯣꯏꯖꯤꯟꯅ ꯂꯩꯕ ꯍꯥꯏꯕꯁꯤ ꯌꯥꯝꯅ ꯃꯊꯧ ꯑꯣꯏ, ꯃꯔꯨ ꯑꯣꯏ꯫" "ꯏꯃꯥ, ꯑꯩ ꯏꯃꯥꯅ ꯄꯥꯝꯗꯕ ꯊꯕꯛ ꯑꯝꯇ ꯇꯧꯔꯣꯏꯌꯦ, ꯀꯔꯤꯝꯇ ꯇꯧꯔꯣꯏꯌꯦ꯫ ꯏꯃꯥꯅ ꯍꯥꯏꯕ ꯈꯨꯗꯤꯡꯁꯨ ꯂꯣꯏꯅ ꯏꯟꯅꯤꯌꯦ꯫" "ꯏꯁꯥꯅꯅꯦ ꯂꯝꯀꯦꯠ ꯂꯝꯍꯥꯏꯒꯅꯤ ꯍꯥꯏꯅ ꯍꯥꯏꯕ ꯅꯠꯇꯦꯗ꯫ ꯌꯦꯡꯉꯣ, ꯅꯄꯥꯕꯨꯡꯅ ꯉꯟꯇꯥ ꯏꯃꯥ ꯏꯆꯥꯁꯦ ꯊꯥꯗꯣꯛꯇꯨꯅ ꯆꯠꯈ꯭ꯔꯦ꯫ ꯃꯗꯨꯒꯤ ꯃꯇꯨꯡꯗ ꯏꯃꯥꯅ ꯅꯪꯕꯨ ꯌꯥꯝꯅ ꯋꯥꯅ ꯌꯣꯛꯂꯛꯄꯅꯤ꯫ ꯃꯔꯝ ꯑꯁꯤꯅ ꯏꯃꯥꯒꯤ ꯁꯅꯥ, ꯅꯪ ꯏꯃꯥꯅ ꯍꯥꯏꯕ ꯏꯜꯂꯨꯀꯣ꯫ ꯏꯃꯥ ꯏꯆꯥ ꯑꯩꯈꯣꯏ ꯑꯅꯤꯇ ꯂꯩꯔꯤꯕ ꯌꯨꯝ ꯏꯃꯨꯡ ꯑꯁꯤꯗ ꯑꯃꯨꯛ ꯂꯩꯀꯥꯏꯒꯤ ꯃꯤꯅꯣꯛ ꯆꯪꯁꯤꯜꯂꯛꯂꯕꯗꯤ ꯏꯃꯥꯗꯤ ꯃꯩꯁꯦ ꯎꯠꯇꯨꯅꯅꯦ ꯂꯩꯕ ꯉꯝꯂꯣꯏ ꯃꯤꯌꯥꯝ ꯃꯥꯡꯗ꯫" ꯁꯅꯥꯗꯣ ꯃꯃꯥ ꯁꯈꯤꯅ ꯍꯥꯏꯔꯤꯕꯁꯤꯡ ꯑꯗꯣ ꯃꯨꯟꯅ ꯇꯥꯗꯨꯅ ꯃꯀꯣꯛꯇ ꯂꯣꯏꯅ ꯍꯟꯖꯤꯜꯂꯤ꯫ ꯃꯃꯥ ꯏꯕꯦꯝꯃ ꯑꯗꯨꯅ ꯍꯥꯏꯔꯤꯕ ꯄꯨꯝꯕꯗꯣ ꯃꯗꯨ ꯈꯪꯂꯒ ꯈꯨꯝꯂꯛꯏ꯫ "ꯏꯃꯥ, ꯅꯆꯥ ꯂꯣꯏꯅ ꯒ꯭ꯌꯥꯟ ꯇꯥꯖꯔꯦ꯫ ꯅꯆꯥꯅ ꯀꯩꯗꯧꯅꯨꯡꯗ ꯏꯃꯨꯡ ꯑꯁꯤꯗ ꯃꯤꯒꯤ ꯃꯤꯅꯣꯛ ꯆꯪꯅꯕ ꯊꯕꯛꯇꯤ ꯁꯨꯡꯇꯧ ꯇꯧꯔꯣꯏ ꯏꯃꯥ, ꯇꯧꯔꯣꯏ꯫ ꯃꯇꯝ ꯄꯨꯝꯕꯗ ꯏꯃꯥꯅ ꯇ ꯍꯥꯏꯕ ꯏꯟꯗꯨꯅ ꯆꯠꯀꯅꯤ ꯏꯃꯥ꯫" "ꯑꯗꯨꯅꯤ, ꯑꯗꯨꯅꯤ, ꯏꯆꯥ ꯍꯥꯏꯁꯤꯗꯤ꯫ ꯅꯪꯒꯤ ꯄꯥꯕꯨꯡꯅ ꯂꯩꯇ꯭ꯔꯕꯁꯨ, ꯏꯃꯥꯅ ꯅꯪꯒꯤ ꯅꯅꯤꯡ ꯊꯨꯡꯍꯟꯕ ꯁꯨꯅ ꯉꯝꯗ꯭ꯔꯕꯁꯨꯅꯦ, ꯌꯥꯔꯤꯕ ꯃꯈꯩꯗꯤ ꯏꯃꯥꯅ ꯏꯆꯥꯒꯤ ꯋꯥꯠꯇꯅꯕꯗꯤ ꯍꯣꯠꯅꯒꯅꯤꯗ, ꯑꯋꯥꯠꯄ ꯂꯩꯇꯅꯕ꯫" ꯁꯅꯥꯅ ꯁꯠ ꯃꯃꯥꯒꯤ ꯋꯥꯗꯣ ꯀꯛꯇꯨꯅ ꯈꯨꯝꯂꯦ꯫ "ꯏꯃꯥ, ꯑꯗꯨꯝꯅ ꯍꯥꯏꯒꯅꯨ꯫ ꯅꯆꯥꯒꯤ ꯄꯨꯛꯅꯤꯡꯅ ꯏꯄꯦꯟꯇ ꯄꯦꯟꯖꯩꯌꯦ ꯑꯩꯒꯤꯗꯃꯛꯇ ꯏꯃꯥꯅ ꯇꯧꯕꯤꯔꯤꯕ ꯃꯌꯥꯝꯁꯤꯗ꯫ ꯅꯆꯥꯅ ꯃꯁꯤꯗ ꯏꯄꯦꯟ ꯄꯦꯟꯗꯕ ꯀꯔꯤꯁꯨ ꯂꯩꯖꯗꯦ ꯏꯃꯥ, ꯀꯩꯝꯇ ꯂꯩꯇꯤꯌꯦ꯫" "ꯈꯪꯗ꯭ꯔꯦꯗ ꯏꯕꯦꯝꯃ, ꯏꯃꯥ ꯏꯆꯥꯒꯤ ꯃꯄꯣꯛꯁꯦ꯫ ꯏꯃꯥ, ꯄꯪꯋꯥꯗ ꯋꯥꯗꯨꯅ ꯁꯨꯝ ꯂꯩꯁꯨ ꯌꯥꯝ ꯄꯣꯟꯗꯦꯗ꯫ ꯑꯩꯈꯣꯏꯁꯨ ꯅꯣꯡꯃꯗꯤ ꯁꯣꯏꯗꯅ ꯌꯥꯝꯅ ꯅꯨꯡꯉꯥꯏꯕ ꯄꯨꯟꯁꯤ ꯃꯔꯦꯜ ꯍꯥꯏꯗꯣ ꯑꯣꯏꯔꯛꯈꯤꯅꯤ, ꯏꯃꯥ꯫" "ꯃꯗꯨꯃꯛꯅꯦ, ꯑꯣꯏꯔꯛꯄꯁꯨ ꯑꯣꯏꯁꯅꯨ꯫" "ꯍꯣꯏ, ꯏꯃꯥ꯫" ꯑꯗꯨꯝꯅ ꯅꯨꯃꯤꯗꯥꯡꯒꯤ ꯄꯨꯡ ꯈꯖꯤꯛ ꯊꯦꯡꯂꯕ ꯐꯥꯎꯕ ꯃꯈꯣꯏ ꯁꯅꯥ ꯃꯃꯥ ꯃꯆꯥ ꯑꯅꯤꯗꯣ ꯄꯨꯛꯅꯤꯡꯒꯤ ꯑꯣꯏꯕ ꯋꯥꯔꯤ ꯀꯌꯥ ꯁꯥꯗꯨꯅ ꯄꯨꯛꯃꯦꯟ ꯄꯥꯎꯃꯤꯟꯅꯖꯔꯝꯃꯤ꯫ ꯑꯗꯨꯒ ꯃꯗꯨꯒꯤ ꯃꯇꯨꯡꯗ ꯑꯃꯨꯛꯁꯨ ꯄꯨꯟꯅ ꯇꯨꯝꯊꯈꯤꯔꯝꯃꯤ꯫ ꯑꯌꯨꯛꯀꯤ ꯃꯇꯝꯅ ꯌꯧꯔꯛꯂꯕꯗ ꯁꯈꯤ ꯃꯃꯥ ꯃꯆꯥ ꯃꯈꯣꯏ ꯑꯅꯤꯗꯣ ꯃꯈꯣꯏꯒꯤ ꯑꯌꯨꯛꯀꯤ ꯊꯕꯛ ꯊꯧꯔꯝ ꯁꯤꯟꯊꯥ ꯀꯌꯥ ꯄꯥꯡꯊꯣꯛꯂꯝꯃꯤ꯫ ꯑꯌꯨꯛ ꯑꯉꯟꯕꯤꯒꯤ ꯑꯣꯏꯅ ꯃꯤꯑꯣꯏ ꯀꯌꯥ ꯑꯃꯁꯨ ꯃꯈꯣꯏꯒꯤ ꯆꯥꯁꯪ ꯑꯗꯨꯗ ꯇꯟ ꯆꯥ ꯆꯥꯕ ꯂꯥꯛꯂꯝꯃꯤ꯫ ꯁꯅꯥꯅ, "ꯏꯃꯥ, ꯌꯨꯝꯗ ꯑꯃꯨꯛ ꯆꯪꯗꯨꯅ ꯐꯨꯅꯥꯛ ꯃꯩ ꯍꯧꯒꯠꯇꯨꯅ ꯆꯥꯛ ꯅꯧꯅ ꯊꯣꯡꯒꯗꯣꯏ ꯁꯔꯨꯛꯇꯤ, ꯏꯃꯥ, ꯁꯤꯗ ꯑꯗꯨꯝ ꯆꯥꯛ ꯑꯣꯏꯅ ꯊꯣꯡꯗꯣꯛꯑꯁꯤ꯫" ꯁꯈꯤꯁꯨ ꯈꯨꯝꯂꯛꯏ, "ꯑꯗꯨꯅ ꯑꯗꯨꯝ ꯐꯔꯦ ꯏꯃꯥꯒꯤ ꯏꯕꯦꯝꯃ, ꯅꯪꯅꯁꯨ ꯍꯥꯏꯕꯁꯨ ꯍꯥꯏꯕꯅꯤ, ꯀꯥꯟꯅꯗꯦ, ꯊꯣꯡꯂꯁꯤ, ꯊꯣꯡꯂꯁꯤ, ꯊꯣꯡꯗꯣꯛꯂꯁꯤ ꯁꯤꯗ, ꯏꯃꯥ ꯏꯆꯥꯒꯤ ꯆꯥꯛ ꯁꯔꯨꯛꯇꯨꯁꯨ꯫" "ꯍꯣꯏ, ꯑꯗꯨꯅꯤ ꯏꯃꯥ, ꯊꯣꯡꯗꯣꯛꯂꯁꯤ꯫ ꯑꯗꯨꯗꯤ ꯑꯩ ꯆꯦꯡꯒ ꯃꯣꯔꯣꯛ ꯍꯩꯔꯣꯛ ꯈꯔꯒ ꯂꯧꯔꯨꯈꯤꯒꯦ ꯏꯃꯥ꯫" "ꯂꯧꯔꯨꯔꯣ, ꯂꯧꯔꯨꯔꯣ꯫ ꯏꯃꯥꯅꯦ ꯁꯤꯗ ꯆꯐꯨ ꯃꯍꯤ ꯊꯥꯡꯒꯠꯂꯝꯃꯒꯦ꯫ ꯆꯥ ꯇꯟꯁꯨꯅꯦ ꯈꯔ ꯃꯔꯩꯔꯤ, ꯃꯤ ꯂꯥꯛꯂꯕ ꯌꯥꯏ꯫ ꯑꯗꯨꯝꯅꯦ ꯊꯝꯖꯤꯜꯂꯁꯨꯅꯦ ꯃꯁꯤꯃꯁꯨ꯫" ꯁꯅꯥꯗꯣ ꯃꯌꯨꯝ ꯃꯅꯨꯡꯂꯣꯝꯗ ꯆꯦꯡ ꯅꯨꯡ ꯃꯣꯔꯣꯛ ꯍꯩꯔꯣꯛ ꯂꯧꯊꯣꯛꯄ ꯆꯪꯈ꯭ꯔꯦ꯫ ꯁꯈꯤꯅ ꯑꯗꯨꯝ ꯂꯩꯍꯧꯔꯤ ꯆꯥꯁꯪ ꯑꯗꯨꯗ꯫ ꯁꯣꯝꯗꯅ ꯀꯝꯗꯧꯔꯤ? ꯅꯤꯡꯊꯧ ꯈꯣꯏꯔꯦꯟꯗꯣ ꯃꯥꯒꯤ ꯆꯥꯟꯅꯕ ꯃꯅꯥꯏ ꯑꯅꯤꯒ ꯂꯣꯏꯅꯅ ꯁꯒꯣꯜ ꯇꯣꯡꯗꯨꯅ ꯂꯝ ꯀꯣꯏꯕ ꯂꯥꯛꯂꯝꯃꯤ꯫ ꯂꯝꯗꯣ ꯁꯨꯝ ꯀꯣꯏꯔꯛꯄꯅ ꯁꯅꯥꯈꯣꯏꯒꯤ ꯂꯩꯀꯥꯏꯗꯣ ꯌꯧꯁꯤꯜꯂꯛꯂꯦ꯫ ꯍꯥꯏꯔꯛꯏ ꯈꯣꯏꯔꯦꯟ ꯅꯤꯡꯊꯧꯅ, "ꯏꯅꯥꯏꯁꯥ, ꯂꯝꯁꯥꯡ ꯂꯥꯛꯄꯅ ꯀꯔꯤꯅꯣ? ꯑꯩꯗꯤ ꯑꯔꯥꯝ ꯈꯧꯔꯥꯡꯕ ꯑꯃ ꯑꯗꯨꯝ ꯐꯥꯎꯗꯨꯅ ꯂꯩꯔꯛꯂꯤꯅꯦ ꯇꯧꯔꯤꯁꯦ꯫ ꯅꯈꯣꯏꯕꯨ ꯀꯔꯤꯝꯇ ꯐꯥꯎꯗꯕ꯭ꯔꯣ?" ꯃꯅꯥꯏ ꯑꯅꯤꯁꯨ ꯈꯨꯝꯂꯛꯏ, "ꯏꯅꯤꯡꯊꯧ, ꯑꯩꯈꯣꯏ ꯅꯅꯥꯏ ꯑꯅꯤꯁꯨ ꯐꯥꯎꯖꯔꯤ꯫ ꯂꯝꯁꯥꯡꯁꯤ ꯂꯥꯛꯄꯅꯔ ꯀꯔꯤꯅꯣ ꯈꯪꯗꯦ, ꯐꯖꯅꯗꯤ ꯂꯥꯝꯁꯤꯜꯂꯛꯂꯦ꯫" "ꯑꯗꯨꯅꯤ, ꯑꯩꯃꯛꯁꯨꯅꯦ ꯌꯥꯗ꯭ꯔꯦ꯫ ꯐꯔꯦ, ꯑꯗꯨꯝꯅꯦ ꯆꯠꯂꯒ ꯆꯥꯁꯪ ꯂꯩꯕ꯭ꯔꯥ ꯍꯥꯏꯅꯅꯦ ꯌꯦꯡꯂꯁꯤ꯫ ꯃꯗꯨꯗꯒꯤꯅꯦ ꯆꯥ ꯇꯟ ꯈꯔ ꯆꯥꯔꯛꯅꯕ ꯇꯧꯔꯁꯤ꯫" "ꯍꯣꯏ, ꯐꯒꯅꯤ ꯅꯤꯡꯊꯧ꯫" ꯑꯗꯨꯝꯅ ꯋꯥꯔꯤ ꯉꯥꯡꯅꯔꯕ ꯇꯨꯡꯗ ꯁꯒꯣꯜ ꯇꯣꯡꯕ ꯃꯈꯣꯏ ꯑꯍꯨꯝꯗꯣ ꯑꯁꯨꯝ ꯂꯥꯛꯂꯝꯃꯤ꯫ ꯃꯤꯀꯨꯞ ꯈꯔꯒꯤ ꯃꯇꯨꯡꯗ ꯁꯈꯤꯒꯤ ꯆꯥꯁꯪ ꯑꯗꯨꯒꯤ ꯃꯅꯥꯛꯇ ꯌꯧꯔꯛꯂꯔꯦ꯫ ꯃꯗꯨ ꯎꯕꯗ ꯈꯣꯏꯔꯦꯟ ꯅꯤꯡꯊꯧꯅ ꯃꯨꯟꯅ ꯌꯦꯡꯂꯗꯨꯅ, "ꯂꯩꯔꯦ, ꯂꯩꯔꯦ, ꯑꯁꯤꯗ ꯑꯩꯈꯣꯏꯅ ꯉꯁꯥꯏꯗꯒꯤ ꯊꯤꯔꯛꯄꯗꯣ ꯍꯩ ꯍꯩ, ꯂꯥꯎ ꯂꯥꯎ, ꯑꯁꯤꯗ ꯍꯦꯛꯇꯅꯦ ꯆꯪꯗꯨꯅ ꯄꯣꯊꯥꯔꯁꯤ꯫" "ꯍꯣꯏ, ꯐꯒꯅꯤ ꯅꯤꯡꯊꯧ꯫" ꯈꯣꯏꯔꯦꯟ ꯅꯤꯡꯊꯧ ꯑꯃꯒꯤ ꯃꯥꯒ ꯂꯣꯏꯅꯔꯛꯄ ꯃꯅꯥꯏ ꯑꯅꯤꯗꯨ ꯄꯨꯟꯅ ꯃꯈꯣꯏ ꯑꯍꯨꯝꯗꯨ ꯁꯒꯣꯜꯗꯒꯤ ꯀꯨꯝꯊꯔꯛꯂꯤ꯫ ꯑꯗꯨꯒ ꯃꯗꯨꯒꯤ ꯃꯇꯨꯡꯗ ꯁꯈꯤꯒꯤ ꯆꯥꯁꯪ ꯑꯗꯨꯒꯤ ꯃꯅꯨꯡꯗ ꯆꯪꯂꯛꯂꯤ꯫ ꯑꯗꯨꯒ ꯍꯥꯏꯔꯦ ꯈꯣꯏꯔꯦꯟ ꯅꯤꯡꯊꯧꯅ, "ꯀꯅꯥ ꯀꯅꯥ ꯂꯩꯕꯤꯕꯒꯦ? ꯆꯥꯁꯪ ꯑꯁꯤꯒꯤ ꯃꯄꯨꯕꯨ ꯂꯩꯕꯤꯕ꯭ꯔꯣ? ꯑꯩꯍꯥꯛ ꯈꯨꯟ ꯑꯁꯤꯒꯤ ꯂꯩꯕꯥꯛ ꯑꯁꯤꯒꯤ ꯅꯤꯡꯊꯧ ꯈꯣꯏꯔꯦꯟꯅꯤ꯫ ꯑꯩꯍꯥꯛ ꯂꯝ ꯀꯌꯥ ꯀꯣꯏꯔꯨꯗꯨꯅ ꯂꯥꯛꯄꯗ ꯈꯨꯟ ꯑꯁꯤꯗ ꯑꯔꯣꯏꯕ ꯑꯣꯏꯅ ꯋꯥꯏꯊꯨꯡꯂꯔꯤ꯫ ꯑꯩꯍꯥꯛ ꯂꯝ ꯑꯁꯤ ꯁꯨꯝ ꯀꯣꯏꯗꯨꯅ ꯂꯥꯛꯄꯁꯤꯗ ꯋꯥꯕꯅ ꯁꯥꯗꯧ ꯊꯨꯡꯂꯦ꯫ ꯑꯔꯥꯝ ꯈꯧꯔꯥꯡꯕꯅꯁꯨ ꯂꯣꯏꯔꯦ ꯑꯩꯍꯥꯛ꯫ ꯃꯔꯝ ꯑꯗꯨꯅ ꯆꯥꯁꯪ ꯑꯁꯤꯗ ꯆꯪꯂꯛꯄꯅꯤ꯫ ꯑꯩꯒꯤ ꯑꯃꯗꯤ ꯑꯩꯒ ꯂꯣꯏꯅꯔꯛꯄ ꯏꯅꯥꯏ ꯑꯩꯈꯣꯏ ꯑꯍꯨꯝꯒꯤ ꯆꯥꯇꯟ ꯃꯇꯤꯛ ꯆꯥꯅ ꯄꯤꯕꯤꯌꯨꯕ꯫ ꯑꯔꯥꯝ ꯈꯧꯔꯥꯡꯕꯁꯦ ꯑꯃꯨꯛꯇ ꯀꯣꯛꯍꯟꯕꯤꯌꯨ꯫ ꯃꯗꯨꯒꯤ ꯑꯋꯥꯃꯟ ꯇꯔꯦꯠ ꯁꯦꯟꯖꯥ ꯋꯥꯠꯇꯅ ꯑꯩꯅ ꯄꯤꯖꯒꯦ꯫ ꯀꯅꯥ ꯀꯅꯥ, ꯀꯅꯥ ꯀꯅꯥ ꯂꯩꯕꯤꯒꯦ?" ꯋꯥꯍꯩꯗꯣ ꯍꯥꯏ ꯍꯥꯏꯗꯨꯅ ꯈꯣꯏꯔꯦꯟ ꯅꯤꯡꯊꯧꯗꯣ ꯆꯪꯂꯛꯂꯗꯨꯅ ꯐꯝꯊꯈ꯭ꯔꯦ ꯊꯥꯔꯤꯕ ꯎꯒꯤ ꯐꯝꯐꯝꯁꯤꯡ ꯑꯗꯨꯗ꯫ ꯃꯇꯥꯡ ꯑꯗꯨꯗ ꯁꯈꯤꯁꯨ ꯊꯣꯔꯛꯇꯨꯅ ꯅꯣꯜꯂꯨꯛꯄ ꯃꯇꯧ ꯎꯠꯇꯨꯅ ꯍꯥꯏꯔꯛꯏ, "ꯐꯒꯅꯤ ꯅꯤꯡꯊꯧ, ꯏꯅꯤꯡꯊꯧꯒꯤ ꯑꯋꯥ ꯏꯀꯣꯛ ꯊꯛꯇ ꯍꯥꯞꯀꯠꯆꯔꯤ꯫ ꯏꯅꯤꯡꯊꯧꯅ ꯄꯦꯟꯗ꯭ꯔꯤ ꯐꯥꯎꯕ ꯅꯅꯥꯏ ꯏꯃꯥ ꯏꯆꯥ ꯑꯩꯈꯣꯏꯅꯤꯅꯅꯦ ꯁꯦꯕꯥ ꯇꯧꯖꯒꯦ꯫ ꯅꯅꯥꯏ ꯑꯩꯒꯤ ꯆꯥꯛꯁꯪ ꯑꯁꯤ ꯏꯃꯥ ꯏꯆꯥ ꯑꯩꯈꯣꯏꯅꯤꯇꯅ ꯇꯦꯛ ꯇꯦꯛ ꯇꯧꯖꯕꯅꯤ꯫ ꯉꯁꯤꯗꯤ ꯇꯧꯖꯕ ꯑꯗꯨꯒꯤꯅꯦ ꯃꯍꯩ ꯌꯥꯜꯂꯤ꯫ ꯂꯩꯕꯥꯛꯀꯤ ꯑꯉꯝꯕ ꯅꯤꯡꯊꯧꯅꯅꯦ ꯂꯦꯡꯕꯤꯔꯛꯂꯕꯗ꯫ ꯂꯩꯕꯤꯌꯨ ꯏꯅꯤꯡꯊꯧ, ꯏꯃꯥ ꯏꯆꯥ ꯁꯦꯕꯥ ꯐꯪꯖꯒꯦ꯫ ꯂꯦꯡꯁꯤꯟꯕꯤꯌꯨ, ꯂꯦꯡꯁꯤꯟꯕꯤꯌꯨ꯫" ꯋꯥꯍꯩ ꯑꯗꯣ ꯍꯥꯏꯗꯨꯅ ꯇꯔꯥꯝ ꯇꯔꯥꯝ ꯑꯣꯛꯂꯤ꯫ ꯃꯅꯥꯏ ꯑꯅꯤꯗꯨꯁꯨ ꯆꯪꯁꯤꯜꯂꯛꯇꯨꯅ ꯐꯝꯊꯔꯔꯦ꯫ ꯃꯗꯨꯒꯤ ꯃꯇꯨꯡꯗ ꯁꯈꯤꯗꯣ ꯄ꯭ꯔꯞ ꯄ꯭ꯔꯞ ꯂꯥꯛꯇꯨꯅ ꯃꯆꯥꯅꯨꯄꯤ ꯁꯅꯥꯗ ꯆꯥꯇꯟ ꯄꯤꯔꯗꯨꯅ ꯍꯥꯏꯔꯝꯃꯤ꯫ ꯁꯈꯤꯅ ꯃꯆꯥꯗ ꯇꯞꯅ ꯆꯤꯔꯣꯟ ꯇꯧꯏ, "ꯇꯨ, ꯏꯃꯥꯒꯤ ꯁꯅꯥ, ꯂꯦꯡꯂꯛꯂꯤꯕꯁꯤ ꯂꯩꯕꯥꯛ ꯑꯁꯤꯒꯤ ꯅꯤꯡꯊꯧꯅꯤ꯫ ꯃꯔꯝ ꯑꯗꯨꯅꯅꯦ, ꯁꯦ, ꯃꯁꯤꯒꯤ ꯇꯟꯖꯥꯁꯤꯡꯁꯦ ꯅꯪꯅ ꯅꯤꯡꯊꯤꯅ ꯏꯔꯦꯟꯖꯅ ꯄꯤꯌꯨ, ꯄꯤꯔꯝꯃꯨ꯫ ꯅꯪꯅꯅꯦ ꯁꯦ, ꯃꯁꯤ ꯄꯤꯔꯨꯆꯣ ꯆꯠꯂꯨ, ꯏꯃꯥꯒꯤ ꯁꯅꯥ꯫" ꯁꯅꯥꯁꯨ ꯏꯇꯞ ꯇꯞꯅ ꯃꯃꯥꯅ ꯄꯤꯔꯤꯕ ꯄꯣꯠꯂꯝꯁꯤꯡ ꯑꯗꯨ ꯄꯨꯔꯨꯗꯨꯅ, "ꯍꯣꯏ, ꯍꯣꯏ, ꯄꯤꯔꯨꯒꯦ꯫" ꯁꯅꯥꯗꯣ ꯃꯣꯂꯤ ꯃꯣꯂꯤ ꯊꯣꯔꯛꯂꯤ꯫ ꯑꯗꯨꯒ ꯇꯟ ꯑꯃꯗꯤ ꯆꯥꯗꯣ ꯅꯤꯡꯊꯧ ꯈꯣꯏꯔꯦꯟꯗ ꯄꯤꯔꯦ꯫ "ꯏꯅꯤꯡꯊꯧ, ꯇꯣꯜꯂꯕꯤ ꯅꯅꯥꯏꯅ ꯏꯅꯤꯡꯊꯧꯒꯤ ꯇꯟ ꯑꯃꯗꯤ ꯆꯥ ꯄꯨꯊꯣꯛꯆꯔꯛꯂꯤꯌꯦ꯫ ꯁꯦ, ꯃꯁꯤꯃ ꯂꯧꯁꯤꯟꯕꯤꯌꯨ ꯏꯅꯤꯡꯊꯧ꯫" ꯋꯥꯍꯩ ꯑꯗꯨ ꯍꯥꯏꯗꯨꯅ ꯊꯝꯃꯝꯃꯤ ꯇꯟ ꯆꯥ ꯑꯗꯣ꯫ ꯅꯤꯡꯊꯧ ꯈꯣꯏꯔꯦꯟ ꯃꯥꯁꯨ ꯇꯅꯧ ꯇꯅꯧꯕꯤ ꯈꯣꯟꯖꯦꯜ ꯑꯃꯅ ꯍꯥꯏꯔꯛꯄ ꯋꯥꯍꯩ ꯑꯗꯨꯗ ꯃꯍꯥꯛꯁꯨ ꯃꯤꯆꯤ ꯑꯗꯨꯗ ꯃꯨꯟꯅ ꯌꯦꯡꯈꯠꯂꯛꯏ꯫ ꯌꯦꯡꯂꯛꯄꯗ ꯎꯔꯦ, ꯁꯅꯥꯒꯤ ꯐꯖꯔꯕ ꯅꯤꯡꯊꯤꯔꯕ ꯁꯛꯇꯝ ꯑꯗꯣ꯫ ꯃꯗꯨ ꯎꯕꯗ ꯅꯤꯡꯊꯧ ꯈꯣꯏꯔꯦꯟꯗꯣ ꯃꯁꯥꯗ ꯑꯃꯨꯛꯇ ꯐꯥꯎꯗ꯭ꯔꯤꯕ ꯄꯨꯛꯅꯤꯡꯒꯤ ꯏꯍꯨꯜ ꯑꯃ ꯐꯥꯎꯈ꯭ꯔꯦ꯫ ꯃꯕꯨꯛꯇ ꯁꯣꯜꯂꯛꯏ, "ꯑꯦ, ꯑꯣꯟꯊꯣꯛꯅ ꯅꯤꯡꯊꯤꯅ ꯐꯖꯈ꯭ꯔꯦꯗ ꯃꯁꯤꯒꯤ ꯅꯨꯄꯤ ꯃꯆꯥꯁꯤꯗꯤ꯫ ꯑꯣꯟꯊꯣꯛꯅ ꯄꯨꯛꯅꯤꯡ ꯍꯨꯈ꯭ꯔꯦꯗꯀꯣ꯫" ꯋꯥꯈꯜꯗꯨꯅꯇꯪ ꯁꯣꯟꯕꯅꯤ, ꯋꯥꯍꯩ ꯑꯣꯏꯅ ꯆꯤꯟ ꯀꯥꯡꯕꯅꯤ ꯍꯥꯏꯈꯤꯗ꯭ꯔꯦ ꯅꯤꯡꯊꯧ ꯈꯣꯏꯔꯦꯟ ꯑꯗꯣ꯫ ꯃꯤꯠꯌꯦꯡꯗꯨꯅꯗꯤ ꯃꯨꯟꯅ ꯃꯨꯟꯅ ꯑꯗꯨꯝ ꯌꯦꯡꯕꯗ ꯂꯦꯞꯄ ꯅꯠꯇꯦ꯫ ꯁꯅꯥꯗꯣ ꯇꯟ ꯑꯃꯗꯤ ꯆꯥꯗꯣ ꯄꯤꯔꯝꯂꯗꯨꯅ ꯑꯃꯨꯛ ꯆꯪꯈ꯭ꯔꯦ ꯐꯨꯅꯥꯛ ꯃꯅꯥꯛꯇ꯫ ꯅꯤꯡꯊꯧ ꯈꯣꯏꯔꯦꯜ ꯃꯥꯗꯤ ꯇꯟ ꯆꯥꯕꯒ ꯇꯣꯛꯈ꯭ꯔꯣ, ꯁꯅꯥꯗ ꯑꯗꯨꯝ ꯌꯦꯡꯗꯨꯅꯇ ꯂꯩꯈ꯭ꯔꯦ꯫ ꯑꯗꯨꯕꯨ ꯃꯤꯀꯨꯞ ꯈꯔꯒꯤ ꯃꯇꯨꯡꯗꯗꯤ ꯃꯍꯥꯛꯁꯨ ꯇꯟ ꯆꯥꯗꯣ ꯑꯔꯥꯝ ꯈꯧꯔꯥꯡꯕ ꯄꯣꯛꯄ ꯑꯣꯏꯕꯅꯤꯅ ꯆꯥꯔꯝꯃꯤ꯫ ꯑꯗꯨꯝꯅ ꯁꯈꯤ ꯃꯃꯥ ꯃꯆꯥ ꯃꯈꯣꯏ ꯑꯅꯤꯅ ꯇꯟ ꯆꯥ ꯄꯤꯖ ꯄꯤꯊꯛ ꯇꯧꯗꯨꯅ ꯅꯤꯡꯊꯧ ꯈꯣꯏꯔꯦꯟꯕꯨ ꯁꯦꯕꯥ ꯄꯤꯖꯔꯝꯃꯤ꯫ ꯄꯨꯛꯅ ꯊꯜꯂꯛꯂꯕꯗ ꯅꯤꯡꯊꯧ ꯈꯣꯏꯔꯦꯜ ꯑꯗꯣ ꯍꯧꯒꯠꯂꯛꯂꯦ꯫ ꯑꯗꯨꯒ ꯁꯅꯥ ꯃꯃꯥ ꯃꯆꯥꯕꯨ ꯀꯧꯊꯣꯔꯛꯂꯗꯨꯅ ꯍꯥꯏꯔꯛꯏ, "ꯌꯥꯝꯅ ꯅꯨꯡꯉꯥꯏꯖꯔꯦ ꯑꯩꯍꯥꯛꯄꯨ ꯄꯦꯜꯍꯟꯕꯤꯕ, ꯑꯩꯒꯤ ꯑꯔꯥꯝ ꯈꯧꯔꯥꯡꯕꯕꯨ ꯀꯣꯛꯍꯟꯕꯤꯕꯒꯤꯗꯃꯛ꯫ ꯁꯦ, ꯃꯁꯤꯒꯤ ꯈꯨꯗꯣꯞ ꯑꯁꯦ ꯂꯧꯁꯤꯟꯕꯤꯔꯍꯧꯔꯣ ꯅꯈꯣꯏ ꯑꯅꯤꯅ꯫" ꯋꯥꯗꯣ ꯍꯥꯏꯗꯨꯅ ꯈꯨꯗꯣꯞ ꯑꯃ ꯇꯞꯅ ꯂꯧꯊꯣꯔꯛꯏ ꯅꯤꯡꯊꯧ ꯈꯣꯏꯔꯦꯟ ꯑꯗꯣ ꯃꯥꯒꯤ ꯃꯈꯨꯠꯇꯒꯤ꯫ ꯃꯇꯧ ꯑꯗꯨꯗ ꯌꯥꯝ ꯊꯨꯅ ꯁꯠ ꯁꯈꯤꯅ ꯍꯥꯏꯔꯛꯂꯝꯃꯤ, "ꯅꯠꯇꯦ, ꯅꯠꯇꯦ, ꯏꯅꯤꯡꯊꯧ, ꯑꯗꯨꯝꯅ ꯇꯧꯕꯤꯒꯅꯨ꯫ ꯌꯥꯔꯅꯤ, ꯌꯥꯖꯔꯅꯤ꯫ ꯃꯃꯜ ꯄꯤꯕꯤꯗ꯭ꯔꯁꯨꯅꯦ, ꯃꯗꯨꯒꯤ ꯃꯍꯨꯠꯇ ꯏꯅꯤꯡꯊꯧꯕꯨ ꯑꯁꯨꯝꯅ ꯁꯦꯕꯥ ꯇꯧꯕ ꯐꯪꯖꯕꯁꯦ ꯃꯁꯤꯅ ꯑꯄꯦꯟꯕ ꯑꯣꯏꯖꯔꯒꯦ꯫ ꯃꯔꯝ ꯑꯗꯨꯅ ꯇꯟ ꯑꯃꯗꯤ ꯆꯥ ꯑꯅꯤꯁꯤꯒꯤꯅꯦ ꯃꯃꯜ ꯄꯤꯕꯤꯔꯅꯨ, ꯄꯤꯕꯤꯔꯅꯨ ꯏꯅꯤꯡꯊꯧ꯫" ꯅꯤꯡꯊꯧ ꯈꯣꯏꯔꯦꯟ ꯇꯨꯃꯤꯟꯅ ꯁꯈꯤꯒꯤ ꯋꯥꯗꯨ ꯇꯥꯏ꯫ "ꯐꯔꯦ, ꯐꯔꯦ, ꯑꯗꯨꯝꯅ ꯍꯥꯏꯔꯕꯅꯤꯅ꯫ ꯑꯗꯣ ꯏꯟꯗꯣꯟ, ꯏꯟꯗꯣꯟꯒꯤ ꯏꯆꯥꯅꯨꯄꯤ ꯑꯁꯤꯒꯤ ꯃꯃꯤꯡꯕꯨ ꯀꯔꯤ ꯍꯥꯏꯅ ꯀꯧꯕꯤꯕꯒꯦ? ꯑꯃꯨꯛꯇ ꯍꯥꯏꯕꯤꯌꯨꯕ꯫" ꯅꯤꯡꯊꯧ ꯈꯣꯏꯔꯦꯟ ꯋꯥꯍꯪ ꯑꯗꯨꯗ ꯁꯈꯤꯗꯣ ꯃꯣꯃꯣꯟ ꯇꯧꯅ ꯈꯨꯝꯂꯤ, "ꯑꯩꯒꯤ ꯏꯆꯥ ꯑꯁꯤꯒꯤ ꯃꯃꯤꯡꯕꯨꯗꯤ ꯏꯅꯤꯡꯊꯧ ꯁꯅꯥ, ꯁꯅꯥ ꯍꯥꯏꯅ ꯀꯧꯖꯩꯌꯦ ꯏꯅꯤꯡꯊꯧ꯫" "ꯑꯣ, ꯁꯅꯥ ꯍꯥꯏꯕ?" "ꯍꯣꯏ, ꯃꯥꯅꯦ ꯏꯅꯤꯡꯊꯧ꯫ ꯏꯃꯥ ꯏꯆꯥ ꯑꯩꯈꯣꯏ ꯑꯅꯤ ꯈꯛꯇꯅꯤ ꯂꯩꯔꯤꯕ꯫" "ꯑꯣ꯫" ꯁꯈꯤꯗꯣ ꯑꯃꯨꯛ ꯅꯤꯡꯊꯧ ꯈꯣꯏꯔꯦꯜꯒꯤ ꯃꯐꯝꯗ ꯑꯆꯥ ꯑꯊꯛ ꯈꯔ ꯑꯃꯨꯛ ꯄꯤꯔꯛꯂꯗꯨꯅ ꯍꯥꯏꯔꯛꯏ, "ꯁꯦ, "ꯏꯅꯤꯡꯊꯧ, ꯃꯁꯤꯒꯤ ꯄꯣꯠꯂꯝꯁꯤꯡ ꯑꯁꯤ ꯂꯧꯁꯤꯟꯕꯤꯌꯨ ꯏꯅꯤꯡꯊꯧ꯫ ꯃꯅꯥ ꯃꯁꯤꯡꯁꯤꯡ ꯑꯁꯤ ꯑꯩꯈꯣꯏꯒꯤ ꯏꯪꯈꯣꯜꯗ ꯍꯧꯖꯕ ꯄꯥꯟꯖꯕ ꯉꯥꯛꯇꯅꯤ꯫ ꯃꯁꯤꯁꯤꯡꯁꯦ ꯏꯅꯤꯡꯊꯧꯗ ꯈꯨꯗꯣꯜ ꯇꯝꯖꯕꯅꯤ꯫ ꯊꯃꯣꯏ ꯁꯦꯡꯅꯅꯦ ꯃꯁꯤ ꯂꯠꯅꯗꯅ ꯂꯧꯁꯤꯟꯕꯤꯌꯨ꯫" ꯋꯥꯍꯩ ꯑꯗꯨꯒ ꯂꯣꯏꯅꯅ ꯁꯈꯤꯅ ꯌꯦꯟꯁꯥꯡ ꯅꯥꯄꯤ, ꯍꯩ ꯔꯥ ꯈꯔ ꯄꯤꯔꯝꯃꯤ꯫ ꯃꯗꯨꯁꯤꯡ ꯑꯗꯣ ꯁꯅꯥꯈꯣꯏꯒꯤ ꯏꯪꯈꯣꯜꯗ ꯍꯧꯕ ꯄꯥꯟꯕ ꯃꯅꯥ ꯃꯁꯤꯡ ꯍꯩ ꯔꯥ ꯉꯥꯛꯇꯅꯤ꯫ ꯅꯤꯡꯊꯧ ꯈꯣꯏꯔꯦꯜ ꯃꯥꯁꯨ ꯑꯗꯨꯝ ꯇꯨꯃꯤꯟꯅ ꯂꯧꯁꯤꯜꯂꯤ꯫ "ꯐꯔꯦ, ꯌꯥꯝꯅ ꯅꯨꯡꯉꯥꯏꯔꯦ꯫ ꯑꯩꯒꯤ ꯑꯅꯤꯡꯕ ꯑꯄꯥꯝꯕ ꯑꯄꯦꯟꯕ ꯄꯣꯛꯅ ꯁꯦꯕꯥ ꯇꯧꯕꯤꯔꯦ꯫ ꯌꯥꯝꯅ ꯅꯨꯡꯉꯥꯏꯖꯔꯦ꯫" "ꯐꯒꯅꯤ ꯏꯅꯤꯡꯊꯧ, ꯏꯅꯤꯡꯊꯧꯒꯤ ꯊꯧꯒꯜ ꯐꯪꯖꯕ ꯂꯥꯏꯕꯛ ꯐꯕꯅꯤ꯫" "ꯐꯔꯦ, ꯑꯗꯨꯗꯤ ꯑꯩꯈꯣꯏ ꯑꯃꯨꯛ ꯍꯥꯏꯗꯣꯛꯈ꯭ꯔꯒꯦ꯫ ꯅꯃꯥ ꯅꯆꯥ ꯂꯩꯖꯍꯧꯔꯣ꯫" "ꯍꯣꯏ, ꯐꯒꯅꯤ ꯏꯅꯤꯡꯊꯧ꯫" ꯅꯤꯡꯊꯧ ꯈꯣꯏꯔꯦꯜ ꯑꯗꯣ ꯃꯥꯒꯤ ꯊꯧꯔꯕ ꯃꯃꯤꯠ ꯑꯅꯤꯗꯨꯅ ꯃꯨꯅ ꯃꯨꯅ ꯂꯨꯔꯥꯛꯅꯅ ꯁꯅꯥ ꯃꯉꯣꯟꯗ ꯌꯦꯡꯂꯝꯂꯗꯨꯅ ꯆꯠꯈ꯭ꯔꯦ꯫ ꯁꯅꯥ ꯃꯥꯁꯨ ꯅꯤꯡꯊꯧ ꯈꯣꯏꯔꯦꯜꯅ ꯃꯉꯣꯟꯗ ꯍꯥꯏꯔꯞꯇꯃꯛ ꯌꯦꯡꯍꯧꯏ꯫ ꯅꯤꯡꯊꯧ ꯈꯣꯏꯔꯦꯜꯅ ꯍꯟꯈ꯭ꯔꯕ ꯃꯇꯨꯡꯗ ꯍꯥꯏꯔꯛꯏ ꯁꯈꯤꯅ, "ꯉꯁꯤꯗꯤꯅꯦ ꯀꯌꯥꯗ ꯂꯥꯏꯕꯛ ꯐꯈ꯭ꯔꯕ ꯏꯃꯥ ꯏꯆꯥ ꯑꯩꯈꯣꯏ ꯑꯅꯤꯁꯦ꯫ ꯂꯩꯕꯥꯛ ꯅꯤꯡꯊꯧꯒꯤ ꯁꯦꯕꯥ ꯐꯥꯎꯕꯗꯤ ꯐꯪꯍꯧꯔꯦꯗꯅꯁꯦ, ꯁꯤ ꯃꯉꯥꯏꯗꯅ꯫" ꯋꯥꯗꯣ ꯍꯥꯏꯗꯨꯅ ꯅꯣꯛꯏ ꯃꯣꯃꯣꯟ ꯁꯈꯤꯗꯣ꯫ ꯁꯅꯥꯅ ꯑꯃꯨꯛ, "ꯑꯗꯣ ꯏꯃꯥ, ꯍꯧꯖꯤꯛꯀꯤ ꯅꯨꯄꯥ ꯏꯅꯤꯡꯊꯧ ꯈꯣꯏꯔꯦꯜꯗꯣ, ꯃꯥꯗꯣ ꯅꯍꯥ ꯌꯥꯝ ꯑꯣꯏꯅ ꯎꯏꯌꯦ꯫ ꯅꯤꯡꯊꯧ ꯅꯍꯥ ꯌꯥꯝ ꯃꯥꯜꯂꯦ꯫" "ꯃꯥꯅꯤ, ꯃꯥꯅꯤ, ꯌꯥꯝꯅ ꯅꯍꯥ ꯑꯣꯏꯔꯤꯕꯅꯤ꯫ ꯅꯨꯄꯤ ꯑꯉꯥꯡꯒ ꯑꯃꯐꯥꯎ ꯊꯤꯗ꯭ꯔꯤꯕꯅꯤ꯫ ꯅꯤꯡꯊꯧ ꯄꯥꯈꯪ ꯍꯥꯏꯕꯗꯨꯅꯤ ꯃꯍꯥꯛ ꯑꯁꯤ ꯏꯃꯥꯒꯤ ꯁꯅꯥ꯫" "ꯑꯣ, ꯑꯣ꯫" ꯃꯃꯥ ꯃꯆꯥ ꯃꯈꯣꯏ ꯑꯅꯤꯗꯣ ꯑꯃꯨꯛ ꯅꯣꯛꯃꯤꯟꯅꯖꯩ, ꯋꯥꯔꯤ ꯉꯥꯡꯅ ꯉꯥꯡꯅꯗꯅ꯫ "ꯑꯗꯣ ꯀꯥꯟꯅꯗꯦꯁꯦ, ꯏꯃꯥꯒꯤ ꯁꯅꯥ, ꯄꯣꯠꯆꯩꯁꯤꯡꯁꯦ ꯂꯣꯏꯁꯤꯟꯁꯤ꯫ ꯊꯣꯡ ꯑꯁꯤꯃ ꯂꯣꯟꯁꯤꯜꯂꯝꯃꯒꯅꯦ, ꯏꯃꯥ ꯏꯆꯥ ꯆꯥꯛ ꯊꯣꯡꯗꯨꯅꯅꯦ ꯆꯥꯅꯕ ꯑꯃꯨꯛꯇ ꯇꯧꯁꯤ꯫ ꯑꯃꯨꯛꯇꯅꯦ ꯊꯨꯅ ꯂꯣꯏꯅꯕ꯫" "ꯍꯣꯏ ꯏꯃꯥ꯫" ꯁꯅꯥ ꯄ꯭ꯔꯞ ꯄ꯭ꯔꯞ ꯊꯣꯛꯈ꯭ꯔꯒ ꯆꯥꯁꯪ ꯑꯗꯨꯒꯤ ꯃꯤ ꯆꯪꯂꯛꯐꯝ ꯊꯣꯡ ꯑꯗꯣ ꯂꯣꯟꯁꯤꯜꯂꯨꯔꯦ꯫ ꯃꯗꯨ ꯂꯣꯏꯔꯒ ꯑꯃꯨꯛ ꯃꯅꯨꯡ ꯑꯗꯨꯗ ꯃꯃꯥ ꯃꯆꯥ ꯑꯅꯤꯗꯣ ꯆꯥꯛ ꯊꯣꯡꯗꯨꯅ ꯆꯥꯃꯤꯟꯅꯈ꯭ꯔꯦ꯫ ꯅꯤꯡꯊꯧꯀꯣꯜꯒꯤ ꯃꯅꯨꯡꯗꯅꯤ꯫ ꯃꯄꯥ ꯏꯕꯨꯡꯉꯣ ꯅꯤꯡꯊꯧꯔꯦꯟ ꯈꯣꯏꯔꯦꯜ ꯂꯥꯛꯄꯅ ꯃꯆꯥ ꯈꯣꯏꯔꯦꯟꯒꯤ ꯃꯅꯥꯛꯇ ꯂꯥꯛꯇꯨꯅ ꯋꯥ ꯍꯥꯏꯔꯔꯦ꯫ "ꯏꯄꯥꯒꯤ ꯈꯣꯏꯔꯦꯟ, ꯏꯆꯥꯅ ꯅꯨꯃꯤꯠ ꯍꯨꯝꯅꯤ ꯆꯪꯅ ꯂꯝ ꯀꯣꯏꯗꯨꯅ ꯏꯆꯥꯅ ꯈꯣꯏꯔꯥꯕꯤ ꯔꯥꯖꯀꯨꯃꯥꯔꯤ ꯊꯤꯕ ꯆꯠꯄꯗꯤ ꯏꯆꯥꯅ ꯄꯥꯝꯖꯕ ꯄꯨꯛꯅꯤꯡꯅ ꯈꯣꯏꯔꯥꯕ ꯁꯤꯡꯉꯦ ꯂꯩꯔꯥꯡ ꯊꯦꯡꯅꯔꯛꯂꯕ꯭ꯔꯥ? ꯂꯩꯔꯥꯡꯒꯤ ꯀꯣꯂꯣꯏ ꯈꯪꯂꯛꯂꯕ꯭ꯔꯥ? ꯏꯄꯥꯒꯤ ꯈꯣꯏꯔꯦꯟ꯫" ꯈꯣꯏꯔꯦꯟ ꯅꯤꯡꯊꯧꯗꯣ ꯃꯄꯥ ꯏꯕꯨꯡꯉꯣꯒꯤ ꯋꯥꯗꯣ ꯃꯨꯟꯅ ꯇꯥꯔꯕ ꯃꯇꯨꯡꯗ ꯇꯞꯅ ꯍꯥꯏ, "ꯍꯣꯏ ꯄꯥꯕꯨꯡ, ꯊꯦꯡꯅꯖꯔꯛꯂꯦ꯫ ꯅꯆꯥꯅ ꯈꯣꯏꯗꯥꯕꯤ ꯁꯤꯡꯉꯦꯜ ꯑꯃ ꯁꯥꯠꯂꯝꯂꯤ, ꯈꯥ ꯄꯪꯕ ꯃꯥꯏꯀꯩꯂꯣꯝ ꯑꯗꯨꯗ꯫ ꯏꯄꯥ, ꯃꯗꯨꯒꯤ ꯁꯤꯡꯉꯦꯜ ꯑꯗꯨ ꯅꯆꯥꯅ ꯌꯥꯝꯅ ꯈꯣꯏꯗꯥꯖꯔꯨꯔꯦ꯫ ꯍꯥꯏꯌꯨꯗꯣ ꯏꯄꯥꯒꯤ ꯈꯣꯏꯔꯦꯟ, ꯏꯆꯥꯅ ꯈꯣꯏꯗꯥꯖꯔꯤꯕ ꯁꯤꯡꯉꯦꯜ ꯑꯗꯨꯒꯤ ꯀꯣꯂꯣꯏꯅ ꯀꯔꯤ ꯍꯥꯏꯅ ꯀꯧꯔꯤꯕ?" "ꯏꯄꯥ ꯏꯕꯨꯡꯉꯣ, ꯅꯆꯥꯅ ꯈꯣꯏꯗꯥꯖꯔꯤꯕ ꯁꯤꯡꯉꯦꯜ ꯑꯗꯨꯒꯤ ꯀꯣꯂꯣꯏꯅ ꯁꯅꯥ, ꯁꯅꯥ ꯍꯥꯏꯅ ꯀꯣꯂꯣꯏ, ꯏꯄꯥ ꯏꯕꯨꯡꯉꯣ꯫" "ꯑꯣ, ꯁꯅꯥ, ꯁꯅꯥ ꯍꯥꯏꯕ꯫ ꯐꯔꯦ, ꯐꯔꯦ, ꯏꯆꯥꯒꯤ ꯄꯨꯛꯅꯤꯡꯅꯕꯨ ꯑꯗꯨ ꯌꯧꯅ ꯈꯣꯏꯗꯥꯕ ꯄꯣꯛꯂꯕꯗꯤꯅꯦ, ꯐꯔꯦ꯫ ꯅꯨꯃꯤꯠ ꯑꯐꯕ ꯑꯃ ꯌꯦꯡꯗꯨꯅ ꯅꯪꯅ ꯁꯅꯥ ꯀꯣꯅꯨꯡ ꯑꯁꯤꯗ ꯄꯨꯔꯛꯂꯣ꯫ ꯃꯍꯥꯛꯄꯨ ꯁꯤꯖ ꯐꯝꯕꯥꯜꯅꯦ ꯂꯥꯡꯍꯜꯂꯔꯣ, ꯅꯪꯅ ꯏꯄꯥꯒꯤ ꯈꯣꯏꯔꯦꯟ꯫" "ꯍꯣꯏ, ꯐꯒꯅꯤ ꯏꯄꯥ ꯏꯕꯨꯡꯉꯣ꯫ ꯅꯆꯥꯗ ꯊꯈꯥꯏ ꯑꯃꯒꯤ ꯃꯇꯝꯒ ꯍꯥꯞꯄꯤꯗꯨꯅ ꯄꯤꯅꯕꯤꯌꯨ ꯏꯄꯥ ꯏꯕꯨꯡꯉꯣ꯫" "ꯐꯔꯦ, ꯐꯔꯦ, ꯏꯄꯥꯅ ꯏꯆꯥꯒꯤ ꯃꯇꯝ ꯁꯥꯡꯅ ꯀꯨꯏꯅ ꯍꯥꯞꯂꯕꯅꯤ, ꯁꯥꯡꯍꯜꯂꯕꯅꯤꯀꯣ꯫" "ꯊꯥꯒꯠꯆꯔꯤ ꯏꯄꯥ ꯏꯕꯨꯡꯉꯣ꯫" "ꯐꯔꯦ, ꯐꯔꯦ, ꯋꯥꯈꯜ ꯇꯧ, ꯃꯨꯟꯅ, ꯃꯨꯟꯅ ꯋꯥꯈꯜ ꯇꯧꯀꯣ ꯏꯄꯥꯒꯤ ꯈꯣꯏꯔꯦꯟ꯫" ꯑꯗꯣꯝꯅ ꯈꯣꯏꯔꯦꯟ ꯂꯥꯛꯄꯗꯣ ꯃꯆꯥꯅꯨꯄꯥ ꯈꯣꯏꯔꯦꯟꯕꯨ ꯅꯤꯡꯊꯧꯒꯤ ꯃꯅꯥꯛꯇ ꯂꯥꯛꯇꯨꯅ ꯃꯤꯀꯨꯞ ꯈꯔ ꯋꯥꯔꯤ ꯇꯧꯔꯝꯂꯕ ꯃꯇꯨꯡꯗ, ꯃꯍꯥꯛ ꯑꯃꯨꯛ ꯊꯣꯔꯛꯇꯨꯅ ꯃꯥꯒꯤ ꯁꯉꯥꯏꯅꯨꯡꯗꯨꯗ ꯂꯥꯏꯈ꯭ꯔꯦ꯫ ꯅꯤꯡꯊꯤꯗ, ꯅꯤꯡꯊꯤ꯫ ꯐꯖꯩꯗ, ꯏꯐꯗ ꯐꯖꯩ꯫ ꯑꯗꯨꯛ ꯆꯝꯃꯤ꯫ ꯀꯜꯂꯛꯏꯗ, ꯀꯜꯂꯛꯏ꯫ ꯁꯅꯥ ꯅꯪꯁꯦ꯫ ꯉꯁꯤ ꯇꯧꯕꯤ ꯑꯣꯏꯔꯁꯨ ꯁꯨꯝꯈ꯭ꯔꯦ꯫ ꯅꯤꯡꯊꯧꯔꯦꯜ ꯑꯩꯒꯤ ꯄꯨꯛꯅꯤꯡ ꯄꯨꯡꯁꯨꯝ ꯁꯨꯝꯈ꯭ꯔꯦ꯫ ꯈꯣꯏꯔꯦꯜ ꯅꯤꯡꯊꯧ ꯃꯥꯁꯨ ꯅꯣꯛꯃꯤ ꯅꯣꯛꯃꯤ ꯇꯧꯗꯨꯅ ꯅꯨꯡꯉꯥꯏꯕ ꯃꯣꯟꯗ꯭ꯔꯪ ꯑꯃꯗ ꯇꯥꯎꯔꯗꯨꯅ ꯇꯨꯃꯤꯟꯅ ꯂꯩꯈ꯭ꯔꯦ, ꯍꯤꯊꯔꯛꯂꯗꯨꯅ ꯐꯝꯕꯥꯛ ꯑꯗꯨꯗ꯫ ꯅꯨꯃꯤꯠ ꯈꯔꯅꯤꯗꯤ ꯍꯧꯖꯤꯟꯈ꯭ꯔꯦ꯫ ꯅꯣꯡꯃ ꯅꯨꯡꯊꯤꯜ ꯑꯃꯒꯤ ꯃꯇꯝꯅꯤ꯫ ꯁꯅꯥꯗꯣ ꯃꯥꯒꯤ ꯃꯇꯥ ꯊꯣꯏꯕꯤ ꯈꯣꯏꯗ ꯂꯥꯛꯇꯨꯅ ꯁꯤꯡꯖꯨ ꯀꯟꯅ ꯆꯥꯔꯝꯃꯤ꯫ ꯊꯣꯏꯕꯤꯅ, "ꯆꯥꯎ ꯏꯇꯥ ꯁꯅꯥ, ꯁꯤꯡꯖꯨꯁꯤꯒ ꯂꯝꯕꯥ ꯂꯝꯕꯥ ꯑꯣꯏꯅꯕ ꯃꯣꯔꯣꯛ ꯁꯥꯕꯁꯨꯅꯦ ꯈꯔ ꯈꯔ ꯍꯟꯊꯅꯤꯡꯉꯥꯏ ꯆꯥ ꯈꯔ ꯍꯥꯞꯊꯔꯛꯀꯦ꯫ ꯑꯗꯨꯒꯅꯦ ꯆꯥꯁꯦ ꯍꯥꯎꯅ ꯑꯃꯨꯛꯇ꯫" "ꯍꯣꯏ ꯌꯥꯏꯌꯦ ꯏꯇꯥ, ꯍꯥꯞꯊꯔꯛꯑꯣ ꯍꯦꯛꯇ꯫" ꯊꯣꯏꯕꯤꯗ ꯆꯐꯨ ꯐꯥꯛꯇꯨꯅ ꯌꯥꯎꯔꯝꯕ ꯆꯥꯛꯁꯤꯡꯗꯣ ꯂꯣꯏꯅ ꯁꯤꯡꯖꯨ ꯍꯥꯞꯂꯤꯕ ꯀꯣꯟꯗꯨꯗ ꯍꯥꯞꯊꯔꯛꯂꯦ꯫ ꯁꯅꯥꯅ, "ꯏꯇꯥ ꯊꯣꯏꯕꯤ, ꯌꯥꯔꯦ, ꯆꯥꯔꯁꯤ ꯂꯥꯛꯑꯣ꯫ ꯑꯁ, ꯑꯩꯗꯤꯅꯦ, ꯇꯤꯟ ꯑꯗꯨꯝ ꯆꯨꯝꯃꯦꯍꯦ ꯏꯇꯥ꯫ ꯑꯗꯨꯅꯦ, ꯆꯥꯅꯤꯡꯕꯅ ꯉꯥꯎꯔꯦ ꯍꯥꯏꯕ ꯃꯅꯝꯁꯦ ꯑꯩꯗꯤ꯫ ꯑꯗꯨꯅꯦ, ꯀꯥꯟꯗꯦ, ꯆꯥꯔꯁꯤ ꯂꯥꯛꯑꯣ꯫" ꯑꯗꯨꯝꯅ ꯃꯇꯥ ꯑꯅꯤꯗꯨ ꯁꯤꯡꯖꯨ ꯆꯥꯃꯤꯟꯅꯖꯔꯝꯃꯤ꯫ ꯃꯇꯥꯡ ꯑꯗꯨꯗ ꯊꯣꯏꯕꯤꯒꯤ ꯃꯃꯥ ꯏꯕꯦꯝꯃ ꯂꯩꯃꯗꯣ ꯃꯈꯨꯠꯇ ꯀꯔꯤꯅꯣ ꯑꯃ ꯄꯥꯏꯔꯗꯨꯅ ꯊꯣꯛꯂꯛꯏ꯫ ꯂꯩꯃꯅ, "ꯍꯩꯃꯥ, ꯁꯤꯡꯖꯨ ꯆꯥꯔꯤꯕ꯭ꯔꯣ ꯅꯈꯣꯏ ꯑꯅꯤꯕꯣ?" "ꯑꯣ ꯏꯃꯥ, ꯆꯥꯔꯤꯅꯦ, ꯁꯅꯥ ꯏꯕꯥꯅꯤ꯫" "ꯑꯣ, ꯆꯥꯎ ꯆꯥꯎ꯫ ꯀꯗꯥꯏ, ꯏꯃꯥꯁꯨꯅꯦ ꯃꯍꯥꯎ ꯑꯗꯨꯝ ꯌꯦꯡꯒꯦ꯫" "ꯍꯣꯏ, ꯁꯦ ꯏꯃꯥ꯫" ꯂꯩꯃꯁꯨ ꯁꯤꯡꯖꯨ ꯆꯥꯔꯤꯕꯗꯨꯗ ꯌꯥꯎꯁꯤꯜꯂꯤ꯫ ꯁꯅꯥꯗꯣ ꯂꯩꯃꯗ ꯃꯨꯟꯅ ꯌꯦꯡꯂꯗꯨꯅ ꯍꯥꯏꯔꯛꯏ, "ꯃꯕꯣꯛ, ꯑꯩꯁꯤ ꯍꯩꯕꯣꯡ ꯃꯅꯥ ꯅꯠꯇ꯭ꯔꯣ?" "ꯃꯥꯅꯦ꯫" "ꯑꯣ, ꯑꯗꯨꯗꯤ ꯀꯩꯗꯧꯗꯣꯏꯅꯣ? ꯍꯋꯥꯏꯖꯥꯔ ꯂꯣꯟꯗꯣꯏꯔꯣ ꯃꯕꯣꯛ?" "ꯂꯣꯟꯁꯤꯔꯥ ꯍꯥꯏꯅ ꯇꯧꯔꯝꯂꯤꯕꯅꯤꯅꯦ ꯁꯅꯥ ꯅꯪꯕꯣ꯫" "ꯍꯩꯁ, ꯑꯗꯨꯗꯤ ꯌꯥꯝ ꯐꯔꯦ ꯃꯕꯣꯛ꯫ ꯂꯣꯜꯂꯣ ꯍꯋꯥꯏꯖꯥꯔꯗꯣ꯫ ꯑꯩꯁꯨ ꯃꯕꯣꯛꯅ ꯂꯣꯟꯕꯗꯣ ꯌꯦꯡꯂꯒ ꯃꯇꯧ ꯇꯝꯗꯨꯅ ꯑꯃꯨꯛꯇ ꯂꯣꯟꯍꯧꯒꯦꯕ ꯃꯕꯣꯛ꯫" ꯂꯩꯃꯅ, "ꯍꯩꯃꯥ, ꯏꯆꯥ ꯁꯅꯥꯕꯨ ꯍꯋꯥꯏꯖꯥꯔ ꯂꯣꯟꯕꯒ ꯍꯩꯅꯤꯡꯕ꯭ꯔꯣꯅꯦ?" "ꯌꯥꯝ ꯍꯩꯅꯤꯡꯉꯦ ꯃꯕꯣꯛ꯫" "ꯑꯗꯨꯒꯤꯕꯨ ꯃꯕꯣꯛ ꯇꯥꯛꯀꯦ꯫" "ꯍꯣꯏ ꯃꯕꯣꯛ, ꯑꯩꯅ ꯍꯋꯥꯏꯖꯥꯔ ꯂꯣꯜꯂꯗꯤ ꯑꯩꯈꯣꯏꯒꯤ ꯆꯥꯁꯪꯗꯁꯨ ꯌꯣꯟꯗꯣꯏꯅꯦ ꯃꯕꯣꯛ꯫" "ꯌꯣꯜꯂꯣ ꯌꯣꯜꯂꯣ꯫ ꯆꯨꯝꯃꯤ, ꯁꯤꯠꯀꯅꯤ ꯗꯃꯥꯗꯁꯨꯅꯦ ꯌꯥꯝꯅ꯫" "ꯍꯣꯏ ꯃꯕꯣꯛ, ꯑꯗꯣ ꯇꯝꯕꯤꯌꯨꯀꯣ, ꯇꯥꯛꯄꯤꯌꯨꯀꯣ ꯁꯣꯏꯗꯅ꯫" "ꯁꯣꯏꯗꯅ ꯇꯥꯛꯀꯅꯤ꯫ ꯃꯕꯣꯛꯅꯅꯦ ꯁꯤꯡꯖꯨꯁꯤ ꯆꯥꯕ ꯂꯣꯏꯕꯒꯅꯦ ꯍꯦꯛꯇ ꯇꯥꯛꯂꯗꯧꯅꯤ꯫" "ꯍꯣꯏ ꯃꯕꯣꯛ꯫" ꯑꯗꯨꯝꯅ ꯁꯅꯥꯗꯣ ꯍꯔꯥꯎꯕ ꯄꯣꯛꯂꯝꯃꯤ꯫ ꯃꯍꯥꯛ ꯍꯋꯥꯏꯖꯥꯔ ꯂꯣꯟꯕꯗꯣ ꯂꯩꯃꯗꯒꯤ ꯇꯝꯗꯨꯅ ꯍꯩꯔꯅꯤ ꯍꯥꯏꯅ ꯈꯟꯕꯗ꯫ ꯃꯤꯀꯨꯞ ꯈꯔꯒꯤ ꯃꯇꯨꯡꯗꯅꯤ ꯁꯤꯡꯖꯨ ꯆꯥꯕꯁꯨ ꯂꯣꯏꯈ꯭ꯔꯦ꯫ ꯃꯗꯨ ꯂꯣꯏꯔꯕꯗ ꯂꯩꯃꯅ ꯁꯅꯥꯕꯨ ꯍꯋꯥꯏꯖꯥꯔ ꯂꯣꯟꯕꯗꯣ ꯐꯖꯅ ꯃꯔꯤꯛ ꯆꯨꯝꯅ ꯇꯥꯛꯄꯤꯔꯦ꯫ ꯌꯣꯝꯁꯤꯟꯕ ꯃꯑꯣꯡ ꯑꯃꯗꯤ ꯑꯣꯝꯁꯤꯟꯕꯒꯤ ꯃꯑꯣꯡ ꯐꯥꯎꯕ ꯍꯦꯛ ꯌꯥꯎꯅ ꯇꯥꯛꯂꯦ꯫ ꯂꯩꯃꯅ, "ꯑꯁꯨꯝꯅꯅꯦ ꯑꯣꯝꯗꯨꯅ ꯊꯝꯖꯤꯜꯂꯒꯅꯦ ꯅꯨꯃꯤꯠ 3ꯅꯤ ꯁꯨꯕꯗꯣ ꯃꯗꯨꯗ ꯀꯥꯏꯕ ꯌꯥꯔꯦ꯫ ꯃꯗꯨꯗ ꯀꯥꯏꯊꯣꯛꯂꯒꯅꯦ ꯌꯣꯟꯕ ꯌꯥꯔꯦ꯫ ꯆꯥꯕ ꯌꯥꯔꯦ, ꯂꯣꯏꯅ ꯌꯥꯔꯦꯗ ꯁꯅꯥ꯫" "ꯑꯣ ꯑꯣ꯫" "ꯁꯅꯥ, ꯁꯤꯗꯒꯤꯗꯤ ꯑꯃꯨꯛ ꯅꯪꯅ ꯂꯣꯜꯂꯒꯅꯦ ꯅꯈꯣꯏꯒꯤ ꯆꯥꯁꯪꯗꯣ ꯌꯣꯜꯂꯛꯎꯀꯣ, ꯃꯕꯣꯛꯍꯣꯏ ꯂꯩꯃ ꯂꯥꯛꯀꯦ꯫" "ꯍꯣꯏ ꯃꯕꯣꯛ, ꯁꯣꯏꯗꯅ ꯊꯝꯅꯕ ꯍꯣꯠꯅꯒꯦ꯫" ꯅꯨꯃꯤꯠ ꯑꯗꯨꯒꯤ ꯅꯨꯃꯤꯗꯥꯡꯒꯤ ꯆꯥꯛ ꯆꯥꯕꯗꯨꯗ ꯁꯅꯥꯅ ꯃꯃꯥ ꯁꯈꯤꯗ ꯋꯥꯔꯤ ꯍꯧꯗꯣꯛꯇꯨꯅ ꯍꯋꯥꯏꯖꯥꯔ ꯂꯣꯟꯕꯒꯤ ꯋꯥꯐꯝ ꯑꯗꯨ ꯍꯥꯏꯔꯔꯦ꯫ ꯁꯅꯥꯅ, "ꯏꯃꯥ, ꯃꯤ ꯂꯣꯏꯅ ꯌꯥꯝꯅ ꯂꯩꯅꯒꯅꯤ ꯍꯥꯏꯅ ꯊꯥꯖꯩ꯫ ꯃꯔꯝ ꯑꯗꯨꯅ ꯏꯃꯥ, ꯍꯋꯥꯏꯖꯥꯔꯗꯣ ꯌꯣꯟꯁꯦꯕ ꯑꯃꯨꯛꯇ꯫ ꯂꯣꯟꯕ ꯍꯩꯔꯁꯨ ꯑꯩ ꯂꯣꯏꯅ ꯍꯩꯔꯅꯦꯕ꯫" ꯁꯈꯤꯅ, "ꯑꯦ, ꯏꯆꯥꯗꯤ ꯀꯔꯥꯏꯗꯒꯤ ꯇꯝꯂꯨꯗꯅ ꯍꯩꯒꯗꯧꯔꯤꯕ ꯍꯋꯥꯏꯖꯥꯔ ꯂꯣꯟꯕꯗꯤ?" "ꯑꯗꯨꯕꯨꯔꯣ, ꯏꯇꯥ ꯊꯣꯏꯕꯤꯈꯣꯏꯒꯤ ꯃꯃꯥꯗꯒꯤ ꯇꯝꯂꯤꯅꯦ꯫" "ꯑꯣ, ꯑꯗꯣ ꯏꯃꯥ, ꯑꯩꯈꯣꯏꯒꯤꯁꯨ ꯍꯋꯥꯏꯖꯥꯔ ꯂꯣꯟꯁꯤꯀꯣ꯫ ꯍꯋꯥꯏꯖꯥꯔꯗꯣ ꯂꯣꯜꯂꯒ ꯃꯌꯨꯝ ꯃꯌꯨꯝ ꯁꯨꯝꯂꯒ ꯌꯣꯟꯁꯦꯕ꯫ ꯑꯩꯈꯣꯏꯗ ꯁꯣꯏꯗꯅ ꯌꯣꯟꯁꯦꯕꯀꯣ, ꯏꯃꯥ꯫" "ꯍꯣꯏ, ꯍꯣꯏ, ꯌꯣꯟꯁꯤ, ꯌꯣꯟꯁꯤ꯫ ꯏꯃꯥꯗꯤꯅꯦ ꯁꯪꯉꯣꯏ ꯊꯕꯛ꯫ ꯅꯪꯅ ꯂꯣꯏꯅ ꯇꯧꯔꯣ, ꯂꯣꯜꯂꯣ꯫ ꯍꯌꯦꯡꯃꯛ ꯍꯦꯛ ꯂꯩꯕꯤꯔꯛꯂꯒꯦ ꯏꯃꯥꯅ ꯀꯩꯊꯦꯜꯗꯒꯤ ꯅꯪꯒꯤ ꯍꯋꯥꯏꯖꯥꯔ ꯂꯣꯟꯅꯕ ꯅꯨꯡ ꯍꯋꯥꯏꯗꯨꯗꯤ꯫" ꯁꯅꯥꯗꯣ ꯌꯥꯝꯅ ꯍꯔꯥꯎꯔꯗꯨꯅ ꯈꯨꯝꯂꯩ, ꯅꯣꯛꯂꯗꯨꯅ, "ꯍꯣꯏ ꯏꯃꯥ, ꯌꯥꯝ ꯅꯨꯡꯉꯥꯏꯔꯦ꯫ ꯑꯗꯨꯗꯤ ꯍꯌꯦꯡꯁꯤꯃꯛ ꯍꯦꯛ ꯂꯩꯕꯤꯔꯛꯂꯣꯀꯣ, ꯑꯗꯨꯒ ꯍꯪꯆꯤꯠꯇꯣ ꯂꯣꯜꯂꯒꯦ ꯑꯩꯅ꯫ ꯑꯗꯨꯒ ꯀꯥꯏꯔꯕ ꯀꯥꯟꯗꯅꯦ, ꯃꯌꯨꯝ ꯃꯌꯨꯝꯁꯤꯡꯗꯨꯅꯅꯦ ꯃꯄꯨꯟ ꯁꯦꯝꯂꯒ ꯆꯥꯁꯪꯗ ꯊꯝꯗꯨꯅ ꯌꯣꯜꯂꯁꯤ꯫ ꯑꯁ ꯏꯃꯥ, ꯑꯩꯗꯤ ꯌꯥꯝ ꯁꯤꯠꯀꯗꯕ ꯃꯥꯜꯂꯤꯕꯣ, ꯌꯥꯝꯅ ꯃꯤꯅ ꯄꯥꯝꯅꯒꯗꯕ ꯃꯥꯜꯂꯦ ꯑꯩꯗꯤ꯫" "ꯈꯪꯗꯦꯁꯦ, ꯈꯪꯗꯦꯁꯦ, ꯄꯥꯝꯅꯕꯁꯨ ꯑꯣꯏꯔꯁꯅꯨ ꯁꯣꯏꯗꯅ꯫" "ꯍꯣꯏ ꯏꯃꯥ꯫" ꯑꯁꯨꯝꯅ ꯁꯅꯥꯗꯣ ꯍꯋꯥꯏꯖꯥꯔ ꯂꯣꯟꯗꯨꯅ ꯃꯈꯣꯏꯗ ꯌꯣꯜꯂꯅꯤ ꯍꯥꯏꯁꯤ ꯈꯟꯕꯗ ꯍꯔꯥꯎꯕꯅ ꯂꯣꯏꯈ꯭ꯔꯦ꯫ ꯍꯥꯏꯕꯁꯨ ꯍꯥꯏꯕꯅꯤ꯫ ꯃꯊꯪꯒꯤ ꯅꯨꯃꯤꯠ ꯑꯗꯨꯗ ꯁꯈꯤꯅ ꯀꯩꯊꯦꯜꯗꯒꯤ ꯀꯨꯝꯂꯛꯄꯅ ꯍꯋꯥꯏꯖꯥꯔ ꯂꯣꯟꯅꯕ ꯅꯨꯡ ꯍꯋꯥꯏ ꯑꯗꯨ ꯂꯩꯔꯗꯨꯅ ꯄꯨꯔꯛꯂꯤ꯫ ꯑꯗꯨꯒ ꯑꯃꯨꯛ ꯅꯨꯃꯤꯠꯇꯨꯒꯤ ꯅꯣꯡꯉꯥꯟꯕꯗ ꯁꯅꯥꯅ ꯍꯋꯥꯏꯖꯥꯔ ꯑꯗꯨ ꯂꯣꯟꯊꯣꯛꯈ꯭ꯔꯦ꯫ ꯃꯗꯨꯒ ꯑꯃꯨꯛ ꯆꯦꯠꯅ ꯇꯧꯗꯨꯅ ꯊꯨꯝꯃꯣꯛ ꯌꯦꯟꯗꯥꯏꯗ ꯍꯥꯞꯄꯗꯨꯅ ꯍꯋꯥꯏꯖꯥꯔꯗꯣ ꯑꯣꯝꯁꯤꯟꯗꯨꯅ ꯊꯝꯈ꯭ꯔꯦ꯫ ꯅꯨꯃꯤꯠ ꯍꯨꯝꯅꯤꯒꯤ ꯃꯇꯨꯡꯅꯤ꯫ ꯉꯁꯤ ꯑꯁꯤ ꯁꯅꯥꯅ ꯂꯣꯟꯈꯤꯕ ꯍꯋꯥꯏꯖꯥꯔꯗꯣ ꯀꯥꯏꯔꯝꯃꯤ꯫ ꯍꯋꯥꯏꯖꯥꯔꯗꯣ ꯐꯖꯅ ꯃꯃꯨꯟ ꯐꯥꯗꯨꯅ ꯃꯅꯝꯒꯗꯣ ꯁꯥꯊꯤꯅ ꯅꯨꯡꯁꯤꯅ ꯂꯩꯔꯝꯂꯦ꯫ ꯍꯦꯛ ꯎꯕꯗ ꯃꯤꯌꯥꯝꯅ ꯄꯥꯝꯅꯒꯗꯕ ꯍꯥꯏꯕꯗꯨ ꯑꯣꯏꯔꯝꯃꯤ꯫ ꯁꯅꯥꯅ ꯃꯃꯥꯗ, "ꯏꯃꯥ, ꯌꯦꯡꯉꯨ ꯇꯨ, ꯑꯩꯅ ꯂꯣꯟꯕ ꯍꯋꯥꯏꯖꯥꯔꯁꯦ ꯑꯁꯨꯛꯀꯤ ꯃꯇꯤꯛ ꯐꯖꯔꯦꯕ꯫ ꯃꯅꯝꯁꯨꯅꯦ ꯌꯥꯝ ꯅꯨꯡꯁꯤꯔꯦ꯫ ꯏꯃꯥ ꯇꯨ ꯌꯦꯡꯉꯨ ꯃꯤ꯫" ꯁꯈꯤꯁꯨ ꯌꯦꯡꯂꯛꯏ, ꯑꯗꯨꯒ, "ꯍꯩꯃꯥ, ꯍꯩꯃꯥ, ꯁꯤꯗꯤ ꯑꯣꯟꯊꯣꯛꯅ ꯍꯥꯎꯔꯅꯤꯗ, ꯏꯃꯥꯒꯤ ꯁꯅꯥ꯫ ꯀꯥꯟꯅꯗꯦ ꯂꯥꯎ꯫ ꯂꯥꯇꯣꯟꯅꯦ ꯍꯦꯛꯂꯒ ꯑꯁꯤ ꯌꯣꯝꯁꯤꯟꯕꯅꯦ ꯍꯧꯔꯁꯤ ꯍꯦꯛꯇ꯫ ꯑꯩꯈꯣꯏꯒꯤ ꯆꯥꯁꯪꯗꯣ ꯃꯗꯨꯗ ꯌꯣꯟꯊꯣꯛꯅꯕ꯫" "ꯍꯣꯏ ꯏꯃꯥ, ꯏꯃꯥꯅ ꯍꯦꯛꯂꯨꯔꯣ ꯃꯅꯤꯡꯗꯒꯤ, ꯑꯩ ꯁꯤꯗ ꯂꯩꯔꯝꯒꯦꯕ ꯑꯗꯨꯝ꯫" ꯈꯨꯗꯛ ꯑꯗꯨꯗ ꯁꯈꯤꯅ ꯃꯅꯤꯡ ꯆꯪꯗꯨꯅ ꯂꯥ ꯃꯌꯥꯝ ꯑꯃ ꯍꯦꯛꯂꯨꯔꯦ꯫ ꯃꯗꯨ ꯍꯦꯛꯂꯨꯔꯕ ꯃꯇꯨꯡꯗ ꯍꯋꯥꯏꯖꯥꯔꯁꯤꯡ ꯑꯗꯣ ꯅꯥꯟꯅ ꯌꯣꯝꯁꯤꯟꯗꯨꯅ ꯀꯤꯔꯦ꯫ ꯃꯗꯨ ꯂꯣꯏꯔꯒ ꯐꯖꯅ ꯊꯨꯝꯃꯣꯛ ꯑꯃꯗ ꯍꯥꯞꯄꯗꯨꯅ ꯄꯨꯊꯣꯔꯛꯂꯦ꯫ ꯑꯗꯨꯒ ꯌꯣꯜꯂꯔꯦ ꯃꯈꯣꯏꯒꯤ ꯆꯥꯁꯪ ꯑꯗꯨꯗ꯫ ꯍꯥꯏꯕꯒ ꯇꯧꯕꯒ ꯇꯟ ꯆꯥ ꯊꯛꯄ ꯆꯥꯕ ꯂꯥꯛꯄ ꯃꯤꯑꯣꯏꯁꯤꯡ ꯑꯗꯨꯅ ꯇꯥꯞ ꯇꯥꯞ ꯑꯃꯃꯝ ꯂꯣꯏꯅ ꯄꯥꯏꯅꯗꯨꯅ ꯆꯠꯈ꯭ꯔꯦ꯫ ꯏꯕꯦꯝꯃ ꯁꯈꯤ, ꯀꯔꯤꯅꯣꯅꯦ ꯅꯈꯣꯏꯒꯤ ꯍꯋꯥꯏꯖꯥꯔꯁꯤꯕꯣ? ꯅꯣꯏꯒꯤꯁꯦ ꯍꯋꯥꯏꯖꯥꯔꯁꯤꯕꯨ ꯊꯝꯂꯕ꯭ꯔꯣ? ꯑꯁ, ꯑꯣꯟꯊꯣꯛꯅ ꯃꯅꯝꯁꯤꯗꯤ ꯁꯨꯐꯠꯂꯦꯗ꯫ ꯅꯠꯇꯦ, ꯍꯋꯥꯏꯁꯤꯕꯨ ꯀꯅꯥꯅ ꯂꯣꯜꯂꯤꯕꯅꯣꯅꯦ? ꯑꯍꯜ ꯅꯨꯄꯤꯗꯨꯅ ꯍꯥꯏꯔꯤꯕꯗꯣ ꯇꯥꯔꯒ ꯈꯨꯝꯂꯛꯏ ꯁꯈꯤꯁꯨ, "ꯏꯟꯗꯣꯟ, ꯑꯩꯒꯤ ꯏꯆꯥꯅꯨꯄꯤ ꯁꯅꯥ ꯑꯁꯤꯅ ꯂꯣꯟꯕꯅꯤ꯫ ꯅꯁꯨ ꯁꯅꯥꯅ ꯂꯣꯟꯕ ꯍꯋꯥꯏꯖꯥꯔꯅꯤ, ꯏꯟꯗꯣꯟ꯫" "ꯍꯥ? ꯅꯪꯒꯤ ꯅꯆꯥꯅꯨꯄꯤ ꯁꯅꯥ ꯑꯁꯤꯅ ꯂꯣꯟꯕꯅꯦ ꯍꯥꯏꯕ? ꯑꯣꯟꯊꯣꯛꯅ ꯍꯩꯈ꯭ꯔꯦꯗ ꯃꯥꯗꯤ꯫" "ꯑꯍꯥꯟꯕ ꯇꯝꯃꯤꯕ ꯍꯥꯏꯕꯗꯨꯅꯤꯗ, ꯏꯟꯗꯣꯟ, ꯍꯩꯕꯒ ꯅꯠꯇ꯭ꯔꯤꯗ ꯌꯥꯝꯅ꯫" "ꯑꯗꯣ ꯀꯥꯟꯅꯗꯦ, ꯀꯥꯟꯅꯗꯦ꯫ ꯑꯩꯅꯦ ꯍꯋꯥꯏꯖꯥꯔꯁꯦ ꯃꯌꯣꯝ ꯑꯃ ꯂꯧꯔꯒꯦ꯫ ꯁꯅꯥꯒꯤ ꯍꯋꯥꯏꯖꯥꯔꯁꯦ ꯑꯩ ꯍꯦꯛꯇ ꯑꯃ ꯂꯧꯔꯒꯦꯀꯣ, ꯃꯌꯣꯝ ꯑꯃ꯫" "ꯍꯣꯏ, ꯍꯣꯏ, ꯏꯟꯗꯣꯟ, ꯑꯗꯨꯝ ꯍꯦꯛꯇ ꯂꯧꯕꯤꯌꯨ꯫" ꯑꯗꯨꯝꯅ ꯃꯊꯪ ꯃꯊꯪ ꯃꯤꯑꯣꯏ ꯑꯌꯥꯝꯕꯅ ꯍꯋꯥꯏꯖꯥꯔ ꯃꯌꯣꯝꯗꯣ ꯂꯣꯏꯅ ꯂꯧꯅꯈꯤꯔꯝꯃꯤ꯫ ꯃꯃꯩꯊꯪꯗꯗꯤ ꯑꯃꯠꯇ ꯂꯩꯍꯧꯗ꯭ꯔꯦ꯫ ꯃꯇꯧꯗꯨ ꯎꯕꯗ ꯁꯈꯤꯅ, "ꯏꯃꯥꯒꯤ ꯁꯅꯥ, ꯌꯦꯡꯉꯨꯃꯤ ꯅꯪꯕꯨ, ꯅꯪꯅ ꯂꯣꯟꯕ ꯍꯋꯥꯏꯖꯥꯔꯁꯦ ꯃꯌꯥꯝꯅ ꯌꯥꯝꯅ ꯄꯥꯝꯅꯩ ꯍꯥꯏ ꯋꯥꯅꯦ꯫ ꯅꯠꯇꯦ, ꯅꯪꯕꯨ ꯃꯈꯥ ꯇꯥꯅ ꯑꯃꯨꯛꯀꯅꯦ ꯂꯣꯟꯈꯣꯗꯅ ꯍꯋꯥꯏꯖꯥꯔꯁꯦ ꯊꯝꯈꯤꯁꯤꯔꯃꯤ?" "ꯌꯥꯏꯌꯦ ꯏꯃꯥ, ꯍꯋꯥꯏꯖꯥꯔ ꯑꯣꯏꯅ ꯌꯣꯜꯂꯁꯨ ꯌꯣꯜꯂꯁꯤ꯫ ꯇꯟ ꯆꯥ ꯑꯅꯤꯁꯤꯗꯒꯤꯁꯨꯗꯤ ꯍꯋꯥꯏꯖꯥꯔꯁꯤꯅ ꯍꯦꯟꯅ ꯄꯣꯠꯁꯤꯠ ꯐꯩꯌꯦ ꯏꯃꯥ꯫ ꯑꯗꯣ ꯇꯟ ꯆꯥꯁꯤꯗꯤ ꯃꯤꯔꯥꯏꯕ ꯐꯠꯇꯦꯗ꯫ ꯁꯤꯁꯨꯅꯦ ꯑꯗꯨꯝ ꯊꯝꯂꯒ ꯍꯋꯥꯏꯖꯥꯔꯗꯨꯁꯨ ꯃꯁꯤꯅꯦ ꯑꯗꯨꯝ ꯌꯣꯜꯍꯧꯁꯤ꯫" "ꯍꯣꯏ, ꯍꯣꯏ ꯏꯃꯥ, ꯑꯗꯨꯗꯤ ꯍꯋꯥꯏꯖꯥꯔꯗꯣ ꯃꯈꯥ ꯇꯥꯅ ꯑꯗꯨꯝ ꯂꯦꯞꯇꯅ ꯌꯣꯟꯗꯨꯅ ꯊꯝꯂꯁꯤ, ꯋꯥꯠꯇꯅꯕ ꯏꯃꯥ꯫" "ꯍꯣꯏ, ꯍꯣꯏ, ꯏꯕꯦꯝꯃ, ꯑꯗꯨꯅ ꯐꯔꯅꯤ꯫" ꯑꯗꯨꯝꯅ ꯁꯈꯤ ꯃꯃꯥ ꯃꯆꯥꯗꯣ ꯍꯋꯥꯏꯖꯥꯔ ꯂꯣꯟꯕ ꯌꯣꯟꯕ ꯊꯕꯛꯁꯤꯗ ꯍꯦꯟꯅ ꯄꯣꯠꯁꯤꯠ ꯐꯩ ꯍꯥꯏꯕꯁꯦ ꯈꯪꯂꯛꯄꯗꯒꯤ ꯃꯁꯤꯗ ꯑꯣꯏꯅ ꯃꯥꯏ ꯑꯣꯟꯁꯤꯜꯂꯒꯦ ꯍꯥꯏꯅꯈ꯭ꯔꯦ꯫ ꯃꯊꯪꯒꯤ ꯅꯨꯃꯤꯠꯇꯨꯗ ꯑꯃꯨꯛ ꯍꯋꯥꯏꯖꯥꯔꯗꯨ ꯂꯩꯔꯨꯗꯨꯅ ꯂꯣꯟꯗꯨꯅ ꯌꯣꯜꯂꯤ꯫ ꯃꯗꯨꯗꯁꯨ ꯃꯉꯥꯏ ꯃꯌꯥꯝꯅ ꯌꯥꯝꯅ ꯄꯥꯝꯅ ꯂꯣꯏꯅ ꯂꯧꯅꯈ꯭ꯔꯦ꯫ ꯃꯤꯌꯥꯝ ꯈꯨꯜ ꯂꯩꯀꯥꯏ ꯑꯗꯨꯅ ꯁꯅꯥꯒꯤ ꯍꯋꯥꯏꯖꯥꯔ, ꯁꯅꯥꯒꯤ ꯍꯋꯥꯏꯖꯥꯔ ꯍꯥꯏꯅ ꯃꯃꯤꯡ ꯈꯪꯅꯈ꯭ꯔꯦ꯫ ꯌꯥꯝꯅ ꯄꯥꯝꯅꯕ ꯑꯃ ꯍꯥꯏꯕꯗꯨ ꯑꯣꯏꯈ꯭ꯔꯦ ꯁꯅꯥꯒꯤ ꯍꯋꯥꯏꯖꯥꯔ ꯑꯁꯤ꯫ ꯍꯋꯥꯏꯖꯥꯔ ꯑꯁꯤ ꯍꯦꯛ ꯌꯣꯟꯕꯗꯒꯤꯗꯤ ꯁꯈꯤ ꯃꯃꯥ ꯃꯆꯥ ꯃꯈꯣꯏ ꯑꯅꯤꯁꯨ ꯁꯦꯟꯃꯤꯠꯂꯣꯟꯗ ꯈꯔ ꯃꯈꯩꯗꯤ ꯈꯨꯃꯥꯡ ꯌꯥꯝ ꯆꯥꯎꯁꯤꯜꯂꯛꯂꯦ꯫ ꯍꯥꯟꯅꯗꯒꯤꯗꯤ ꯐꯅ ꯌꯥꯝ ꯑꯃ ꯃꯥꯡꯖꯤꯟꯊꯔꯛꯂꯦ꯫ ꯄꯣꯠꯁꯤꯠꯁꯨ ꯑꯗꯨꯛꯀꯤ ꯃꯇꯤꯛ ꯌꯥꯝꯅ ꯐꯔꯦ꯫ ꯑꯗꯨꯝꯅ ꯑꯗꯨꯝ ꯈꯨꯟ ꯂꯩꯀꯥꯏ ꯑꯗꯨꯗ ꯁꯅꯥꯒꯤ ꯍꯋꯥꯏꯖꯥꯔ ꯍꯥꯏꯅ ꯃꯃꯤꯡ ꯐꯖꯅ ꯆꯠꯅꯔꯛꯂꯦ꯫ ꯅꯣꯡꯃꯒꯤ ꯅꯨꯃꯤꯠ ꯑꯃꯅꯤ꯫ ꯃꯇꯝ ꯑꯗꯣ ꯑꯌꯨꯛꯀꯤ ꯃꯇꯝ ꯑꯃꯅꯤ꯫ ꯉꯁꯤ ꯀꯔꯧꯅꯨꯡꯗꯤ ꯅꯤꯡꯊꯧ ꯈꯣꯏꯔꯦꯟ ꯑꯗꯣ ꯃꯄꯥꯡ ꯃꯅꯥꯏ ꯃꯁꯦꯜ ꯑꯃꯠꯇ ꯌꯥꯎꯗꯅ ꯃꯍꯥꯛ ꯃꯗꯣꯝꯃꯇ ꯃꯥꯒꯤ ꯁꯒꯣꯜ ꯑꯗꯨ ꯇꯣꯡꯂꯗꯨꯅ ꯂꯥꯛꯂꯦ, ꯁꯅꯥꯈꯣꯏꯒꯤ ꯁꯥꯁꯪ ꯑꯗꯨ ꯇꯝꯅ꯫ ꯁꯅꯥ ꯃꯃꯥ ꯃꯆꯥ ꯑꯅꯤꯗꯣ ꯑꯌꯨꯛꯀꯤ ꯃꯇꯝꯅ ꯑꯣꯏꯔꯕꯅꯤꯅ ꯆꯥ ꯅꯨꯡ ꯂꯣꯟ ꯈꯣꯠꯇꯨꯅ ꯇꯧꯔꯝꯃꯤ꯫ ꯊꯕꯛ ꯀꯌꯥꯁꯨ ꯀꯟꯅ ꯍꯣꯠꯅꯔꯝꯃꯤ꯫ ꯁꯅꯥꯗꯨ ꯅꯤꯡꯊꯧ ꯈꯣꯏꯔꯦꯟꯕꯨ ꯎꯕꯗ ꯉꯁꯤꯗꯤ ꯇꯔꯥꯝ ꯇꯔꯥꯝ ꯀꯧꯁꯤꯜꯂꯝꯃꯤ꯫ "ꯑꯦ, ꯂꯦꯡꯁꯤꯟꯕꯤꯔꯣ ꯃꯆꯥ ꯏꯕꯨꯡꯉꯣ, ꯉꯁꯤꯁꯨ ꯑꯃꯨꯛ ꯂꯦꯡꯕꯤꯔꯛꯂꯤ ꯑꯩꯈꯣꯏꯒꯤ ꯊꯨꯡꯂꯕ ꯆꯥꯁꯪ ꯑꯁꯤꯗ꯫ ꯍꯦꯛꯇ ꯆꯪꯕꯤꯔꯛꯇꯨꯅ ꯐꯝꯊꯕꯤꯌꯨ ꯃꯆꯥ ꯏꯕꯨꯡꯉꯣ꯫" ꯅꯤꯡꯊꯧ ꯈꯣꯏꯔꯦꯟ ꯃꯨꯟꯅ ꯁꯅꯥꯗ ꯃꯤꯠꯌꯦꯡ ꯊꯝꯂꯒ ꯆꯪꯂꯛꯇꯨꯅ ꯐꯝꯊꯈ꯭ꯔꯦ꯫ ꯅꯤꯡꯊꯧ ꯈꯣꯏꯔꯦꯟꯅ ꯐꯝꯊꯈ꯭ꯔꯕꯗ ꯁꯅꯥꯗꯨ ꯇꯞꯅ ꯊꯣꯛꯈ꯭ꯔꯒ ꯇꯟ ꯆꯥ ꯄꯨꯊꯣꯔꯛꯂꯝꯃꯤ꯫ ꯑꯗꯨꯒ ꯅꯤꯡꯊꯧ ꯈꯣꯏꯔꯦꯟꯗ ꯄꯤꯔꯛꯏ꯫ ꯅꯤꯡꯊꯧ ꯈꯣꯏꯔꯦꯟꯁꯨ ꯃꯗꯨꯁꯤꯡ ꯑꯗꯣ ꯍꯥꯎꯅ ꯅꯣꯛꯃꯤ ꯅꯣꯛꯃꯤ ꯆꯥꯔꯝꯃꯤ꯫ "ꯃꯆꯥ ꯏꯕꯨꯡꯉꯣ, ꯑꯩꯈꯣꯏꯒꯤ ꯍꯥꯏꯕꯕꯨ ꯃꯗꯨ ꯅꯠꯇꯅ ꯑꯍꯦꯟꯕ ꯁꯦꯕꯥ ꯂꯩꯖꯗ꯭ꯔꯦ꯫ ꯇꯧꯖꯔꯤꯕ ꯈꯔꯁꯤꯅ ꯄꯦꯟꯕꯤꯌꯨꯀꯣ, ꯃꯆꯥ ꯏꯕꯨꯡꯉꯣ꯫" "ꯁꯈꯤꯂꯤꯝꯕꯤ ꯅꯤꯡꯊꯤꯕꯤ, ꯅꯪꯅ ꯇꯧꯔꯤꯕ ꯃꯌꯥꯝ ꯑꯁꯤꯅ ꯏꯄꯦꯟꯗ ꯍꯦꯛ ꯄꯦꯟꯖꯩꯗ, ꯅꯤꯡꯊꯧꯔꯦꯜ ꯑꯩꯒꯤ ꯄꯨꯛꯅꯤꯡ ꯍꯛꯆꯥꯡꯗꯤ꯫" ꯋꯥꯍꯩ ꯑꯗꯨꯗ ꯅꯣꯛꯆꯩ ꯃꯣꯃꯣꯟ ꯁꯅꯥꯗꯣ꯫ ꯑꯗꯨꯒ ꯑꯃꯨꯛ ꯁꯅꯥ ꯃꯥꯅ ꯁꯦꯝꯕ ꯌꯣꯝꯕ ꯍꯋꯥꯏꯖꯥꯔ ꯃꯄꯨꯟ ꯃꯌꯣꯝ ꯑꯗꯨꯃ ꯑꯃꯨꯛ ꯅꯤꯡꯊꯧ ꯈꯣꯏꯔꯦꯟꯒꯤ ꯃꯐꯝꯗ ꯄꯤꯔꯛꯂꯗꯨꯅ ꯍꯥꯏꯔꯛꯏ, "ꯃꯆꯥ ꯏꯕꯨꯡꯉꯣ, ꯃꯆꯥ ꯏꯕꯨꯡꯉꯣꯒꯤꯗꯃꯛ ꯉꯁꯤꯗꯤ ꯇꯣꯜꯂꯕꯤ ꯑꯩꯅ ꯁꯦꯝꯖꯕ ꯂꯣꯟꯖꯕ ꯍꯋꯥꯏꯖꯥꯔ ꯑꯁꯦ ꯈꯨꯗꯣꯜ ꯑꯣꯏꯅ ꯍꯥꯞꯆꯒꯦ꯫ ꯃꯁꯤꯃꯇꯪ ꯃꯍꯥꯎ ꯑꯣꯏꯅ ꯇꯪꯕꯤꯔꯣ꯫ ꯅꯤꯉꯣꯜ ꯈꯨꯠꯅ ꯂꯣꯟꯖꯕ ꯍꯋꯥꯏꯖꯥꯔꯅꯤ, ꯍꯋꯥꯏꯖꯥꯔ꯫" "ꯅꯤꯡꯊꯤꯕꯤ ꯅꯨꯖꯥꯅ ꯂꯣꯟꯕ ꯍꯋꯥꯏꯖꯥꯔꯗꯤ ꯍꯥꯎꯒꯅꯤ ꯍꯥꯏꯕ ꯊꯥꯖꯩꯗ꯫ ꯃꯅꯝꯁꯨ ꯊꯣꯏꯅ ꯍꯦꯟꯅ ꯅꯨꯡꯁꯤꯕ ꯑꯃ ꯑꯗꯨꯝ ꯄꯣꯛꯂꯤ ꯇꯧꯔꯤꯁꯦ꯫" "ꯃꯆꯥ ꯏꯕꯨꯡꯉꯣꯅ ꯃꯍꯥꯎ ꯇꯪꯕꯤꯔꯣ, ꯁꯅꯥ ꯀꯣꯅꯨꯡꯗ ꯌꯧꯔꯒ ꯌꯦꯡꯂꯒꯦ꯫" ꯃꯤꯀꯨꯞ ꯈꯔꯒꯤ ꯇꯨꯡꯗꯗꯤ ꯅꯤꯡꯊꯧ ꯈꯣꯏꯔꯦꯜꯗꯣ ꯍꯧꯒꯠꯂꯛꯂꯦ, ꯑꯗꯨꯒ ꯆꯠꯂꯒꯦ ꯍꯥꯏꯅ ꯐꯤꯕꯝ ꯁꯦꯡꯂꯛꯂꯦ꯫ ꯑꯗꯨꯒꯨꯝꯂꯕ ꯃꯇꯥꯡ ꯑꯗꯨꯗ ꯅꯤꯡꯊꯧ ꯈꯣꯏꯔꯦꯟꯅ ꯁꯅꯥ ꯃꯉꯣꯟꯗ ꯇꯞꯂꯞꯅ ꯋꯥꯐꯝ ꯑꯃ ꯁꯤꯟꯅꯔꯝꯃꯤ꯫ "ꯇꯥꯔꯤꯕ꯭ꯔꯥ ꯁꯅꯥ? ꯉꯁꯤꯗꯒꯤ ꯀꯣꯔꯧ ꯃꯁꯤꯡ ꯄꯥꯁꯤꯜꯂꯨ꯫ ꯍꯨꯝꯅꯤ ꯁꯨꯕ ꯅꯨꯃꯤꯠꯇ ꯅꯪꯒ ꯑꯩꯒ ꯑꯃꯨꯛꯇ ꯊꯦꯡꯅꯁꯤ꯫ ꯂꯝꯒꯤ ꯂꯝꯗꯥꯏꯕꯨꯡ ꯑꯗꯨꯗ ꯊꯦꯡꯅꯗꯨꯅ ꯑꯔꯨꯕ ꯋꯥꯐꯝ ꯈꯖꯤꯛꯇ ꯁꯥꯅꯤꯡ꯫ ꯑꯩꯒꯤ ꯄꯨꯛꯅꯤꯡꯒꯤ ꯑꯣꯏꯕ ꯋꯥꯐꯝ ꯈꯔ ꯅꯨꯖꯥ ꯅꯪꯒꯤ ꯅꯐꯝꯗ ꯍꯥꯏꯅꯤꯡꯏ, ꯇꯝꯅꯤꯡꯏ ꯁꯅꯥ꯫" ꯁꯅꯥꯗꯣ ꯅꯣꯂꯨꯛꯅ ꯇꯥꯔꯤ ꯅꯤꯡꯊꯧ ꯈꯣꯏꯔꯦꯟꯅ ꯍꯥꯏꯔꯛꯂꯤꯕ ꯋꯥꯍꯩꯁꯤꯡ ꯑꯗꯣ꯫ ꯑꯗꯨꯒ, "ꯐꯒꯅꯤ ꯃꯆꯥ ꯏꯕꯨꯡꯉꯣ, ꯏꯅꯤꯡꯊꯧꯒꯤ ꯁꯅꯥ ꯌꯥꯊꯪ ꯑꯩꯅ ꯏꯀꯣꯛꯊꯛꯇ ꯍꯥꯞꯆꯤꯟꯖꯔꯦ꯫" ꯅꯤꯡꯊꯧ ꯈꯣꯏꯔꯦꯜ ꯑꯗꯨ ꯃꯨꯟꯅ ꯁꯅꯥꯗ ꯃꯤꯠꯌꯦꯡ ꯉꯥꯏꯍꯥꯛ ꯊꯝꯂꯝꯂꯕ ꯃꯇꯨꯡꯗ ꯆꯠꯈ꯭ꯔꯦ꯫ ꯅꯥꯊꯩꯈ꯭ꯔꯦ ꯁꯅꯥꯒꯤ ꯆꯥꯁꯪ ꯑꯗꯨꯗꯒꯤ꯫ ꯁꯅꯥꯗꯣ ꯅꯤꯡꯊꯧ ꯈꯣꯏꯔꯦꯟꯅ ꯆꯠꯈ꯭ꯔꯕꯗ ꯃꯥꯏꯊꯣꯡꯗ ꯃꯣꯃꯣꯟ ꯅꯣꯛꯅ ꯃꯀꯥ ꯂꯥꯝꯕ ꯃꯥꯏꯊꯣꯡꯗ ꯂꯩꯍꯧꯏ꯫ ꯅꯤꯡꯊꯧ ꯈꯣꯏꯔꯦꯟꯅ ꯍꯥꯏꯔꯝꯂꯤꯕ ꯋꯥꯁꯤꯡ ꯑꯗꯣ ꯅꯨꯃꯤꯗꯥꯡꯒꯤ ꯃꯇꯝ ꯑꯗꯨꯗ ꯁꯅꯥꯅ ꯃꯃꯥ ꯏꯕꯦꯝꯃ ꯁꯈꯤꯒꯤ ꯃꯐꯝꯗ ꯇꯝꯂꯤ꯫ ꯃꯗꯨ ꯇꯥꯕꯗ ꯃꯃꯥ ꯁꯈꯤꯅ ꯍꯥꯏꯔꯛꯏ, "ꯏꯃꯥꯒꯤ ꯁꯅꯥ, ꯅꯪꯗꯤ ꯅꯨꯄꯤꯅꯤ, ꯑꯗꯨꯅ ꯃꯇꯝ ꯄꯨꯝꯕꯗ ꯆꯦꯛꯁꯤꯟ ꯈꯣꯏꯖꯤꯟꯕ ꯍꯥꯏꯕꯁꯦ ꯃꯁꯤ ꯀꯥꯎꯐꯗꯦꯀꯣ꯫" "ꯍꯣꯏ ꯃꯥ, ꯑꯩ ꯂꯣꯏ ꯈꯪꯖꯩ꯫" "ꯃꯗꯨ ꯀꯥꯎꯕ ꯌꯥꯗꯦ꯫ ꯑꯩꯅ ꯁꯨꯝ ꯈꯟꯕꯗ ꯂꯩꯕꯥꯛ ꯑꯁꯤꯒꯤ ꯅꯤꯡꯊꯧ ꯈꯣꯏꯔꯦꯟꯅ ꯏꯆꯥ ꯁꯅꯥꯕꯨ ꯈꯣꯏꯗꯥ ꯃꯤꯇꯥꯕ ꯑꯃ ꯄꯣꯛꯂꯕ꯭ꯔꯥ ꯍꯥꯏꯅ ꯋꯥꯈꯜꯗ ꯁꯨꯝ ꯆꯤꯡꯅꯕ ꯑꯃ ꯄꯣꯛꯅ ꯈꯜꯂꯛꯂꯤꯅꯦ ꯇꯧꯔꯤꯁꯦ꯫" "ꯈꯪꯗꯦ ꯏꯃꯥ ꯅꯆꯥꯁꯨ, ꯃꯇꯧꯗꯨꯗ ꯆꯤꯡꯅꯕꯗꯤ ꯄꯣꯛꯂꯤ꯫ ꯑꯗꯨꯕꯨ ꯀꯔꯤ ꯀꯔꯝꯕ ꯌꯥꯋꯥ ꯁꯤꯟꯅꯔꯛꯀꯦ ꯍꯥꯏꯕꯗꯣ ꯈꯪꯗꯣꯛꯂꯒꯦ ꯉꯁꯤꯗꯒꯤ ꯅꯨꯃꯤꯠ ꯍꯨꯝꯅꯤꯒꯤ ꯃꯇꯨꯡꯗ ꯏꯃꯥ꯫" "ꯈꯪꯗꯣꯛꯂꯣ, ꯈꯪꯗꯣꯛꯂꯣ, ꯏꯆꯥꯅ ꯊꯣꯛꯄ꯫ ꯇꯁꯦꯡꯅ ꯏꯆꯥꯕꯨ ꯁꯤꯖ ꯐꯝꯕꯥꯜ ꯂꯪꯍꯟꯒꯦ ꯈꯟꯅ ꯅꯨꯡꯁꯤꯕꯤꯕ ꯑꯣꯏꯔꯗꯤꯅꯦ, ꯂꯥꯏꯕꯛ ꯌꯥꯝꯅ ꯐꯔꯕꯅꯤ ꯏꯃꯥꯒꯤ ꯏꯆꯥꯒꯤ ꯄꯨꯟꯁꯤ ꯑꯁꯦ꯫" ꯁꯅꯥꯅ, "ꯏꯃꯥ, ꯂꯥꯏꯕꯛꯀꯤ ꯕꯤꯙꯤꯅꯕꯨ ꯇꯝꯂꯝꯂꯗꯤ ꯁꯣꯏꯗꯅ ꯑꯣꯏꯒꯅꯤꯗ, ꯁꯤꯖ ꯐꯝꯕꯥꯜ ꯂꯥꯡꯕ ꯐꯪꯅꯤꯌꯦ꯫" "ꯃꯗꯨꯃꯛꯅꯦ, ꯏꯆꯥꯒꯤ ꯂꯥꯏꯕꯛꯇ ꯇꯝꯂꯁꯅꯨ꯫" ꯑꯗꯨꯝꯅ ꯃꯃꯥ ꯃꯆꯥ ꯑꯅꯤꯗꯣ ꯋꯥꯔꯤ ꯀꯌꯥ ꯑꯃ ꯁꯥꯟꯅꯔꯝꯃꯤ꯫ ꯁꯣꯝꯗ ꯁꯅꯥ ꯀꯣꯅꯨꯡꯗꯁꯨ ꯃꯉꯥꯏ, ꯅꯤꯡꯊꯧ ꯈꯣꯏꯔꯦꯜ ꯑꯗꯣ ꯃꯍꯥꯛ ꯁꯅꯥꯅ ꯄꯤꯔꯛꯂꯤꯕ ꯍꯋꯥꯏꯖꯥꯔ ꯑꯗꯣ ꯅꯨꯡꯗꯥꯡꯒꯤ ꯆꯥꯛꯂꯦꯟ ꯆꯥꯕ ꯃꯇꯝ ꯑꯗꯨꯗ ꯃꯍꯥꯎ ꯇꯪꯂꯤ꯫ ꯃꯗꯨꯗ ꯃꯍꯥꯛ ꯁꯅꯥꯒꯤ ꯍꯋꯥꯏꯖꯥꯔꯒꯤ ꯃꯍꯥꯎ ꯑꯗꯨꯗ ꯄꯨꯡꯉꯥꯎ ꯉꯥꯎꯈ꯭ꯔꯦ꯫ ꯍꯦꯟꯅ ꯁꯅꯥꯕꯨ ꯄꯥꯝꯕ ꯍꯦꯟꯖꯤꯟꯈ꯭ꯔꯦ꯫ "ꯑꯦ, ꯑꯁꯨꯛ ꯍꯥꯎꯕ ꯍꯋꯥꯏꯖꯥꯔ ꯑꯁꯤꯕꯨ ꯅꯨꯄꯤ ꯃꯆꯥ ꯁꯅꯥ ꯍꯥꯏꯕꯤ ꯅꯪꯃꯛꯅ ꯂꯣꯟꯕ ꯍꯩꯕꯀꯣ? ꯁꯅꯥ, ꯁꯅꯥꯒꯤ ꯍꯋꯥꯏꯖꯥꯔꯁꯦ ꯑꯣꯟꯊꯣꯛꯅ ꯍꯥꯎꯈ꯭ꯔꯦ, ꯃꯈꯥꯎ ꯂꯩꯈ꯭ꯔꯦꯗ꯫ ꯅꯤꯡꯊꯧ ꯈꯣꯏꯔꯦꯟ ꯑꯩꯒꯤ ꯄꯨꯛꯅꯤꯡꯒꯁꯦ ꯄꯨꯡꯁꯨꯝ ꯍꯦꯛ ꯁꯨꯝꯃꯤꯗ꯫" ꯌꯥꯝꯅ ꯍꯥꯎꯕ ꯃꯇꯧ ꯎꯠꯇꯨꯅ ꯅꯤꯡꯊꯧ ꯈꯣꯏꯔꯦꯜ ꯑꯗꯣ ꯁꯅꯥꯒꯤ ꯍꯋꯥꯏꯖꯥꯔꯗꯣ ꯃꯍꯥꯎ ꯇꯪꯗꯨꯅ ꯄꯥꯝꯅ ꯆꯥꯔꯤ꯫ ꯅꯤꯡꯊꯧ ꯈꯣꯏꯔꯦꯜ ꯑꯗꯨ ꯇꯁꯦꯡꯅ ꯁꯅꯥꯕꯨ ꯅꯨꯡꯁꯤꯕ ꯄꯣꯛꯂꯤꯕ ꯑꯗꯨꯗꯒꯤ ꯍꯦꯟꯗꯣꯛꯅ ꯄꯥꯝꯕ ꯑꯃꯁꯨ ꯐꯥꯎꯈ꯭ꯔꯦ꯫ ꯍꯦꯟꯅ ꯁꯨꯝꯈ꯭ꯔꯦ꯫ ꯁꯅꯥꯒꯤ ꯍꯋꯥꯏꯖꯥꯔꯒꯤ ꯃꯒꯨꯟ ꯑꯗꯨꯅ ꯃꯍꯥꯎ ꯑꯗꯨꯗꯒꯤ ꯍꯦꯟꯅ ꯄꯨꯡꯉꯥꯎ ꯍꯦꯛ ꯉꯥꯎꯕ ꯍꯥꯏꯕꯗꯨ ꯑꯣꯏꯈ꯭ꯔꯦ ꯁꯅꯥꯒꯤ ꯍꯋꯥꯏꯖꯥꯔꯗ꯫ ꯋꯥꯈꯜ ꯃꯨꯟꯅ ꯈꯟꯕ ꯌꯥꯕ ꯈꯜꯂꯕ ꯃꯇꯨꯡꯗ ꯁꯅꯥꯗꯣ ꯉꯁꯤ ꯀꯔꯧꯅꯣꯗ ꯈꯨꯟꯒꯤ ꯂꯝꯗꯥꯏꯕꯨꯡꯗ ꯊꯣꯔꯛꯇꯨꯅ ꯅꯤꯡꯊꯧ ꯈꯣꯏꯔꯦꯟꯕꯨ ꯉꯥꯏꯖꯔꯔꯤ꯫ ꯅꯤꯡꯊꯧ ꯈꯣꯏꯔꯦꯟ ꯃꯥꯁꯨ ꯄꯨꯛꯅꯤꯡꯗ ꯋꯥꯈꯜ ꯂꯤꯁꯤꯡ ꯈꯜꯂꯕ ꯃꯇꯨꯡꯗ ꯃꯍꯥꯛꯁꯨ ꯂꯥꯛꯂꯤ ꯈꯨꯟꯒꯤ ꯂꯝꯗꯥꯏꯕꯨꯡꯒꯤ ꯂꯝꯄꯥꯛ ꯑꯗꯨꯗ꯫ ꯑꯅꯤꯗꯨ ꯎꯅꯔꯕ ꯃꯇꯨꯡꯗ ꯐꯝꯃꯤꯟꯅꯗꯨꯅ ꯉꯥꯏꯍꯥꯛ ꯋꯥꯔꯤ ꯇꯧꯔꯨꯔꯕꯒꯤ ꯃꯇꯨꯡꯗ ꯇꯞꯅ ꯈꯣꯏꯔꯦꯟ ꯅꯤꯡꯊꯧꯅ, "ꯉꯁꯤꯗꯤ ꯅꯤꯡꯊꯤꯕꯤ ꯅꯣꯖꯥ ꯅꯪꯁꯦ ꯑꯩꯒꯤ ꯑꯣꯏꯅ ꯅꯤꯖꯔꯒꯦ ꯅꯐꯝꯗꯒꯤ꯫ ꯁꯅꯥ, ꯑꯩ ꯅꯪꯕꯨ ꯑꯩꯒꯤ ꯁꯤꯖ ꯐꯝꯕꯥꯜ ꯂꯥꯡꯍꯟꯗꯨꯅ ꯑꯩꯒꯤ ꯇꯥꯂꯣꯏ ꯑꯣꯏꯅ ꯑꯣꯏꯍꯟꯅꯤꯡꯏ꯫ ꯍꯋꯥꯏꯖꯥꯔ ꯌꯣꯟꯕꯤ ꯂꯩꯁꯥꯕꯤ ꯅꯪꯕꯨ ꯅꯤꯡꯊꯧꯔꯦꯜ ꯑꯩꯅ ꯑꯩꯒꯤ ꯇꯥꯂꯣꯏ ꯑꯣꯏꯅ ꯂꯧꯁꯤꯟꯅꯤꯡꯂꯤ꯫ ꯁꯅꯥ, ꯅꯪꯒꯤ ꯍꯋꯥꯏꯖꯥꯔꯒꯤ ꯃꯒꯨꯟꯅ ꯍꯦꯟꯅ ꯅꯪꯕꯨ ꯄꯥꯝꯕꯁꯨ ꯍꯦꯟꯒꯠꯍꯜꯂꯤ꯫ ꯁꯅꯥ, ꯅꯪ ꯑꯩꯒꯤ ꯔꯥꯖꯀꯨꯃꯥꯔꯤ ꯑꯣꯏꯕꯤꯔꯣ꯫ ꯃꯁꯤꯒꯤ ꯋꯥꯐꯝ ꯑꯁꯤ ꯑꯩꯅ ꯅꯐꯝꯗ ꯍꯪꯒꯠꯂꯤ꯫ ꯃꯁꯤꯗ ꯅꯪ ꯅꯪꯒꯤ ꯄꯨꯛꯅꯤꯡꯅ ꯑꯌꯥꯕ ꯄꯤꯔꯕ꯭ꯔꯥ ꯅꯠꯇ꯭ꯔꯒ ꯄꯤꯗ꯭ꯔꯤꯕ꯭ꯔꯥ? ꯃꯁꯤ ꯈꯨꯝꯃꯨ ꯑꯃꯨꯛꯇ꯫" ꯁꯅꯥꯗꯣ ꯅꯤꯡꯊꯧ ꯈꯣꯏꯔꯦꯜꯒꯤ ꯋꯥꯍꯩꯗꯨꯗ ꯄꯨꯡꯉꯛ ꯉꯛꯈ꯭ꯔꯦ꯫ ꯇꯨꯃꯤꯟꯅ ꯃꯤꯀꯨꯞ ꯈꯔ ꯂꯩ, ꯑꯗꯨꯒ, "ꯃꯖꯥ ꯏꯕꯨꯡꯉꯣ, ꯃꯖꯥ ꯏꯕꯨꯡꯉꯣꯅ ꯇꯣꯜꯂꯕꯤ ꯍꯋꯥꯏꯖꯥꯔ ꯌꯣꯟꯕꯤ ꯂꯩꯁꯥꯕꯤ ꯑꯩꯒꯤ ꯃꯐꯝꯗ ꯑꯗꯣꯝꯅ ꯇꯝꯕꯤꯔꯤꯕ ꯑꯗꯣ ꯂꯥꯏꯕꯛ ꯌꯥꯝ ꯐꯕꯅꯤ ꯅꯣꯖꯥ ꯑꯩꯒꯤꯗꯤ꯫ ꯑꯗꯨꯕꯨ ꯃꯖꯥ ꯏꯕꯨꯡꯉꯣ, ꯑꯗꯨꯛ ꯂꯨꯕ ꯌꯥꯋꯥꯗꯨꯒꯤ ꯐꯤꯔꯦꯞꯇꯤ ꯅꯣꯖꯥ ꯑꯩꯇꯅ ꯂꯧꯕ ꯉꯝꯖꯔꯣꯏ꯫ ꯑꯩꯒꯤ ꯑꯄꯣꯛꯄꯤ ꯄꯂꯦꯝꯒ ꯋꯥꯇꯥꯟꯅꯖꯔꯛꯈꯤꯒꯦꯗꯣ꯫ ꯃꯔꯝ ꯑꯗꯨꯅ ꯅꯨꯃꯤꯠ ꯍꯨꯝꯅꯤ ꯑꯃꯨꯛꯇꯪꯒ ꯃꯇꯝ ꯄꯤꯅꯕꯤꯈꯣ, ꯃꯖꯥ ꯏꯕꯨꯡꯉꯣ ꯅꯤꯡꯊꯧꯔꯦꯜ꯫" ꯅꯤꯡꯊꯧ ꯈꯣꯏꯔꯦꯟꯗꯣ ꯃꯣꯃꯣꯟ ꯅꯣꯛꯂꯛꯂꯤ꯫ ꯑꯗꯨꯒ, "ꯐꯔꯦ, ꯐꯔꯦ, ꯅꯪꯒꯤ ꯋꯥꯈꯜ ꯄꯨꯛꯅꯤꯡ ꯈꯟꯖꯅꯕ ꯅꯪꯒꯤ ꯃꯇꯝ ꯑꯣꯏꯅ ꯄꯤꯔꯕꯅꯤ꯫ ꯅꯨꯃꯤꯠ ꯍꯨꯝꯅꯤꯒꯤ ꯃꯇꯨꯡꯗ ꯅꯪꯒꯤ ꯑꯌꯥ ꯌꯥꯗ ꯃꯣꯠ ꯃꯐꯝ ꯑꯁꯤꯃꯛꯇꯗ ꯐꯣꯡꯗꯣꯛꯅꯔꯁꯤꯀꯣ, ꯁꯅꯥ꯫ ꯁꯅꯥ, ꯁꯛꯍꯦꯟꯕꯤ꯫" "ꯐꯒꯅꯤ, ꯃꯖꯥ ꯏꯕꯨꯡꯉꯣ꯫" ꯑꯗꯨꯝꯅ ꯅꯨꯃꯤꯠꯇꯨꯗ ꯅꯤꯡꯊꯧ ꯈꯣꯏꯔꯦꯟꯅ ꯃꯥꯒꯤ ꯃꯄꯨꯛꯅꯤꯡꯒꯤ ꯑꯣꯏꯕ ꯋꯥꯐꯝꯁꯤꯡ ꯑꯗꯣ ꯍꯋꯥꯏꯖꯥꯔ ꯌꯣꯟꯕꯤ ꯂꯩꯁꯥꯕꯤ ꯁꯅꯥꯒꯤ ꯃꯐꯝꯗ ꯐꯣꯡꯗꯣꯛꯂꯝꯃꯤ꯫ ꯃꯗꯨꯒꯤ ꯃꯇꯨꯡꯗ ꯃꯈꯣꯏ ꯑꯅꯤꯗꯣ ꯂꯝꯗꯥꯏꯕꯨꯡ ꯑꯗꯨꯗꯒꯤ ꯈꯥꯏꯅꯔꯛꯇꯨꯅ ꯍꯟꯅꯈ꯭ꯔꯦ꯫ ꯃꯌꯨꯝ ꯌꯧꯕꯒ ꯁꯅꯥꯅ ꯃꯃꯥ ꯁꯈꯤꯗ ꯋꯥꯔꯣꯜ ꯄꯨꯝꯕ ꯇꯧꯗꯨꯅ ꯍꯪꯍꯜꯂꯦ꯫ ꯋꯥꯐꯝꯁꯤꯡ ꯑꯗꯨ ꯇꯥꯕꯗ ꯍꯔꯥꯎꯈ꯭ꯔꯗꯨꯅ ꯁꯈꯤꯅ ꯍꯥꯏꯔꯛꯏ, "ꯐꯔꯦ, ꯐꯔꯦ, ꯏꯆꯥꯒꯤ ꯄꯨꯟꯁꯤ ꯃꯍꯩ ꯌꯥꯜꯂꯦ꯫ ꯏꯆꯥ ꯁꯅꯥꯅ ꯁꯤꯖ ꯐꯝꯕꯥꯜ ꯂꯥꯡꯂꯕꯗꯤꯅꯦ, ꯏꯃꯥꯒꯤꯁꯨ ꯑꯄꯦꯟꯕ ꯑꯣꯏꯔꯦ꯫ ꯌꯥꯔꯦ, ꯏꯃꯥꯅ ꯌꯥꯔꯦ, ꯂꯣꯏꯅ ꯌꯥꯔꯦ꯫" ꯃꯃꯥꯅ ꯑꯌꯥꯕ ꯄꯤꯔꯕꯗ ꯁꯅꯥꯁꯨ ꯌꯥꯝꯅ ꯍꯔꯥꯎꯖꯩ꯫ "ꯏꯃꯥ, ꯅꯆꯥꯅ ꯃꯇꯝ ꯄꯨꯝꯕ ꯏꯃꯥꯕꯨ ꯅꯤꯡꯁꯤꯡꯖꯒꯦꯀꯣ꯫ ꯏꯃꯥꯅ ꯄꯣꯛꯄꯤꯔꯝꯕꯒꯤ ꯉꯁꯤꯗꯤ ꯔꯥꯖꯀꯨꯃꯥꯔꯤ ꯃꯤꯡꯊꯣꯜ ꯐꯪꯗꯨꯅ ꯁꯤꯖ ꯐꯝꯕꯥꯜ ꯂꯥꯡꯒꯗꯧꯔꯦ꯫" "ꯌꯥꯔꯦ, ꯌꯥꯔꯦ, ꯑꯗꯨꯝꯅꯅꯦ ꯍꯥꯏꯒꯅꯨꯁꯦ, ꯐꯠꯇꯦ, ꯇꯧꯍꯩꯗꯦꯅꯦꯁꯦ꯫" "ꯏꯃꯥ꯫" ꯁꯈꯤꯅ ꯃꯆꯥꯅꯨꯄꯤ ꯁꯅꯥꯗ ꯑꯌꯥꯕ ꯂꯣꯏꯅ ꯄꯤꯔꯝꯃꯤ꯫ ꯃꯃꯥꯒꯤ ꯑꯌꯥꯕ ꯐꯪꯂꯕꯗ ꯁꯅꯥ ꯍꯔꯥꯎꯕꯒꯤ ꯃꯇꯣꯟ ꯂꯣꯝꯈ꯭ꯔꯦ꯫ ꯑꯗꯨꯝꯅ ꯅꯨꯃꯤꯠ ꯍꯨꯝꯅꯤꯒꯤ ꯃꯇꯨꯡꯗ ꯁꯅꯥ ꯑꯃꯗꯤ ꯅꯤꯡꯊꯧ ꯈꯣꯏꯔꯦꯜ ꯃꯈꯣꯏ ꯑꯅꯤꯗꯣ ꯑꯃꯨꯛ ꯊꯦꯡꯅꯔꯔꯦ꯫ ꯃꯐꯝ ꯑꯗꯨꯗ ꯅꯤꯡꯊꯧ ꯈꯣꯏꯔꯦꯜꯅ, "ꯍꯥꯏꯔꯣ, ꯁꯅꯥ, ꯉꯁꯤꯗꯤ ꯑꯩꯅ ꯅꯐꯝꯗ ꯍꯪꯒꯠꯈꯤꯕ ꯋꯥꯍꯪ ꯑꯗꯨꯒꯤ ꯄꯥꯎꯈꯨꯝ ꯄꯤꯔꯣꯅꯦ ꯅꯪꯅ꯫" ꯁꯅꯥꯗꯣ ꯇꯞꯅ ꯃꯣꯜꯂꯤ ꯃꯣꯜꯂꯤ ꯋꯥ ꯍꯥꯏꯖꯔꯦ꯫ "ꯃꯖꯥ ꯏꯕꯨꯡꯉꯣ, ꯏꯀꯥꯏꯖꯅ ꯍꯥꯏꯖꯔꯤꯕꯤ ꯇꯣꯜꯂꯕꯤ ꯅꯨꯖꯥ ꯑꯩꯅ, ꯑꯩꯒꯤ ꯏꯃꯥꯅ ꯃꯖꯥ ꯏꯕꯨꯡꯉꯣꯒꯤ ꯋꯥꯐꯝ ꯑꯗꯨꯗ ꯑꯌꯥꯕ ꯄꯤꯕꯤꯔꯛꯂꯦ꯫ ꯏꯃꯥꯗ ꯅꯠꯇꯅ ꯑꯩꯅꯁꯨ ꯌꯥꯖꯔꯦ꯫ ꯃꯖꯥ ꯏꯕꯨꯡꯉꯣꯒꯤ ꯍꯣꯏꯒꯤ ꯂꯝꯗꯥꯡ ꯑꯣꯏꯗꯨꯅ ꯁꯤꯖ ꯐꯝꯕꯥꯜ ꯂꯥꯡꯕꯗꯨꯗ ꯌꯥꯖꯔꯦ꯫ ꯏꯁꯥꯅ ꯌꯥꯖꯔꯦ, ꯃꯖꯥ ꯏꯕꯨꯡꯉꯣ꯫" ꯅꯤꯡꯊꯧ ꯈꯣꯏꯔꯦꯜ ꯑꯗꯣ ꯍꯔꯥꯎꯕꯒꯤ ꯉꯝꯈꯩ ꯂꯩꯈꯤꯗ꯭ꯔꯦ꯫ "ꯇꯁꯦꯡꯅꯃꯛ ꯌꯥꯔꯕ꯭ꯔꯥ, ꯁꯅꯥ?" "ꯑꯁꯦꯡꯕꯃꯛꯀꯤꯅꯤ, ꯃꯖꯥ ꯏꯕꯨꯡꯉꯣ꯫" "ꯐꯔꯦ, ꯑꯗꯨꯗꯤ ꯉꯁꯤꯃꯛ ꯅꯪꯕꯨ ꯁꯅꯥ ꯀꯣꯅꯨꯡꯗ ꯄꯨꯔꯒꯦ꯫ ꯅꯪꯕꯨ ꯑꯩꯒꯤ ꯅꯨꯄꯤꯅꯤ, ꯑꯩꯒꯤ ꯁꯤꯖꯅꯤ ꯍꯥꯏꯅ ꯂꯩꯕꯥꯛ ꯃꯤꯌꯥꯝ ꯃꯥꯡꯃꯛꯇꯗ ꯃꯁꯛ ꯇꯥꯛꯂꯒꯦ꯫ ꯀꯗꯥꯏ, ꯅꯪꯒꯤ ꯈꯨꯠꯇꯨ ꯄꯤꯔꯛꯂꯣ꯫ ꯅꯪꯕꯨ ꯄꯨꯗꯨꯅ ꯆꯠꯂꯒꯦ ꯁꯅꯥ ꯀꯣꯅꯨꯡ ꯇꯝꯅ꯫ ꯑꯩꯒꯤ ꯏꯄꯥ ꯈꯣꯏꯔꯦꯜ ꯂꯥꯛꯄꯗ ꯑꯩꯒꯤ ꯇꯥꯂꯣꯏ ꯃꯁꯛ ꯇꯥꯛꯂꯒꯦ ꯉꯁꯤꯗꯤ꯫ ꯂꯥꯎ, ꯀꯗꯥꯏ?" ꯁꯅꯥ ꯃꯥꯁꯨ ꯑꯗꯨꯝ ꯅꯤꯡꯊꯧ ꯈꯣꯏꯔꯦꯜꯅ ꯍꯥꯏꯔꯤꯕ ꯌꯥꯋꯥꯁꯤꯡ ꯑꯗꯨꯗ ꯏꯔꯥꯏ ꯂꯥꯏꯅ ꯑꯗꯨꯝ ꯑꯌꯥꯕ ꯄꯤꯊꯣꯛꯂꯦ꯫ ꯃꯤꯀꯨꯞ ꯈꯔꯒꯤ ꯃꯇꯨꯡꯗꯅꯤ ꯅꯤꯡꯊꯧ ꯈꯣꯏꯔꯦꯜꯅ ꯍꯋꯥꯏꯖꯥꯔ ꯌꯣꯟꯕꯤ ꯂꯩꯁꯥꯕꯤ ꯁꯅꯥꯕꯨ ꯃꯥꯒꯤ ꯁꯅꯥ ꯀꯣꯅꯨꯡꯗ ꯄꯨꯔꯛꯂꯦ꯫ ꯑꯗꯨꯒ ꯃꯄꯥ ꯏꯕꯨꯡꯉꯣ ꯅꯤꯡꯊꯧꯔꯦꯟ ꯈꯣꯏꯔꯦꯜ ꯂꯥꯛꯄꯒꯤ ꯃꯅꯥꯛꯇꯛꯇ ꯄꯨꯔꯛꯇꯨꯅ ꯈꯣꯏꯔꯦꯟ ꯅꯤꯡꯊꯧꯅ ꯍꯥꯏꯔꯛꯂꯔꯦ, "ꯏꯄꯥ ꯏꯕꯨꯡꯉꯣ, ꯏꯄꯥ ꯏꯕꯨꯡꯉꯣꯅ ꯍꯥꯏꯕꯒꯤ ꯃꯇꯨꯡ ꯏꯟꯅ ꯉꯁꯤꯗꯤ ꯅꯆꯥꯅ ꯄꯥꯝꯖꯕꯤ ꯁꯤꯡꯉꯦꯜ ꯈꯟꯖꯕꯗꯣ ꯊꯨꯡꯂꯦꯗꯣ꯫ ꯃꯥꯡꯗ ꯂꯩꯔꯤꯕ ꯅꯨꯄꯤ ꯃꯆꯥ ꯑꯁꯤ ꯃꯁꯤ ꯑꯩꯅ ꯈꯣꯏꯗꯥꯕꯤ ꯁꯤꯡꯉꯦꯜ ꯍꯥꯏꯕꯗꯨ ꯑꯣꯏꯔꯦ꯫ ꯃꯔꯝ ꯑꯗꯨꯅ ꯏꯄꯥ ꯏꯕꯨꯡꯉꯣ, ꯂꯩꯕꯥꯛ ꯃꯤꯌꯥꯝ ꯈꯪꯅ ꯃꯍꯥꯛꯀ ꯑꯩꯒ ꯂꯨꯍꯣꯡꯕꯤꯔꯣ꯫ ꯅꯨꯄꯤ ꯃꯆꯥ ꯑꯁꯤꯗ ꯁꯤꯖ ꯐꯣꯡꯕꯥꯜ ꯂꯪꯍꯟꯕꯤꯔꯣꯅꯦ ꯏꯄꯥ ꯏꯕꯨꯡꯉꯣ꯫" ꯅꯤꯡꯊꯧꯔꯦꯟ ꯈꯣꯏꯔꯦꯜ ꯂꯥꯛꯄꯗꯣ ꯃꯆꯥꯗ ꯃꯨꯟꯅ ꯌꯦꯡꯂꯤ꯫ ꯑꯗꯨꯒ ꯑꯃꯨꯛ ꯁꯅꯥꯗ ꯃꯤꯀꯨꯞ ꯈꯔ ꯌꯦꯡꯂꯨꯕ ꯃꯇꯨꯡꯗ, "ꯐꯔꯦ, ꯍꯥꯏꯈꯤꯕꯒꯤ ꯃꯇꯨꯡ ꯏꯟꯅ ꯏꯆꯥꯅ ꯈꯣꯏꯗꯥꯏ ꯍꯥꯏꯗꯨꯅ ꯄꯨꯔꯛꯂꯤꯕ ꯅꯨꯄꯤ ꯃꯆꯥ ꯑꯁꯤ ꯂꯩꯕꯥꯛ ꯃꯤꯌꯥꯝ ꯈꯪꯅ ꯅꯪꯒ ꯂꯨꯍꯣꯡꯗꯨꯅ ꯃꯍꯥꯛꯄꯨ ꯅꯪꯒꯤ ꯑꯣꯏꯒꯤ ꯂꯝꯗꯥꯡ ꯑꯣꯏꯍꯟꯅꯕ ꯁꯤꯖ ꯐꯝꯕꯥꯜ ꯂꯪꯍꯟꯗꯨꯅ ꯃꯍꯥꯔꯥꯅꯤ ꯃꯤꯡꯊꯣꯜ ꯄꯤꯔꯒꯦ, ꯁꯣꯏꯗꯅ ꯄꯤꯔꯒꯦꯀꯣ ꯏꯄꯥꯅ꯫" "ꯌꯥꯝꯅ ꯅꯨꯡꯉꯥꯏꯖꯔꯦ ꯏꯄꯥ ꯏꯕꯨꯡꯉꯣ, ꯌꯥꯝꯅ ꯅꯨꯡꯉꯥꯏꯖꯔꯦ, ꯍꯥꯏꯅꯤꯡꯉꯥꯏ ꯂꯩꯇꯅ꯫" ꯁꯅꯥꯗꯤ ꯍꯥꯏꯅꯔꯤꯕ ꯋꯥꯍꯩ ꯃꯌꯥꯝꯗꯣ ꯇꯥꯕꯗ ꯍꯔꯥꯎꯕꯅ ꯂꯣꯏꯅꯈ꯭ꯔꯦ꯫ ꯑꯗꯨꯝꯅ ꯍꯥꯏꯕꯒꯤ ꯃꯇꯨꯡ ꯏꯟꯅ ꯍꯋꯥꯏꯖꯥꯔ ꯌꯣꯟꯕꯤ ꯂꯩꯁꯥꯕꯤ ꯁꯅꯥꯗꯣ ꯃꯍꯥꯛ ꯅꯤꯡꯊꯧ ꯈꯣꯏꯔꯦꯜꯒ ꯄꯨꯟꯁꯤ ꯂꯩꯄꯨꯟ ꯁꯦꯝꯗꯨꯅ ꯏꯪꯅ ꯅꯨꯡꯉꯥꯏ ꯌꯥꯏꯐꯅ ꯃꯔꯥꯡ ꯀꯥꯏꯅ ꯋꯥꯠꯇ ꯄꯥꯗꯅ ꯏꯪꯅ ꯆꯤꯛꯅ ꯄꯥꯟꯈ꯭ꯔꯦ꯫ ꯁꯈꯤ ꯃꯥꯁꯨ ꯃꯆꯥꯅꯨꯄꯤ ꯁꯅꯥꯅ ꯅꯨꯡꯉꯥꯏꯅ ꯃꯐꯝ ꯑꯃ ꯈꯪꯅ ꯂꯩꯔꯕꯅꯤꯅ ꯃꯍꯥꯛꯁꯨ ꯅꯨꯡꯉꯥꯏꯈ꯭ꯔꯦ, ꯋꯥꯈꯜ ꯅꯨꯡꯉꯥꯏꯅ ꯂꯩꯊꯣꯛꯈ꯭ꯔꯦ꯫ ꯁꯅꯥꯅ ꯅꯤꯡꯊꯧꯀꯣꯜ ꯑꯗꯨꯗ ꯅꯣꯡꯃ ꯍꯋꯥꯏꯖꯥꯔ ꯂꯣꯟꯗꯨꯅ ꯃꯤ ꯄꯨꯝꯕꯗꯣ ꯍꯋꯥꯏꯖꯥꯔ ꯄꯤꯖꯔꯝꯃꯤ, ꯃꯍꯥꯎ ꯇꯪꯍꯜꯂꯝꯃꯤ꯫ ꯃꯥꯅ ꯂꯣꯟꯕ ꯍꯋꯥꯏꯖꯥꯔꯒꯤ ꯃꯍꯥꯎ ꯑꯗꯨ ꯆꯥꯔꯨꯕꯗꯒꯤ ꯃꯌꯥꯝꯅ ꯍꯦꯟꯅ ꯄꯥꯝꯅꯕ ꯑꯃꯗꯤ ꯁꯅꯥꯒꯤ ꯍꯋꯥꯏꯖꯥꯔꯒꯤ ꯃꯍꯥꯎꯗ ꯉꯥꯎꯈꯤꯔꯝꯃꯤ꯫ ꯃꯌꯥꯝꯅꯁꯨ ꯁꯅꯥꯒꯤ ꯍꯋꯥꯏꯖꯥꯔ, ꯁꯅꯥꯒꯤ ꯍꯋꯥꯏꯖꯥꯔ ꯍꯥꯏꯅ ꯁꯛꯅ ꯁꯣꯟꯅꯈ꯭ꯔꯦ꯫